ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗꯨ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯁꯤꯡꯂꯥꯏ ꯐꯥꯕꯒꯤ ꯂꯥꯏꯔꯤꯛ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯁꯤꯡꯂꯥꯏ ꯐꯥꯕꯒꯤ ꯂꯥꯏꯔꯤꯛ꯫ ꯑꯍꯤꯡ ꯅꯣꯡꯌꯥꯏꯒꯤ ꯏꯆꯤꯛ ꯍꯨꯜꯂꯛꯄ, ꯇꯥꯏꯕꯪ ꯀꯅꯥꯒꯤ ꯃꯈꯣꯜ ꯃꯋꯥ ꯇꯥꯗ꯭ꯔꯕ ꯃꯇꯝ ꯑꯗꯨꯗ, ꯃꯩꯇꯩ ꯌꯨꯝꯖꯥꯎꯗꯨꯒꯤ ꯅꯤꯉꯣꯜ ꯀꯥꯗꯨꯗꯅꯤ ꯃꯃꯤꯠꯇꯨꯅ ꯆꯦꯠ ꯆꯦꯠ ꯎꯏꯁꯤꯜꯂꯒ ꯃꯈꯨꯠꯇꯨ ꯈꯨꯇꯨꯝ ꯇꯥꯁꯤꯟꯗꯨꯅ ꯃꯌꯥꯗꯨ ꯀ꯭ꯔꯛ ꯀ꯭ꯔꯛ ꯆꯤꯛꯂꯔꯦ ꯍꯥꯏꯔꯒ ꯍꯤꯞꯂꯤ꯫ ꯆꯍꯤ 11 ꯁꯨꯕꯗ ꯉꯥꯏꯔꯤꯕꯤ ꯅꯨꯄꯤ ꯃꯆꯥꯗꯨ꯫ ꯃꯄꯥ ꯃꯃꯥ ꯑꯅꯤꯗꯨꯗꯤ ꯃꯆꯥꯒꯤ ꯃꯇꯧꯗꯨꯗ ꯋꯥꯈꯜ ꯋꯥꯅ ꯌꯦꯡꯖꯔꯤ꯫ ꯐꯃꯥꯡꯗꯨꯗ ꯃꯈꯨꯠꯇ ꯄꯥꯏꯔꯤꯕ ꯏꯁꯤꯡ ꯈꯨꯖꯥꯏ ꯑꯗꯨꯗ ꯂꯥꯏꯔꯣꯜ ꯑꯃ ꯁꯣꯜꯂꯒ ꯑꯃꯥꯏꯕ ꯁꯤꯡꯂꯥꯏ ꯐꯥꯕꯗꯨ ꯅꯨꯄꯤ ꯃꯆꯥꯗꯨꯒꯤ ꯂꯋꯥꯏꯗ ꯇꯞꯅ ꯇꯞꯅ ꯈꯤꯛꯂꯤ꯫ ꯑꯗꯨꯝꯅ ꯇꯧꯕꯗꯒꯤ ꯅꯨꯄꯤ ꯃꯆꯥꯗꯨ ꯃꯃꯤꯠꯇꯨ ꯈꯞ ꯈꯞ ꯈꯞꯂꯛꯂꯒ ꯃꯃꯤꯠꯇꯨ ꯇꯞꯅ ꯇꯞꯅ ꯄꯥꯡꯂꯛꯂꯤ꯫ ꯃꯆꯥꯅ ꯋꯥꯈꯜ ꯇꯥꯔꯛꯄꯗꯨꯗ ꯃꯃꯥ ꯃꯄꯥ ꯑꯣꯏꯕꯁꯤꯡꯗꯨꯗꯤ ꯍꯔꯥꯎꯖꯕꯗ ꯂꯣꯏꯔꯦ꯫ ꯃꯃꯥ ꯏꯕꯦꯝꯃ ꯇꯣꯝꯕꯤ ꯅꯧꯅ, "ꯂꯥꯡꯂꯦꯟ, ꯅꯪꯕꯨ ꯀꯔꯤꯁꯨ ꯇꯧꯗ꯭ꯔꯕ꯭ꯔꯅꯦ?" ꯃꯄꯥꯗꯨꯅ ꯍꯪꯂꯛꯂꯤ꯫ "ꯏꯆꯥꯕꯨ ꯀꯔꯤ ꯀꯔꯤ ꯅꯨꯡꯉꯥꯏꯇꯕ ꯂꯩꯕꯒꯦ? ꯅꯄꯜ ꯂꯩꯔꯤꯉꯩꯁꯤꯗꯅꯦ ꯂꯣꯏꯅ ꯍꯥꯏꯍꯧꯔꯣ꯫" ꯑꯉꯥꯡ ꯅꯨꯄꯤ ꯃꯆꯥ ꯑꯗꯨ ꯃꯃꯥꯗ ꯑꯃꯨꯛ ꯌꯦꯡ, ꯃꯄꯥꯗ ꯑꯃꯨꯛ ꯌꯦꯡ, ꯀꯔꯝꯕꯒꯤ ꯋꯥ ꯍꯥꯟꯅ ꯈꯨꯝꯅꯤ ꯈꯟꯐꯝ ꯈꯪꯗ ꯀꯛꯉꯥꯎꯅꯅ ꯂꯩꯕ ꯃꯇꯧꯗꯨ ꯎꯕꯗ ꯑꯃꯥꯏꯕ ꯁꯤꯡꯂꯥꯏ ꯐꯥꯕꯅ, "ꯉꯥꯏꯈꯣꯅꯦ ꯅꯈꯣꯏ ꯑꯅꯤꯕꯣ, ꯑꯉꯥꯡꯁꯤ ꯋꯥꯈꯜ ꯐꯖꯅ ꯑꯃꯨꯛꯇ ꯂꯥꯛꯈꯤꯁꯅꯨꯅꯦ꯫ ꯅꯣꯏ ꯑꯅꯤ ꯆꯪꯗꯅ ꯄꯪꯉꯥꯡꯗ ꯉꯥꯡꯁꯤꯟꯕꯗꯒꯤ ꯑꯉꯥꯡꯁꯦ ꯇꯔꯪ ꯑꯃꯨꯛ ꯆꯠꯈꯤꯗꯅꯅꯦ, ꯍꯥꯟꯅꯗꯧꯅ ꯇꯤꯡꯊꯣꯔꯛꯑꯗꯤ ꯀꯝꯗꯧꯅꯤ?" ꯃꯃꯥ ꯃꯄꯥ ꯑꯅꯤꯗꯨ ꯁꯤꯡꯂꯥꯏ ꯐꯥꯕꯒꯤ ꯋꯥꯍꯩꯗꯨꯗ ꯀꯥꯊꯣꯛꯂꯕ ꯃꯆꯤꯜꯁꯤꯡꯗꯨ ꯁꯠ ꯁꯠ ꯎꯝꯁꯤꯟꯅꯈꯤ꯫ ꯑꯃꯥꯏꯕ ꯁꯤꯡꯂꯥꯏ ꯐꯥꯕꯅ ꯇꯞꯅ ꯑꯉꯥꯡ ꯅꯨꯄꯤ ꯃꯆꯥ ꯑꯗꯨꯗ, "ꯍꯥꯏꯌꯨ, ꯍꯥꯏꯌꯨ ꯏꯕꯦꯝꯃ, ꯅꯪ ꯅꯁꯥ ꯀꯔꯤꯁꯨ ꯇꯧꯗ꯭ꯔꯕ꯭ꯔꯣ? ꯅꯪꯅ ꯅꯨꯡꯉꯥꯏꯇꯕ ꯌꯥꯎꯔꯕꯁꯨꯅꯦ, ꯅꯪ ꯅꯄꯜꯗ ꯍꯥꯏꯔꯛꯎꯀꯣ꯫ ꯏꯆꯥꯕꯨ ꯃꯨꯟꯅ ꯌꯦꯡꯗꯧꯔꯤꯕꯅꯤ꯫" ꯑꯉꯥꯡꯗꯣ ꯍꯪꯇꯛꯇꯤ ꯇꯞꯅ ꯈꯨꯝꯂꯛꯂꯤ, "ꯀꯩꯁꯨ ꯇꯧꯗ꯭ꯔꯦ ꯏꯄꯟ꯫" "ꯑꯣ, ꯐꯔꯦ, ꯐꯔꯦ꯫ ꯑꯗꯣ ꯅꯪ ꯀꯩ ꯀꯩ ꯊꯦꯡꯅꯈꯤꯕꯩꯅꯣ ꯃꯄꯥꯟꯗ ꯇꯥꯔꯒ ꯂꯩꯔꯝꯂꯤꯗꯣ? ꯑꯗꯨꯒ ꯀꯧꯕ ꯉꯥꯡꯕ ꯇꯥꯗꯦ ꯍꯥꯏꯅ꯫ ꯅꯪꯕꯨ ꯑꯀꯤ ꯑꯈꯪꯒ ꯅꯪꯈꯤꯕ꯭ꯔꯣ? ꯅꯪ ꯅꯥꯄꯟꯗ ꯑꯃꯠꯇ ꯆꯤꯠꯊꯗꯅ ꯇꯝꯃꯨꯀꯣ꯫" ꯑꯉꯥꯡ ꯅꯨꯄꯤ ꯃꯆꯥ ꯑꯗꯨ ꯉꯁꯥꯏ ꯊꯣꯛꯈꯤꯕꯁꯤꯡꯗꯨ ꯅꯤꯡꯁꯤꯡꯂꯛꯄꯗ ꯀꯤꯅ ꯃꯁꯥꯗꯨ ꯇꯥꯁꯤꯜꯂꯛꯏ꯫ ꯃꯆꯥꯒꯤ ꯃꯇꯧꯗꯨꯗ ꯃꯃꯥ ꯇꯣꯝꯕꯤꯅꯧ ꯃꯆꯥꯒꯤ ꯃꯅꯥꯛꯇ ꯆꯪꯁꯤꯟꯗꯨꯅ ꯃꯆꯥꯒꯤ ꯃꯈꯨꯠꯇꯨ ꯄꯥꯏꯕꯤꯔꯤ꯫ "ꯑꯩ ꯂꯩꯔꯤ, ꯀꯤꯒꯅꯨ" ꯍꯥꯏꯔꯤꯒꯨꯝ꯫ ꯃꯃꯥꯅ ꯑꯗꯨꯝꯅ ꯇꯧꯔꯛꯄꯗꯒꯤ ꯅꯨꯄꯤ ꯃꯆꯥꯗꯨ ꯇꯞꯅ ꯇꯞꯅ ꯃꯥꯅ ꯊꯦꯡꯅꯈꯤꯕꯁꯤꯡꯗꯨ ꯂꯤꯔꯛꯂꯤ꯫ "ꯑꯩꯅ ꯊꯣꯡꯅꯥꯎꯁꯤꯗ ꯃꯤꯅ ꯍꯟꯖꯤꯟ ꯍꯟꯖꯤꯟ ꯀꯧꯔꯛꯄꯗꯒꯤ ꯅꯣꯡꯉꯥꯜꯂꯕꯣꯏ ꯈꯟꯗꯅ ꯃꯄꯥꯜꯗ ꯊꯣꯛꯎꯕꯅꯤ꯫ ꯑꯗꯨꯒꯗꯤ ꯄꯨꯡꯃꯝ ꯃꯝꯃꯝꯃꯤ꯫ ꯑꯗꯨꯒ ꯑꯩꯈꯣꯏ ꯁꯨꯃꯥꯡ ꯃꯇꯣꯟꯁꯤꯗ ꯐꯤ ꯑꯉꯧꯕ ꯁꯦꯠꯄ ꯃꯤ ꯃꯌꯥꯝ ꯄꯔꯦꯡ ꯁꯥꯅ ꯂꯦꯞꯂꯝꯃꯤ꯫ ꯑꯗꯨꯒ ꯃꯈꯣꯏꯁꯤꯡꯗꯣ ꯃꯃꯥꯏꯁꯨ ꯑꯃꯠꯇ ꯄꯥꯟꯗꯦ꯫ ꯑꯗꯨꯁꯤꯡꯗꯨ ꯎꯕꯗ ꯑꯩ ꯀꯤꯃꯟꯗꯅ ꯂꯥꯎꯔꯒ ꯑꯗꯨꯝ ꯒ꯭ꯌꯥꯟ ꯇꯥꯈꯤꯗ꯭ꯔꯦ꯫" ꯑꯃꯥꯏꯕ ꯆꯤꯡꯂꯥꯏ ꯐꯥꯕꯗꯨ ꯎꯝ ꯈꯪꯂꯦ ꯍꯥꯏꯕꯒꯨꯝ ꯃꯉꯛꯇꯨ ꯅꯣꯝꯂꯤ꯫ ꯃꯃꯥ ꯃꯄꯥ ꯑꯅꯤꯗꯨꯗꯤ ꯀꯝꯗꯧꯔꯤ? ꯃꯆꯥꯅ ꯇꯝꯂꯛꯂꯤꯕ ꯋꯥꯗꯨ ꯇꯥꯕꯗ ꯃꯃꯤꯠ ꯃꯅꯥ ꯆꯞ ꯌꯨꯡꯈ꯭ꯔꯦ꯫ ꯑꯃꯥꯏꯕ ꯆꯤꯡꯂꯥꯏ ꯐꯥꯕ ꯋꯥ ꯃꯈꯥ ꯇꯥꯔꯛꯏ꯫ "ꯅꯈꯣꯏꯗ ꯀꯅꯥꯒꯨꯝꯕ ꯑꯃꯅ ꯊꯑꯣꯏꯅ ꯀꯤꯍꯟ ꯈꯪꯍꯟꯕ ꯇꯧꯔꯛꯄꯅꯤ꯫ ꯑꯗꯨꯒ ꯅꯆꯥ ꯑꯁꯤꯗ ꯑꯀꯤ ꯑꯈꯪ ꯅꯪꯍꯜꯂꯒ ꯅꯣꯏꯕꯨ ꯑꯋꯥꯕ ꯄꯤꯔꯒꯦ ꯍꯥꯏꯗꯅ ꯁꯤꯜꯂꯛꯄ ꯂꯥꯂꯣꯡꯅꯤ꯫" ꯃꯃꯥ ꯃꯄꯥ ꯑꯅꯤꯗꯨꯗꯤ ꯋꯥ ꯐꯥꯎ ꯉꯥꯡꯈꯤꯗ꯭ꯔꯤ꯫ ꯄꯥꯈꯠꯄꯅꯁꯨ ꯂꯣꯏꯔꯤ꯫ ꯃꯔꯝꯗꯤ ꯃꯈꯣꯏ ꯑꯅꯤꯒꯤ ꯃꯆꯥ ꯍꯥꯏꯕꯕꯨ ꯅꯨꯄꯤꯃꯆꯥꯁꯤꯒꯤ ꯃꯈꯥꯗ ꯃꯅꯥꯎ ꯅꯤꯄꯥ ꯑꯃ ꯂꯩꯔꯤꯕꯗꯨꯒ ꯈꯛꯅꯤ꯫ ꯑꯗꯨꯒ ꯃꯃꯥꯗꯨꯅ ꯄꯥꯈꯠꯅ ꯍꯪꯖꯔꯛꯂꯤ, "ꯇꯥꯗ, ꯑꯗꯨꯗꯤ ꯀꯝꯗꯧꯅꯤ? ꯑꯩꯈꯣꯏꯗ ꯐꯠꯇꯅꯕ ꯊꯥꯔꯛꯂꯤꯕ ꯃꯤꯁꯤꯗꯤ ꯑꯇꯩ ꯀꯅꯥꯁꯨ ꯅꯠꯇꯦ, ꯑꯩꯈꯣꯏꯒ ꯊꯪꯅꯅ ꯂꯩꯕ ꯐꯠꯇꯕꯗꯒꯤ ꯐꯠꯇꯕ ꯑꯃꯥꯏꯕ ꯍꯩꯇꯣꯟꯅꯤ꯫ ꯃꯥꯅ ꯑꯩꯈꯣꯏꯒꯤ ꯂꯝꯁꯦ ꯄꯥꯝꯕꯗꯒꯤ ꯇꯧꯔꯛꯄ ꯉꯥꯛꯇꯅꯤ꯫" ꯃꯄꯥꯗꯨꯅ ꯑꯃꯨꯛ ꯍꯥꯏꯔꯛꯂꯤ, "ꯉꯔꯥꯡꯁꯦ ꯑꯩꯒ ꯃꯣꯏꯒ ꯁꯤꯟꯗꯥ ꯄꯧꯗꯥꯅꯔꯨꯏ꯫ ꯃꯔꯝꯗꯤ ꯃꯣꯏꯅ ꯁꯝꯕꯜ ꯈꯥꯔꯤꯅꯤꯅ ꯂꯝꯁꯦ ꯑꯩꯈꯣꯏꯔꯣꯝꯗ ꯐꯅ ꯌꯥꯝꯅ ꯍꯦꯟꯖꯤꯟꯅ ꯈꯥꯔꯝꯕꯗꯨꯗ ꯑꯩꯅ ꯁꯥꯎꯅꯤꯡꯗꯅ ꯈꯔ ꯉꯥꯡꯆꯩꯔꯨꯏ꯫ ꯑꯗꯨꯒꯤꯗꯃꯛ ꯑꯄꯤꯛꯄ ꯏꯆꯥ ꯑꯁꯤꯗ ꯃꯣꯏꯅ ꯇꯧꯔꯛꯂꯤꯕꯁꯦ ꯍꯦꯟꯃꯜꯂꯤ꯫" ꯑꯃꯥꯏꯕ ꯁꯤꯡꯂꯥꯏ ꯐꯥꯕꯗꯨ ꯃꯇꯩ ꯃꯅꯥꯎꯗꯨꯅ ꯉꯥꯡꯂꯤꯕ ꯋꯥꯗꯨ ꯃꯨꯟꯅ ꯇꯥꯔꯝꯂꯒ ꯑꯁꯨꯝꯅ ꯈꯨꯝꯂꯛꯂꯤ, "ꯃꯤ ꯐꯠꯇꯕꯒꯤ ꯍꯤꯗꯥꯛ ꯂꯩꯇꯦ ꯍꯥꯏꯕꯗꯨꯅꯤ꯫ ꯍꯧꯖꯤꯛ ꯅꯈꯣꯏꯅ ꯀꯔꯤ ꯄꯥꯝꯂꯤꯕ ꯍꯥꯏꯕꯗꯨ ꯑꯩꯉꯣꯟꯗ ꯍꯥꯏꯔꯛꯎ꯫ ꯑꯗꯨꯒ ꯑꯃꯅ, ꯑꯩꯈꯣꯏꯗꯤ ꯑꯃꯥꯏꯕ ꯃꯁꯦꯜꯅꯤ, ꯂꯩꯀꯥꯏꯁꯨ ꯊꯪꯅꯅ ꯂꯩꯕꯅꯤꯅ ꯑꯩꯅ ꯍꯦꯛꯇ ꯅꯣꯏꯗ ꯁꯤ ꯇꯧꯔꯒ ꯂꯃꯜ ꯈꯨꯝꯃꯜꯂꯨꯗꯤ ꯍꯥꯏꯔꯣꯏ꯫ ꯅꯣꯏꯅ ꯑꯄꯥꯝꯕꯗꯨꯅꯤ ꯑꯩꯅ ꯇꯧꯒꯗꯧꯔꯤꯕꯁꯤ꯫" ꯃꯇꯩ ꯃꯅꯥꯎ ꯑꯅꯤꯗꯨ ꯋꯥꯈꯜ ꯃꯨꯟꯅ ꯈꯜꯂꯤ꯫ ꯑꯗꯨꯒ ꯇꯣꯝꯕꯤꯅꯧꯒꯤ ꯃꯄꯨꯔꯣꯏꯕꯗꯨꯅ, "ꯇꯥꯗ, ꯌꯨꯝꯁꯤꯗ ꯂꯥꯏ ꯇꯤꯟ ꯊꯥꯖꯤꯜꯂꯛꯂꯤꯕꯁꯤ ꯃꯇꯨꯡ ꯆꯪꯂꯛꯄ ꯉꯝꯗꯅꯕ ꯑꯃꯨꯛꯇ ꯇꯧꯕꯤꯔꯝꯃꯨ꯫ ꯑꯗꯨꯒ ꯐꯠꯇꯕ ꯄꯣꯠꯁꯛ ꯂꯩꯔꯤꯁꯤꯡꯁꯤꯁꯨ ꯂꯣꯏꯁꯤꯟꯕꯤꯔꯝꯃꯨ꯫ ꯐꯠꯇꯕ ꯃꯣꯏꯅ ꯐꯠꯇ꯭ꯔꯕꯁꯨ ꯑꯩꯈꯣꯏꯅꯗ ꯀꯥꯏꯔꯨꯗ꯭ꯔꯒ ꯂꯣꯏꯔꯦ꯫" ꯇꯣꯝꯕꯤꯅꯧꯅ, "ꯑꯗꯨꯒ ꯇꯥꯗ, ꯏꯆꯥꯁꯤꯡꯁꯤꯗ ꯃꯇꯨꯡ ꯑꯀꯤ ꯑꯈꯪ ꯅꯪꯗꯅꯕꯁꯨ ꯁꯤꯟꯕꯤꯔꯝꯃꯨ꯫ ꯑꯩꯈꯣꯏꯒꯤꯗꯤ ꯏꯆꯥ ꯑꯅꯤꯁꯤꯒꯤ ꯋꯥꯈꯜꯗ ꯍꯤꯡꯖꯔꯤꯕꯅꯤ꯫" ꯑꯃꯥꯏꯕ ꯁꯤꯡꯂꯥꯏ ꯐꯥꯕꯗꯨ ꯃꯨꯟꯅ ꯇꯥꯔꯒ, "ꯐꯔꯦ, ꯐꯔꯦ, ꯑꯗꯨꯗꯤ ꯑꯉꯥꯡ ꯑꯅꯤꯒꯤ ꯖꯟꯇ꯭ꯔꯁꯨ ꯑꯩꯅ ꯁꯦꯝꯕꯤꯔꯒꯦ꯫ ꯑꯗꯨꯒ ꯅꯈꯣꯏꯒꯤ ꯏꯪꯈꯣꯜꯗ ꯊꯝꯖꯤꯜꯂꯝꯂꯤꯕ ꯄꯣꯠꯁꯛꯁꯤꯡꯁꯤꯁꯨ ꯂꯧꯊꯣꯛꯄꯤꯔꯝꯂꯒꯦꯀꯣ꯫" "ꯍꯣꯏ ꯇꯥꯗ꯫" ꯑꯃꯥꯏꯕ ꯁꯤꯡꯂꯥꯏ ꯐꯥꯕꯗꯨ ꯃꯇꯩ ꯃꯅꯥꯎꯗꯨꯒꯤ ꯑꯄꯥꯝꯕꯗꯨꯃꯛ ꯄꯥꯡꯊꯣꯛꯂꯝꯂꯒ ꯃꯌꯨꯝ ꯍꯜꯂꯛꯀꯦ ꯇꯧꯔꯛꯄ ꯃꯇꯥꯡꯗꯨꯅꯤ꯫ ꯇꯣꯝꯕꯤꯅꯧꯒꯤ ꯅꯨꯄꯥ ꯑꯗꯨꯅ, "ꯇꯥꯗ, ꯁꯦꯜꯁꯦ ꯌꯥꯝꯗꯤ ꯌꯥꯝꯗ꯭ꯔꯤ, ꯁꯤ ꯍꯦꯛꯇ ꯄꯥꯏꯁꯤꯟꯕꯤꯈ꯭ꯔꯣ꯫" ꯁꯤ ꯍꯥꯏꯅ ꯃꯈꯨꯠꯇ ꯄꯥꯏꯔꯤꯕ ꯁꯦꯜ ꯑꯆꯣꯏꯕ ꯈꯔꯗꯨ ꯂꯥ ꯑꯃꯒꯤ ꯃꯊꯛꯇ ꯊꯝꯂꯒ ꯁꯤꯡꯂꯥꯏ ꯐꯥꯕꯗ ꯀꯠꯆꯩ꯫ ꯑꯃꯥꯏꯕ ꯁꯤꯡꯂꯥꯏ ꯐꯥꯕꯗꯨ ꯁꯦꯜꯗꯨ ꯎꯕꯗ ꯃꯁꯥꯗꯨ ꯏꯇꯟ ꯇꯟꯕꯒꯨꯝ, ꯁꯥꯎꯅꯤꯡꯒꯨꯝ ꯁꯦꯜꯗꯨꯗ ꯃꯨꯟꯅ ꯌꯦꯡꯂꯒ, "ꯅꯣꯏꯒꯤꯁꯤꯕꯣ ꯁꯦꯟꯖꯣꯏ ꯑꯍꯨꯝꯁꯦ ꯈꯛꯂꯅꯦ ꯑꯩꯉꯣꯟꯗ ꯄꯤꯔꯤꯁꯦ?" ꯇꯣꯝꯕꯤꯅꯧꯅ, "ꯑꯍꯣꯏ ꯇꯥꯗ, ꯍꯦꯟꯅ ꯃꯌꯥꯝꯗꯤ ꯀꯠꯆꯅꯤꯡꯏ, ꯑꯗꯨꯕꯨ ꯑꯩꯈꯣꯏꯁꯨ ꯂꯩꯇꯕꯅꯤꯅ ꯇꯥꯗꯒꯤꯅꯤ ꯍꯥꯏꯗꯅ ꯑꯉꯝꯕ ꯈꯔ ꯀꯠꯆꯔꯕꯅꯤ꯫" ꯁꯤꯡꯂꯥꯏ ꯐꯥꯕꯅ, "ꯃꯟꯇꯤꯛꯅꯕꯕꯨꯗꯤ ꯅꯠꯇꯦ, ꯑꯗꯣ ꯁꯦꯜ ꯑꯍꯨꯝ ꯁꯨꯔꯤꯁꯦ ꯃꯉꯥꯗꯤ ꯁꯨꯍꯜꯂꯧꯅꯦ꯫ ꯅꯣꯏꯗ ꯐꯠꯇꯦ ꯍꯥꯏꯕꯅꯤꯗ, ꯑꯩꯒꯤꯕꯨꯗꯤ ꯀꯔꯤꯁꯨ ꯀꯥꯏꯗꯦ꯫ ꯇꯣꯝꯕꯤꯅꯧꯗꯨꯁꯨ ꯃꯁꯥꯒꯤ ꯈꯔ ꯂꯤꯛꯆꯕꯅꯤ꯫ ꯑꯗꯨꯅꯕꯨ ꯃꯄꯨꯔꯣꯏꯕꯗ ꯃꯥꯅ ꯐꯤꯖꯤꯗ ꯀꯤꯔꯝꯕ ꯁꯦꯜꯗꯨ ꯄꯤꯍꯜꯂꯤꯕꯅꯤ꯫ ꯇꯣꯝꯕꯤꯅꯧ ꯄꯤꯅꯤꯡꯗꯕꯒꯤ ꯂꯦꯞꯄ ꯂꯩꯕꯗꯨꯗ ꯃꯥꯒꯤ ꯃꯄꯨꯔꯣꯏꯕꯗꯨꯅ ꯁꯦꯜ ꯑꯆꯣꯏꯕ ꯑꯅꯤ ꯑꯃꯒ ꯂꯧꯊꯣꯛꯂꯨꯔꯒ ꯆꯤꯡꯂꯥꯏ ꯐꯥꯕꯗ ꯀꯠꯂꯤ꯫ ꯑꯗꯨꯝꯅ ꯇꯧꯕꯗꯒꯤ ꯑꯃꯥꯏꯕ ꯆꯤꯡꯂꯥꯏ ꯐꯥꯕꯗꯨ ꯍꯔꯥꯎ ꯍꯔꯥꯎ ꯍꯟꯈ꯭ꯔꯦ꯫ ꯇꯣꯝꯕꯤꯅꯧꯗꯨ ꯆꯤꯡꯂꯥꯏ ꯐꯥꯕꯅ ꯍꯦꯛ ꯆꯠꯈꯤꯕꯒ, "ꯃꯁꯤꯒꯤ ꯑꯃꯥꯏꯕꯁꯦ ꯍꯩꯗꯤ ꯍꯩ ꯍꯥꯏꯕꯕꯨ ꯁꯦꯜꯗꯗꯤ ꯌꯥꯝꯅ ꯆꯣꯞꯄꯤ꯫ ꯑꯗꯨꯅ ꯑꯩꯗꯤ ꯅꯨꯡꯁꯤꯗꯦ꯫ ꯊꯪꯅꯕꯒꯤ ꯑꯃꯥꯏꯕꯁꯤꯅ ꯃꯕꯨꯛ ꯐꯠꯇꯕꯗꯒꯤ ꯎꯄꯥꯏ ꯂꯩꯇ꯭ꯔꯗꯅ ꯃꯉꯣꯟꯗ ꯌꯦꯡꯂꯕꯅꯤ꯫ ꯁꯦꯜ ꯑꯉꯝꯕ ꯀꯠꯄꯕꯨ ꯃꯉꯥ ꯁꯨꯍꯜꯂꯣꯏ ꯍꯦꯛ ꯍꯥꯏꯖꯤꯟꯗꯅ꯫" ꯇꯣꯝꯕꯤꯅꯧꯒꯤ ꯅꯨꯄꯥꯗꯨꯅ, "ꯌꯥꯔꯦꯍꯦ, ꯅꯪ ꯑꯃꯁꯨ ꯑꯁꯤꯒ ꯆꯞ ꯍꯦꯛ ꯃꯥꯟꯅꯩ꯫ ꯐꯔꯁꯨ ꯐꯠꯇ꯭ꯔꯁꯨ ꯃꯥꯅ ꯉꯁꯤ ꯈꯣꯏꯔꯝꯕꯤꯔꯤ ꯃꯌꯥꯝꯁꯤꯒ ꯍꯥꯏꯔꯗꯤꯅꯦ, ꯌꯥꯔꯕꯅꯤꯅꯦ꯫" ꯇꯣꯝꯕꯤꯅꯧꯗꯨ ꯃꯆꯨꯛ ꯄꯩꯊꯣꯛꯈꯤ꯫ ꯁꯣꯝꯗꯅ ꯀꯝꯗꯧꯔꯤ? ꯑꯃꯥꯏꯕ ꯆꯤꯡꯂꯥꯏ ꯐꯥꯕꯗꯨ ꯃꯆꯤꯜ ꯃꯨꯔꯨꯝ ꯃꯨꯔꯨꯝ ꯁꯣꯜꯂꯒ ꯍꯜꯂꯛꯂꯤ꯫ ꯃꯆꯥꯗꯨꯅ ꯁꯤꯐꯝ ꯅꯥꯐꯝ ꯈꯪꯗꯅ ꯂꯩꯔꯝꯕ ꯐꯤꯕꯝꯗꯨꯗꯒꯤ ꯑꯩꯅ ꯃꯊ꯭ꯋꯥꯏ ꯀꯟꯕꯤꯔꯦ꯫ ꯑꯗꯨꯒꯤ ꯃꯊꯛꯇ ꯂꯥꯏ ꯇꯤꯟ ꯀꯣꯛꯊꯣꯡ ꯑꯃ ꯈꯣꯏꯔꯝ ꯊꯣꯛꯄꯤꯗꯅ ꯀꯣꯛꯊꯣꯛ ꯁꯦꯡꯗꯣꯛꯄꯤꯔꯗꯨ ꯐꯥꯎꯕ ꯁꯦꯜ ꯄꯤꯅꯤꯡꯗꯕ꯫ ꯈꯪꯉꯤꯗꯅ, ꯃꯊꯪ ꯅꯣꯏꯅ ꯖꯟꯇ꯭ꯔ ꯁꯦꯝꯕ ꯂꯥꯛꯄꯗ ꯑꯩꯅ ꯅꯨꯃꯤꯠ ꯐꯩ ꯐꯠꯇꯦ, ꯑꯩ ꯁꯪꯉꯤ ꯁꯪꯗꯦꯅ ꯑꯗꯨꯝ ꯃꯇꯝ ꯊꯥꯔ ꯂꯩꯒꯦꯕ꯫ ꯁꯣꯝꯗꯅ ꯑꯃꯥꯏꯕ ꯍꯩꯇꯣꯟꯗꯨ ꯃꯥꯅ ꯊꯥꯖꯤꯟꯈꯤꯕ ꯂꯥꯏ ꯐꯠꯇꯕꯁꯤꯡꯗꯨ ꯃꯥꯒꯤ ꯃꯅꯥꯛꯇ ꯑꯃꯨꯛ ꯍꯜꯂꯛꯄꯗꯨ ꯎꯕꯗ, "ꯑꯦ, ꯅꯣꯏꯗꯤ ꯑꯩꯅ ꯁꯤꯟꯅꯈꯤꯕ ꯊꯕꯛꯁꯤꯡꯗꯨ ꯄꯥꯡꯊꯣꯛꯂꯕ꯭ꯔꯥ? ꯑꯉꯥꯡ ꯅꯨꯄꯤ ꯃꯆꯥꯗꯨ ꯁꯤꯍꯧꯔꯕ꯭ꯔꯣ? ꯍꯥꯏ, ꯑꯗꯨꯃꯛꯇꯤ ꯐꯠꯇꯦꯅꯦ꯫" ꯂꯥꯏ ꯐꯠꯇꯕꯁꯤꯡꯗꯨ ꯑꯃꯥꯏꯕ ꯍꯩꯇꯣꯟꯒꯤ ꯑꯀꯣꯏꯕꯗꯨꯗ ꯀꯣꯏꯄꯥꯏ ꯄꯥꯏꯔꯒ, "ꯑꯉꯥꯡ ꯅꯨꯄꯤ ꯃꯆꯥꯗꯨ ꯑꯩꯈꯣꯏꯅ ꯀꯧꯊꯣꯛꯂꯤ, ꯑꯗꯨꯒ ꯊꯣꯛꯂꯛꯄꯗ ꯑꯩꯈꯣꯏ ꯃꯌꯥꯝꯅ ꯄꯔꯦꯡ ꯁꯥꯅ ꯂꯩꯕꯗꯨꯗ ꯀꯤꯅ ꯂꯥꯎꯔꯝꯂꯒ ꯑꯗꯨꯝ ꯋꯥꯈꯜ ꯃꯥꯡꯈ꯭ꯔꯦ꯫" ꯑꯃꯥꯏꯕ ꯍꯩꯇꯣꯟꯗꯨ ꯍꯔꯥꯎꯅ, "ꯑꯗꯨꯅꯤꯗꯅ꯫ ꯑꯗꯒꯤ ꯀꯩꯗꯧꯔꯕ? ꯃꯄꯥ ꯃꯃꯥ ꯑꯅꯤꯗꯨꯗꯤ ꯊꯣꯛꯂꯛꯇ꯭ꯔꯣ?" "ꯃꯄꯥ ꯑꯅꯝ ꯆꯨꯕꯗꯨꯒ ꯃꯃꯥ ꯑꯔꯤꯛꯄꯤꯗꯨꯒꯅꯤꯅꯦ ꯑꯩꯅ ꯌꯥꯝꯅ ꯅꯨꯡꯁꯤꯗ꯭ꯔꯤꯁꯦ꯫ ꯑꯉꯥꯡ ꯑꯅꯤꯗꯨꯗꯤ ꯃꯔꯥꯜ ꯂꯩꯖꯕ ꯅꯠꯇꯦꯅꯦ꯫ ꯑꯗꯨꯕꯨ ꯃꯃꯥ ꯃꯄꯥ ꯅꯨꯡꯁꯤꯗꯕꯗ ꯃꯆꯥ ꯌꯥꯎꯏ ꯍꯥꯏꯗꯨꯅꯤ꯫ ꯐꯠꯇꯕ ꯊꯋꯥꯏꯁꯤꯡꯗꯨ ꯉꯁꯥꯏ ꯃꯈꯩ ꯈꯥꯡꯂꯝꯕ ꯆꯩꯅꯥꯁꯤꯡꯗꯨ ꯀꯨꯏꯅ ꯂꯣꯠꯁꯤꯟꯕ ꯉꯝꯂꯛꯇ꯭ꯔꯗꯨꯅ ꯃꯁꯥꯁꯤꯡꯗꯨ ꯂꯩꯃꯥꯏꯗ ꯄꯣꯞ ꯄꯣꯞ ꯇꯥꯔꯛꯂꯤ꯫ ꯃꯇꯧꯗꯨ ꯎꯕꯗ ꯑꯃꯥꯏꯕ ꯍꯩꯇꯣꯟꯗꯨ ꯉꯛꯅ, "ꯍꯩ, ꯀꯩꯗꯧꯔꯦ? ꯅꯣꯏꯗ ꯀꯅꯥꯅ ꯀꯩ ꯇꯧꯔꯛꯏ?" ꯂꯥꯏ ꯐꯠꯇꯕꯁꯤꯡꯗꯨꯅ ꯑꯃꯥꯏꯕ ꯍꯩꯇꯣꯟꯗ ꯆꯤꯡꯂꯥꯏ ꯐꯥꯕꯅ ꯃꯈꯣꯏꯕꯨ ꯑꯀꯟꯕ ꯂꯥꯏꯔꯣꯜ ꯁꯣꯟꯗꯨꯅ ꯌꯨꯝꯗꯨꯗꯒꯤ ꯇꯥꯟꯊꯣꯔꯛꯈꯤꯕ ꯃꯇꯝꯗ, ꯆꯤꯡꯂꯥꯏ ꯐꯥꯕꯅ ꯃꯈꯨꯠꯇ ꯄꯥꯏꯔꯤꯕ ꯇꯩꯔꯦꯜ ꯃꯅꯥꯗꯨ ꯈꯤꯛ ꯈꯤꯛꯇꯅ ꯂꯥꯛꯄꯗ, ꯃꯈꯣꯏꯁꯤꯡꯒꯤ ꯍꯛꯆꯥꯡꯗ ꯆꯣꯡꯈꯤꯕꯗꯒꯤ ꯆꯩꯅꯥ ꯐꯪꯈꯤꯕꯅꯤ ꯍꯥꯏꯗꯅ ꯋꯥꯔꯤꯁꯤꯡꯗꯨ ꯂꯤꯔꯛꯄꯅꯤ꯫ ꯋꯥꯔꯤꯗꯨ ꯂꯣꯏꯐꯥꯠꯇ꯭ꯔꯤꯉꯩ ꯑꯃꯥꯏꯕ ꯍꯩꯇꯣꯟꯗꯨ ꯈꯪꯁꯥꯎ ꯁꯥꯎꯒꯠꯂꯛꯏ꯫ ꯑꯗꯨꯒ, "ꯀꯔꯤ ꯍꯥꯏꯕ? ꯅꯣꯏꯕꯨ ꯃꯤꯒꯤ ꯌꯨꯝꯗꯨꯗ ꯑꯀꯤ ꯑꯈꯪ ꯄꯤꯔꯨꯁꯨ ꯍꯥꯏꯔꯒ ꯃꯤꯅ ꯑꯣꯏꯅ ꯅꯣꯏꯕꯨ ꯇꯔꯥꯏꯅ ꯇꯥꯟꯊꯣꯔꯛꯄ? ꯅꯣꯏꯕꯨ ꯑꯩꯅ ꯅꯊꯤꯕꯣꯡ ꯊꯛꯑꯒ ꯊꯝꯃ ꯀꯔꯤ ꯀꯥꯟꯅꯗꯧꯔꯤꯕꯅꯣ? ꯅꯣꯏ ꯑꯗꯨꯛ ꯌꯥꯝꯕꯕꯨ ꯃꯥꯒꯤ ꯆꯤꯡꯂꯥꯏ ꯐꯥꯕ ꯍꯥꯏꯕ꯭ꯔꯥ? ꯃꯁꯥꯅ ꯆꯤꯡꯂꯥꯏ ꯀꯥꯏꯅ ꯀꯧꯖꯕ ꯅꯨꯄꯥꯗꯨ ꯑꯗꯨꯒꯤ ꯂꯨꯁꯝꯗꯨꯗ ꯒꯦꯞ ꯅꯝꯁꯤꯜꯂ ꯊꯝꯒꯦꯗꯤ ꯂꯩꯇ꯭ꯔꯗꯅ ꯃꯤꯅ ꯑꯣꯏꯅ ꯇꯥꯟꯍꯜꯂꯛꯄ꯫ ꯅꯊꯤꯕꯣꯡ ꯆꯥꯕꯗ ꯀꯥꯟꯅꯕ꯫ ꯅꯣꯏꯗꯤ ꯉꯁꯤ ꯍꯥꯏꯕ ꯅꯨꯃꯤꯠꯁꯤꯗꯒꯤꯅꯦ ꯑꯩꯒꯤꯁꯤꯗ ꯑꯃꯨꯛ ꯍꯟꯅ ꯂꯥꯛꯄ ꯌꯥꯔꯣꯏ꯫ ꯃꯤꯅ ꯐꯨꯔꯁꯨ ꯐꯨꯔꯛꯄ, ꯑꯩꯅ ꯐꯨꯔꯁꯨ ꯐꯨꯕ, ꯍꯦꯔꯥ!" ꯁꯤ ꯍꯥꯏꯔꯒ ꯍꯩꯇꯣꯟꯗꯨ ꯁꯥꯎꯅꯤꯡꯕꯅ ꯃꯈꯣꯡꯗ ꯇꯣꯡꯂꯤꯕ ꯐꯦꯅꯥꯠꯇꯨ ꯂꯧꯊꯣꯛꯂꯒ ꯇꯥꯟꯅ ꯇꯥꯟꯅꯗꯅ ꯂꯥꯏ ꯐꯠꯇꯕꯁꯤꯡꯗꯨꯗ ꯀꯜꯂꯤ꯫ ꯑꯗꯨꯝꯅ ꯇꯧꯔꯛꯄꯗꯒꯤ ꯃꯈꯣꯏꯁꯤꯡꯗꯨꯁꯨ ꯃꯐꯝ ꯃꯔꯥꯡ ꯈꯪꯅ ꯃꯥꯡꯅꯈ꯭ꯔꯦ꯫ ꯑꯃꯥꯏꯕ ꯍꯩꯇꯣꯟꯗꯨ ꯁꯥꯎꯅꯤꯡꯕꯅ ꯃꯁꯥꯗꯨ ꯁꯣꯔ ꯆꯥꯎꯅ ꯆꯥꯎꯅ ꯍꯣꯜꯂꯤ꯫ ꯑꯗꯨꯒ ꯃꯆꯤꯜꯗ, "ꯑꯩꯕꯨ ꯁꯤꯠꯇꯕ ꯁꯥꯔꯗꯅ ꯃꯗꯨꯒꯤ ꯃꯤꯅꯨ ꯈꯥꯡꯗꯣ ꯑꯩꯒꯤ ꯊꯕꯛ ꯊꯧꯔꯝꯗ ꯃꯥꯅ ꯑꯌꯦꯠ ꯑꯄꯟ ꯄꯤꯔꯕꯅꯤꯅ ꯍꯩꯇꯣꯟ ꯏꯁꯩ ꯀꯅꯥꯅꯣ ꯈꯪꯍꯟꯕ ꯇꯥꯕꯅꯤ꯫ ꯐꯩ, ꯑꯩ ꯉꯁꯤꯃꯛ ꯅꯣꯡꯈꯥꯏꯕꯕꯨ ꯀꯧꯗꯨꯅ ꯆꯤꯡꯂꯥꯏ ꯐꯥꯕꯗ ꯑꯩꯒꯤ ꯏꯇꯤꯛ ꯈꯪꯍꯟꯕ ꯇꯥꯔꯦꯗꯅ꯫" ꯁꯤ ꯍꯥꯏꯔꯒ ꯑꯃꯥꯏꯕ ꯍꯩꯇꯣꯟꯗꯨ ꯃꯅꯤꯡꯒꯤ ꯌꯦꯟꯊꯧꯅ ꯀ꯭ꯔꯤꯛ ꯀ꯭ꯔꯤꯛ ꯏꯟꯅꯅ ꯍꯧꯔꯤꯕ ꯏꯁꯣꯡ ꯁꯣꯡꯕ ꯃꯐꯝ ꯑꯗꯨꯗ ꯃꯥꯒꯤ ꯂꯥꯏ ꯁꯥꯟꯅꯐꯝ ꯑꯃ ꯂꯩꯕꯗꯨꯒꯤ ꯃꯅꯥꯛꯇ ꯆꯪꯁꯤꯟꯈ꯭ꯔꯦ꯫ ꯑꯗꯨꯒ ꯃꯩꯖꯥꯎ ꯊꯥꯔꯒ ꯃꯩꯗꯨꯒꯤ ꯃꯃꯥꯡꯗ ꯃꯍꯥꯛꯅ ꯐꯝꯂꯒ, "ꯍꯩ ꯍꯩ, ꯍꯝꯅꯨꯡ ꯁꯋꯥ ꯑꯁꯤ ꯂꯝꯗꯒꯤ ꯍꯩꯇꯣꯜ ꯑꯩꯅ ꯃꯥꯂꯦꯝ ꯇꯥꯏꯕꯪꯄꯥꯜ ꯑꯁꯤ ꯇꯝꯅ ꯅꯪꯒꯤ ꯊꯋꯥꯏꯕꯨ ꯄꯨꯕꯤꯔꯛꯈꯤꯕꯒꯤ ꯉꯁꯤꯗꯤ ꯅꯪꯒꯤ ꯅꯄꯨ ꯑꯩꯒꯤ ꯂꯃꯜ ꯁꯤꯡꯖꯔꯣ꯫ ꯆꯤꯡꯅꯨꯡꯍꯨꯠ ꯍꯥꯏꯔꯤꯕ ꯂꯝꯗꯨꯗ ꯀꯅꯥꯅꯁꯨ ꯆꯪꯅꯗ꯭ꯔꯕ ꯎꯃꯪꯗꯨꯗ ꯑꯩꯅ ꯅꯪꯕꯨ ꯁꯥꯊꯨꯛꯇꯨꯅ ꯅꯪꯒꯤ ꯃꯇꯝ ꯉꯥꯏꯈꯣ ꯍꯥꯏꯗꯨꯅ ꯊꯝꯂꯝꯕꯗꯤ ꯉꯁꯤ ꯀꯧꯕ ꯀꯣꯔꯧ ꯅꯣꯡꯖꯥꯁꯤꯗ ꯅꯪꯒꯤ ꯅꯄꯨ ꯑꯩꯒꯤ ꯏꯃꯥꯡꯗ ꯂꯦꯞꯂꯔꯣ꯫" ꯁꯤ ꯍꯥꯏꯅ ꯃꯈꯨꯠꯇ ꯄꯥꯏꯔꯤꯕ ꯂꯩꯕꯥꯛ ꯂꯩꯉꯣꯏꯗꯨ ꯃꯩꯅꯨꯡꯗꯨꯗ ꯂꯪꯁꯤꯟꯕꯗ ꯆꯥꯛꯂꯤꯕ ꯃꯩꯗꯨ ꯕ꯭ꯔꯪ ꯕ꯭ꯔꯪ ꯍꯧꯗꯨꯅ ꯍꯦꯟꯅ ꯍꯦꯟꯅ ꯃꯀꯥ ꯐꯟꯅ ꯆꯥꯛꯂꯛꯂꯤ꯫ ꯑꯗꯨꯝꯅ ꯇꯧꯕꯗꯒꯤ ꯆꯥꯛꯂꯤꯕ ꯃꯩꯖꯥꯎꯗꯨ ꯎꯔꯨ ꯎꯔꯨ ꯎꯪꯁꯤꯜꯂꯒ ꯃꯔꯩ ꯃꯔꯩ ꯇꯥꯁꯤꯜꯂꯛꯂꯤ꯫ ꯑꯗꯨꯒ ꯁꯨꯝ ꯑꯁꯨꯝ ꯋꯥꯡꯈꯠꯂꯛꯂꯤ꯫ ꯃꯇꯧꯗꯨ ꯎꯕꯗ ꯑꯃꯥꯏꯕ ꯍꯩꯇꯣꯟꯗꯨ ꯃꯆꯤꯟꯕꯥꯟ ꯆꯤꯡꯂꯞ ꯇꯧꯅ ꯅꯣꯛꯂꯒ ꯌꯦꯡꯂꯤ꯫ ꯋꯥꯡꯈꯠꯂꯛꯂꯤꯕ ꯃꯩ ꯑꯗꯨꯗꯒꯤ ꯇꯞꯅ ꯇꯞꯅ ꯅꯣꯡꯈꯥꯏꯕꯒꯤ ꯁꯛꯇꯝꯗꯨ ꯑꯣꯜꯂꯛꯂꯤ꯫ ꯌꯦꯡꯕꯗ ꯋꯥꯡ ꯆꯥꯎꯔꯕ ꯅꯣꯡꯈꯥꯏꯕꯗꯨ ꯃꯩꯅꯨꯡꯗꯨꯗꯒꯤ ꯃꯈꯣꯡꯗꯨ ꯇꯞꯅ ꯇꯞꯅ ꯊꯥꯡꯊꯔꯛꯂꯒ ꯃꯥꯂꯦꯝ ꯂꯩꯃꯥꯏꯗ ꯃꯈꯣꯡꯅ ꯁꯨꯝ ꯑꯁꯨꯝ ꯊꯦꯡꯂꯛꯄꯗꯒꯤ ꯉꯥꯡꯁꯪ ꯉꯥꯡꯅ ꯆꯥꯛꯄ ꯃꯩꯇꯥꯟ ꯑꯔꯥꯕꯒꯨꯝ ꯂꯩꯔꯝꯕ ꯅꯣꯡꯈꯥꯏꯕ ꯇꯞꯅ ꯇꯞꯅ ꯃꯥꯒꯤ ꯍꯛꯆꯥꯡꯗꯨ ꯑꯣꯟꯊꯣꯛꯂꯛꯂꯤ꯫ ꯅꯣꯡꯈꯥꯏꯕ ꯃꯁꯥꯅ ꯄꯥꯝꯕ ꯀꯩꯔꯦꯜ ꯀꯩꯖꯥꯎ ꯑꯃꯒꯤ ꯐꯤꯕꯝ ꯑꯣꯏꯔꯒ ꯃꯥꯏꯊꯣꯡꯅ ꯇꯥꯏꯕꯪ ꯃꯤꯑꯣꯏꯕ ꯑꯃꯒꯤ ꯃꯥꯏꯊꯣꯡꯅꯤ꯫ ꯅꯣꯡꯈꯥꯏꯕ ꯑꯃꯨꯛꯇꯪ ꯀꯟꯅ ꯈꯣꯡꯂꯝꯂꯒ ꯑꯃꯥꯏꯕ ꯍꯩꯇꯣꯟꯒꯤ ꯃꯈꯣꯡꯗꯣ ꯁꯣꯛꯅ ꯃꯈꯨꯠꯇꯨꯅ ꯈꯣꯔꯝꯂꯛꯂꯤ꯫ ꯃꯇꯧꯗꯨ ꯎꯕꯗ ꯑꯃꯥꯏꯕ ꯍꯩꯇꯣꯟ ꯃꯊꯃꯣꯏꯗꯣ ꯄꯦꯟꯖꯕ ꯃꯈꯩ ꯉꯝꯈꯩ ꯂꯩꯈꯤꯗ꯭ꯔꯤ꯫ ꯃꯍꯥꯛ ꯅꯣꯡꯈꯥꯏꯕꯒꯤ ꯑꯍꯣꯡꯕ ꯍꯛꯆꯥꯡꯗꯨ ꯎꯕꯗ ꯉꯛꯄꯁꯨ ꯐꯥꯎꯏ꯫ ꯑꯗꯨꯕꯨ ꯐꯅ ꯈꯪꯅꯤꯡꯕ ꯂꯩꯔꯕꯁꯨ ꯃꯍꯥꯛ ꯅꯥꯀꯜꯗ ꯊꯝꯂꯒ ꯑꯍꯤꯡ ꯅꯣꯡꯌꯥꯏꯗꯨꯗ ꯃꯤ ꯇꯥꯅꯤ ꯇꯥꯔꯣꯏ ꯈꯪꯗꯦ, ꯊꯃꯣꯏꯗꯒꯤ ꯐꯥꯎꯔꯛꯂꯤꯕ ꯍꯔꯥꯎ ꯅꯨꯡꯉꯥꯏꯕꯗꯨ ꯐꯥꯆꯤꯟꯕ ꯉꯝꯗꯅ ꯀꯟꯅ ꯀꯟꯅ ꯅꯣꯛꯂꯛꯂꯤ꯫ ꯑꯃꯥꯏꯕ ꯍꯩꯇꯣꯟꯅ, "ꯍꯥꯏꯌꯨ ꯅꯣꯡꯈꯥꯏꯕ, ꯅꯪꯒꯤ ꯉꯁꯤꯒꯤ ꯏꯃꯥꯡꯁꯤꯗ ꯎꯠꯂꯤꯕ ꯑꯍꯣꯡꯕ ꯁꯛꯇꯝꯁꯤ ꯃꯇꯧ ꯀꯔꯝꯅ ꯑꯣꯏꯔꯛꯈꯤꯕꯅꯣ? ꯃꯔꯤ ꯃꯈꯣꯡ ꯆꯨꯝꯅ ꯂꯤꯌꯨꯗꯣ꯫" ꯅꯣꯡꯈꯥꯏꯕꯗꯣ ꯑꯃꯥꯏꯕ ꯍꯩꯇꯣꯟꯗ ꯌꯦꯡꯂꯒ, "ꯅꯨꯃꯤꯠꯇꯣ ꯑꯩ ꯅꯪꯅ ꯂꯣꯠꯇꯨꯅ ꯊꯝꯂꯝꯕ ꯎꯖꯥꯎꯗꯨꯒꯤ ꯃꯊꯛꯇ ꯂꯩꯔꯤꯉꯩ, ꯈꯪꯍꯧꯗꯅ ꯎꯃꯪꯗꯨꯗ ꯂꯩꯔꯝꯕ ꯁꯥ ꯎꯆꯦꯛ ꯄꯨꯝꯕ ꯃꯐꯝ ꯃꯔꯥꯡ ꯈꯪꯗ ꯀꯣꯏꯆꯦꯟ ꯆꯦꯟꯅꯔꯛꯈꯤ꯫ ꯑꯩꯁꯨ ꯀꯔꯤꯅꯣ ꯈꯟꯅ ꯌꯦꯡꯂꯤꯉꯩ, ꯎꯃꯪꯗꯨꯗ ꯈ꯭ꯋꯥꯏꯗꯒꯤ ꯍꯦꯟꯅ ꯆꯥꯎꯔꯕ, ꯑꯉꯛꯄ ꯐꯪꯂꯕ ꯄꯥꯝꯕ ꯀꯩꯔꯦꯜ ꯑꯃ ꯂꯥꯛꯄꯗꯨ ꯎꯕꯗ, ꯑꯩ ꯀꯩꯔꯦꯜꯗꯨꯕꯨ ꯈꯣꯏꯗꯥꯕꯅ ꯀꯩꯔꯦꯜꯗꯨꯒ ꯁꯥ ꯃꯄꯥꯡꯒꯜ ꯃꯥꯌꯣꯛꯅꯔꯒꯦ ꯈꯟꯅ ꯑꯩ ꯎꯖꯥꯎꯗꯨꯒꯤ ꯃꯈꯥꯗ ꯐꯟ ꯆꯣꯡꯊꯩ꯫ ꯄꯥꯝꯕ ꯀꯩꯔꯦꯜꯗꯨ ꯑꯩꯕꯨ ꯎꯕꯗ ꯑꯍꯥꯟꯕꯗ ꯃꯍꯥꯛ ꯃꯅꯤꯡꯗ ꯈꯣꯡꯐꯝ ꯈꯖꯤꯛꯇꯤ ꯍꯟꯈꯤ꯫ ꯑꯗꯨꯕꯨ ꯃꯍꯥꯛ ꯑꯩꯉꯣꯟꯗ ꯃꯨꯟꯅ ꯌꯦꯡꯗꯨꯅ ꯆꯪꯂꯛꯈꯤ꯫ ꯑꯩ ꯑꯉꯛꯄꯗꯤ ꯐꯥꯎꯏ꯫ ꯇꯥꯏꯕꯪ ꯃꯤꯑꯣꯏꯕꯁꯨ ꯅꯠꯇ꯭ꯔꯕ ꯊꯋꯥꯏ ꯑꯩꯕꯨ ꯃꯥꯅ ꯑꯀꯤꯕ ꯃꯆꯦꯠ ꯑꯃꯠꯇ ꯐꯥꯎꯈꯤꯗꯕꯗꯨꯗ꯫ ꯃꯇꯧꯗꯨ ꯎꯕꯗꯒꯤ ꯑꯩ ꯀꯩꯔꯦꯜ ꯑꯗꯨꯕꯨ ꯈꯣꯏꯗꯥꯕ ꯍꯦꯜꯂꯛꯄꯗꯒꯤ ꯈꯨꯗꯛꯇ ꯃꯥꯅ ꯑꯩꯕꯨ ꯎꯍꯟꯗ ꯀꯩꯔꯦꯜꯗꯨꯒꯤ ꯃꯊꯛꯇ ꯇꯣꯡꯂꯒ ꯃꯥꯒꯤ ꯉꯛꯁꯝꯗꯨ ꯂꯩꯊꯦꯛꯂꯒ ꯑꯩꯅ ꯊꯋꯥꯏ ꯂꯧꯔꯕ ꯃꯇꯨꯡ, ꯅꯨꯃꯤꯠ ꯃꯁꯤꯡ ꯀꯌꯥ ꯃꯐꯝꯗꯨꯗ ꯑꯌꯥꯡ ꯂꯩꯃ ꯄꯥꯟꯊꯣꯏꯕꯤ ꯏꯃꯥ ꯃꯍꯥꯛꯄꯨ ꯅꯤꯡꯖꯗꯨꯅ ꯄꯥꯝꯕ ꯀꯩꯔꯦꯜ ꯑꯗꯨꯗ ꯑꯩꯒꯤ ꯊꯋꯥꯏꯕꯨ ꯍꯥꯞꯆꯤꯟꯈꯤꯕꯅꯤ꯫ ꯑꯩꯒꯤ ꯍꯛꯆꯥꯡꯁꯤ ꯇꯥꯏꯕꯪ ꯃꯤꯑꯣꯏꯕ ꯑꯃꯒꯨꯝ ꯑꯣꯟꯕꯁꯨ ꯉꯝꯃꯤ, ꯑꯗꯨꯒ ꯄꯥꯝꯕ ꯀꯩꯔꯦꯜ ꯀꯩꯖꯥꯎ ꯑꯣꯟꯕꯁꯨ ꯉꯝꯂꯦꯗꯣ, ꯃꯄꯨ ꯏꯕꯨꯡꯉꯣ꯫ ꯑꯃꯥꯏꯕ ꯍꯩꯇꯣꯟꯗꯨ ꯃꯥꯅ ꯆꯤꯡꯂꯥꯏ ꯐꯥꯕꯕꯨ ꯇꯔꯥꯏꯅ ꯃꯥꯏꯊꯤꯕ ꯄꯤꯕ ꯉꯝꯂꯅꯤ꯫ ꯑꯗꯨꯒꯤ ꯃꯊꯛꯇ ꯈꯨꯜ ꯂꯩꯀꯥꯏꯁꯤꯗ ꯃꯥꯕꯨ ꯎꯁꯤꯠ ꯊꯑꯣꯏꯗꯕ ꯃꯤ ꯈꯨꯗꯤꯡꯃꯛ ꯄꯔꯥ ꯑꯃꯗꯤ ꯇꯝꯕꯤꯔꯒꯦ ꯈꯟꯅ ꯊꯃꯣꯏ ꯄꯦꯟꯅ ꯅꯣꯡꯈꯥꯏꯕꯕꯨ ꯌꯦꯡꯖꯔꯤ꯫ ꯑꯗꯨꯒ ꯃꯍꯥꯛ ꯅꯣꯡꯈꯥꯏꯕ ꯌꯦꯡꯅ ꯁꯨꯝꯅ ꯍꯥꯏꯔꯛꯏ, "ꯆꯠꯂꯣ ꯅꯣꯡꯈꯥꯏꯕ, ꯑꯩꯅ ꯅꯪꯒꯤ ꯂꯩꯐꯝ ꯄꯤꯔꯒꯦ꯫ ꯌꯦꯡꯉꯨ ꯇꯨ, ꯃꯥꯡꯗ ꯎꯔꯤꯕ ꯑꯩꯒꯤ ꯌꯨꯝꯒꯤ ꯄꯥꯂꯤꯁꯤꯗ ꯍꯧꯔꯤꯕ ꯀꯧꯕꯤꯂꯥ ꯄꯥꯝꯕꯤ ꯑꯆꯧꯕꯁꯤꯡꯁꯤꯗ ꯅꯪꯒꯤ ꯅꯌꯨꯝ ꯑꯣꯏꯖꯔꯨ꯫ ꯃꯐꯝꯁꯦ ꯁꯣꯡꯃꯟꯗꯅ ꯀꯅꯥꯁꯨ ꯆꯪꯕ ꯉꯝꯗꯕꯅꯤ꯫ ꯑꯗꯨꯒ ꯅꯪꯅ ꯑꯩꯒꯤ ꯏꯃꯨꯡꯒꯤ ꯃꯤꯗ ꯑꯌꯦꯠ ꯑꯄꯟ ꯑꯀꯤ ꯑꯈꯪꯗꯤ ꯄꯤꯕ ꯌꯥꯔꯣꯏꯀꯣ꯫ ꯉꯁꯤꯒꯤꯗꯤ ꯅꯣꯡꯁꯤ ꯉꯥꯟꯒꯗꯧꯔꯤ, ꯑꯗꯨꯅ ꯇꯨꯃꯤꯟꯅ ꯂꯣꯠꯇꯨꯅ ꯂꯩꯔꯨꯔꯣ꯫" ꯁꯤ ꯍꯥꯏꯔꯝ ꯑꯃꯥꯏꯕ ꯍꯩꯇꯣꯟꯗꯨ ꯃꯅꯤꯡ ꯊꯣꯡꯗꯨ ꯍꯥꯡꯂꯒ ꯃꯥꯏꯊꯣꯡ ꯃꯀꯥ ꯂꯥꯝꯅ ꯏꯃꯨꯡꯗ ꯆꯪꯈꯤ꯫ ꯃꯊꯪꯒꯤ ꯅꯨꯃꯤꯠꯅꯤ꯫ ꯑꯃꯥꯏꯕ ꯆꯤꯡꯂꯥꯏ ꯐꯥꯕꯗꯨ ꯏꯪꯈꯣꯜꯗꯨ ꯑꯁꯣꯡꯕ ꯖꯒꯥꯁꯤꯡꯗꯨ ꯁꯦꯡꯗꯣꯛꯂꯒ ꯄꯣꯠ ꯆꯩ ꯊꯥꯖꯤꯟꯒꯦꯗꯅ ꯃꯈꯨꯠꯇ ꯌꯣꯠꯄꯥꯛ ꯄꯥꯏꯔꯒ ꯀꯟꯅ ꯇꯧꯔꯤꯉꯩ, ꯅꯨꯄꯤ ꯑꯃ ꯀꯟꯅ ꯆꯦꯜꯂꯛꯇꯨꯅ, "ꯑꯣꯖꯥ ꯃꯥꯏꯕ, ꯑꯣꯖꯥ ꯃꯥꯏꯕ ꯆꯤꯡꯂꯥꯏꯕꯨ ꯂꯩꯕꯤꯕ꯭ꯔꯣ?" ꯅꯨꯄꯤꯗꯨꯒꯤ ꯄꯥꯈꯠꯄꯅ ꯆꯤꯡꯂꯥꯏ ꯐꯥꯕꯅ ꯏꯪꯈꯣꯜꯗ ꯂꯩꯔꯤꯕꯗꯨ ꯎꯍꯧꯗꯕꯅꯤ꯫ ꯅꯨꯄꯤꯗꯨꯒꯤ ꯄꯥꯈꯠꯄꯅ ꯆꯤꯡꯂꯥꯏ ꯐꯥꯕꯅ ꯏꯪꯈꯣꯜꯗ ꯂꯩꯔꯤꯕꯗꯨ ꯎꯍꯧꯗꯕꯅꯤ꯫ ꯆꯤꯡꯂꯥꯏ ꯐꯥꯕꯒꯤ ꯂꯣꯏꯅꯕꯤ ꯊꯝꯕꯥꯜꯗꯨ ꯃꯄꯥꯜꯗ ꯊꯣꯛꯂꯛꯄꯒ ꯃꯄꯥ ꯆꯞ ꯆꯥꯅꯕꯅꯤ꯫ ꯊꯝꯕꯥꯜꯅ, "ꯇꯥꯗ, ꯇꯥꯗꯗꯤ ꯏꯪꯈꯣꯜꯗ ꯂꯩꯔꯦꯅꯦ꯫" ꯁꯤꯡꯂꯥꯏ ꯐꯥꯕꯕꯨ ꯀꯧꯔꯛꯏ ꯊꯝꯕꯥꯜꯅ꯫ "ꯍꯣ, ꯇꯥꯕꯤꯔꯤꯕ꯭ꯔꯣ? ꯃꯤ ꯂꯥꯛꯏꯌꯦ, ꯑꯃꯨꯛꯇ ꯂꯥꯛꯄꯤꯌꯣ꯫" ꯁꯤꯡꯂꯥꯏ ꯐꯥꯕꯗꯣ ꯃꯃꯥꯏ ꯂꯩꯗꯨꯅ ꯌꯦꯡꯂꯛꯏ꯫ ꯑꯗꯨꯒ ꯃꯈꯨꯠꯇ ꯄꯥꯏꯔꯤꯕ ꯌꯣꯠꯄꯥꯛꯇꯨ ꯊꯝꯂꯒ ꯅꯨꯄꯤ ꯑꯅꯤꯗꯨꯅ ꯂꯩꯔꯤꯕ ꯃꯐꯝꯗꯨ ꯇꯝꯅ ꯂꯥꯛꯂꯤ꯫ ꯅꯨꯄꯤꯗꯨ ꯀꯞꯂꯤ ꯀꯞꯂꯤ, "ꯑꯣꯖꯥ ꯁꯤꯡꯂꯥꯏ, ꯑꯩꯒꯤꯗ ꯑꯃꯨꯛꯇ ꯆꯠꯃꯤꯟꯅꯁꯤ꯫ ꯑꯩꯒꯤ ꯏꯆꯥ ꯅꯤꯄꯥꯗꯨ ꯐꯤꯕꯝ ꯑꯃꯗ ꯂꯩꯍꯧꯔꯦ꯫ ꯏꯄꯨꯔꯣꯏꯕꯁꯨ ꯂꯪꯐꯩꯗ ꯊꯕꯛ ꯁꯨꯕ ꯆꯠꯈꯤꯕꯅ ꯑꯩꯅ ꯍꯦꯛꯇ ꯂꯥꯛꯆꯔꯕꯅꯤ꯫ ꯏꯄ꯭ꯋꯥ ꯅꯤꯄꯥꯁꯤꯡꯁꯨ ꯌꯨꯝꯗ ꯑꯃꯠꯇ ꯂꯩꯍꯧꯗꯦ꯫ ꯑꯣꯖꯥ, ꯅꯨꯄꯤꯅ ꯀꯧꯕ ꯂꯥꯛꯄꯅꯤ, ꯅꯈꯣꯏꯗꯤ ꯈꯟꯅ ꯂꯥꯛꯄꯤꯗꯕ ꯇꯧꯕꯤꯅꯨ꯫" ꯁꯤ ꯍꯥꯏꯔꯒ ꯅꯨꯄꯤꯗꯨ ꯁꯤꯡꯂꯥꯏ ꯐꯥꯕꯗ ꯃꯈꯨꯠ ꯑꯅꯤꯗꯨ ꯂꯣꯟꯅꯗꯨꯅ ꯃꯄꯤꯗꯨ ꯇꯨꯞ ꯇꯨꯞ ꯇꯥꯔꯛꯂꯤ꯫ ꯃꯇꯧꯗꯨ ꯎꯕꯗ ꯊꯝꯕꯥꯜꯗꯨ ꯅꯨꯡꯉꯥꯏꯇꯅ, "ꯀꯩꯗꯧꯋꯦꯒꯦꯅꯦ ꯃꯤ ꯂꯩꯇꯕꯕꯣ? ꯇꯥꯗ, ꯉꯥꯏꯍꯥꯛ ꯆꯠꯄꯤꯔꯨꯔꯣ꯫" ꯁꯤꯡꯂꯥꯏ ꯐꯥꯕꯅ, "ꯐꯔꯦ, ꯐꯔꯦ꯫ ꯑꯉꯥꯡ ꯑꯣꯏꯔꯁꯨ ꯅꯨꯄꯥ ꯃꯆꯥ ꯑꯃꯇꯪ ꯌꯥꯎꯔꯝꯂꯗꯤ ꯐꯗꯧꯅꯤꯅꯦ꯫ ꯅꯨꯄꯤꯅ ꯕꯥꯔꯇꯣꯟ ꯇꯧꯅ ꯍꯩꯗꯦꯅꯦ꯫ ꯅꯨꯄꯤꯅ ꯑꯃꯥꯏꯕ ꯀꯧꯕ ꯂꯥꯛꯍꯩꯅꯗꯦ꯫ ꯑꯉꯥꯡ ꯑꯣꯏꯔꯁꯨ ꯅꯨꯄꯥ ꯃꯆꯥ ꯑꯃꯗꯤ ꯌꯥꯎꯍꯟꯒꯗꯕꯅꯤ꯫ ꯑꯗꯨꯕꯨ ꯐꯔꯦ, ꯅꯆꯥꯒꯤ ꯃꯅꯥꯛꯇ ꯆꯠꯂꯁꯤ꯫ ꯃꯥꯡ ꯊꯥꯔꯣ ꯏꯕꯦꯝꯃ꯫" ꯅꯨꯄꯤꯗꯨ ꯍꯥꯊꯨ ꯍꯥꯊꯨ ꯆꯦꯟꯆꯠ ꯆꯠꯇꯨꯅ ꯃꯥꯒꯤ ꯃꯌꯨꯝ ꯇꯝꯅ ꯁꯤꯡꯂꯥꯏ ꯐꯥꯕꯒꯤ ꯃꯥꯡ ꯊꯥ ꯂꯝꯕꯤꯗꯨ ꯂꯝꯖꯤꯡꯂꯒ ꯂꯥꯛꯃꯤꯟꯅꯕꯅ ꯍꯧꯖꯤꯛꯇꯤ ꯅꯨꯄꯤꯗꯨꯒꯤ ꯃꯌꯨꯝꯗꯨ ꯌꯧꯔꯗꯨꯅ ꯏꯃꯨꯡ ꯆꯪꯂꯛꯄꯗꯗꯤ ꯅꯨꯄꯤꯗꯨꯒꯤ ꯃꯅꯦꯝꯄꯣꯛ ꯑꯗꯨꯅ ꯐꯃꯨꯡꯗ ꯇꯨꯝꯍꯧꯕ ꯃꯆꯥꯒꯤ ꯃꯈꯨꯠꯇꯨ ꯐꯥꯔꯒ ꯀꯞꯂꯒ ꯂꯩꯔꯝꯃꯤ꯫ ꯑꯉꯥꯡꯗꯨꯗꯤ ꯁꯣꯔ ꯑꯗꯨ ꯆꯥꯎꯅ ꯆꯥꯎꯅ ꯍꯣꯜꯂꯒ ꯃꯁꯥꯗꯨ ꯑꯃꯨꯛ ꯊꯦꯛꯀꯠ ꯑꯃꯨꯛ ꯇꯥꯔꯛ ꯑꯗꯨꯝ ꯇꯧꯔ ꯂꯩꯔꯝꯃꯤ꯫ ꯑꯍꯜ ꯑꯣꯏꯔꯕꯤ ꯃꯅꯦꯝꯗꯨꯗꯤ ꯃꯁꯨꯕꯨ ꯐꯥꯖꯤꯟꯕꯁꯨ ꯉꯝꯗ ꯀꯞꯆꯔꯤ꯫ ꯑꯃꯥꯏꯕ ꯁꯤꯡꯂꯥꯏ ꯐꯥꯕꯗꯨ ꯄ꯭ꯔꯞ ꯄ꯭ꯔꯞ ꯆꯦꯟꯁꯤꯜꯂꯛꯂꯒ ꯃꯈꯨꯠꯇ ꯂꯥꯏꯔꯣꯜ ꯑꯃ ꯁꯣꯜꯂꯒ ꯑꯉꯥꯡ ꯑꯗꯨꯒꯤ ꯂꯋꯥꯏꯗ ꯑꯍꯨꯝꯂꯛ ꯅꯥꯟꯊꯩ꯫ ꯑꯗꯨꯝꯅ ꯇꯧꯔꯛꯄꯗꯒꯤ ꯑꯉꯥꯡꯗꯨ ꯃꯁꯥ ꯊꯦꯛꯀꯠꯂꯝꯕ ꯑꯗꯨꯗꯤ ꯐꯈ꯭ꯔꯦ꯫ ꯑꯗꯨꯕꯨ ꯁꯣꯔꯗꯨꯗꯤ ꯍꯥꯟꯅꯒꯨꯝꯅ ꯆꯥꯎꯅ ꯆꯥꯎꯅ ꯍꯣꯜꯂꯤ꯫ ꯑꯃꯥꯏꯕ ꯁꯤꯡꯂꯥꯏ ꯐꯥꯕꯗꯨ ꯑꯉꯥꯡꯗꯨꯒꯤ ꯃꯃꯥꯏꯗ ꯑꯃꯨꯛ ꯂꯥꯏꯔꯣꯜꯗꯣ ꯁꯣꯜꯂꯒ ꯅꯥꯟꯊꯕꯤꯕꯗꯒꯤ ꯑꯉꯥꯡꯗꯣ ꯍꯟꯗꯛꯇꯤ ꯇꯨꯃꯤꯟ ꯆꯞ ꯂꯦꯞꯇꯨꯅ ꯑꯁꯤꯕ ꯍꯛꯆꯥꯡ ꯑꯃꯒꯨꯝ ꯇꯨꯄꯛ ꯇꯥꯅ ꯂꯩꯈ꯭ꯔꯦ꯫ ꯅꯨꯄꯤꯗꯨꯗꯤ ꯃꯆꯥꯅ ꯆꯞ ꯂꯦꯞꯈꯤꯕꯗꯨꯗ ꯄꯥꯈꯠꯅ, "ꯑꯣꯖꯥ, ꯑꯩꯒꯤ ꯏꯆꯥꯁꯤ ꯁꯣꯔ ꯍꯣꯟꯕꯒꯤ ꯃꯈꯣꯜꯁꯨ ꯇꯥꯈꯤꯗ꯭ꯔꯦ꯫ ꯀꯔꯤ ꯇꯧꯔꯕꯅꯣ? ꯑꯃꯨꯛꯇ ꯌꯦꯡꯕꯤꯌꯨ꯫" ꯁꯤ ꯍꯥꯏꯅ ꯅꯨꯄꯤꯗꯨ ꯍꯤꯛ ꯍꯤꯛ ꯀꯞꯊꯣꯔꯛꯂꯤ꯫ ꯑꯃꯥꯏꯕ ꯁꯤꯡꯂꯥꯏ ꯐꯥꯕꯅ, "ꯀꯩꯁꯨ ꯇꯧꯔꯣꯏ, ꯀꯩꯁꯨ ꯇꯧꯔꯣꯏ, ꯄꯥꯈꯠꯀꯅꯨ ꯏꯕꯦꯝꯃ꯫ ꯃꯁꯥꯗ ꯌꯦꯠꯂꯝꯕ ꯊꯋꯥꯏꯗꯨꯅ ꯈꯪꯊꯥ ꯊꯥꯗꯣꯛꯂꯛꯄꯒꯤ ꯇꯨꯃꯤꯟ ꯂꯩꯈꯤꯕꯅꯤ꯫ ꯉꯁꯥꯏ ꯃꯈꯩꯗꯤ ꯊꯋꯥꯏꯗꯨꯅ ꯑꯉꯥꯡꯁꯤꯕꯨ ꯂꯥꯛꯅꯔꯝꯕꯅꯤ꯫ ꯍꯧꯖꯤꯛꯇꯤ ꯊꯋꯥꯏꯁꯤꯕꯨ ꯃꯥꯅ ꯊꯦꯡꯅꯔꯨꯕ ꯂꯥꯏꯑꯣꯛꯇꯤ ꯅꯣꯛꯅꯔꯨꯕ ꯃꯐꯝꯗꯨꯗ ꯊꯋꯥꯏꯗꯨꯅ ꯄꯨꯒꯗꯕ ꯄꯣꯠꯂꯝ ꯈꯔ ꯊꯥꯗꯣꯛꯂꯨꯗꯕ ꯌꯥꯔꯣꯏ꯫ ꯃꯔꯝꯗꯤ ꯊꯋꯥꯏꯁꯤꯅ ꯑꯉꯥꯡꯁꯤꯕꯨ ꯁꯥꯟꯅꯅꯤꯡꯕ ꯃꯇꯝꯗ ꯃꯥꯒꯤ ꯍꯛꯆꯥꯡꯗ ꯆꯪꯂꯛꯀꯅꯤ꯫ ꯍꯧꯖꯤꯛꯁꯨ ꯑꯩꯕꯨ ꯀꯤꯅ ꯑꯉꯥꯡꯁꯤꯗꯒꯤꯅꯤ ꯆꯦꯟꯊꯣꯛꯈꯤꯕꯅꯤ꯫" ꯑꯍꯜ ꯑꯣꯏꯔꯤꯕꯤ ꯃꯅꯦꯝꯗꯨꯗꯤ ꯄꯥꯈꯠꯄꯅꯁꯨ ꯂꯣꯏꯔꯤ꯫ ꯃꯆꯥ ꯅꯤꯄꯥ ꯑꯃꯈꯛ ꯌꯥꯎꯖꯕꯅꯤ꯫ ꯃꯥꯒꯤ ꯃꯁꯨꯁꯨ ꯅꯨꯄꯥꯃꯆꯥꯁꯤ ꯈꯛꯇꯅꯤ꯫ ꯑꯗꯨꯅ ꯃꯤꯄꯥꯏꯅ, "ꯏꯕꯨꯡꯉꯣ ꯑꯃꯥꯏꯕ, ꯑꯗꯨꯗꯤ ꯀꯝꯗꯧꯅꯤ? ꯀꯔꯤ ꯀꯔꯤ ꯂꯥꯏ ꯇꯤꯟ ꯈꯣꯏꯔꯝ ꯊꯣꯛꯅꯤ ꯏꯕꯨꯡꯉꯣ? ꯏꯕꯨꯡꯉꯣꯅ ꯐꯅꯕ ꯁꯤꯟꯕꯤꯔꯝꯃꯨ꯫ ꯑꯩꯈꯣꯏꯒꯤꯗꯤ ꯍꯧꯖꯤꯛ ꯌꯨꯝꯁꯤꯗ ꯂꯩꯔꯤꯕ ꯍꯥꯏꯕꯕꯨ ꯑꯩꯈꯣꯏ ꯑꯍꯨꯝꯈꯛꯅꯤ꯫ ꯑꯗꯨꯅ ꯑꯃꯝ ꯑꯊꯦꯡꯗ ꯏꯁꯨꯁꯦ ꯁꯨꯝꯅ ꯑꯗꯨꯝ ꯇꯧꯔꯛꯂꯕꯗꯤ ꯑꯩꯈꯣꯏꯗꯤ ꯎꯄꯥꯏ ꯂꯩꯔꯣꯏꯗꯣ꯫" ꯁꯤꯡꯂꯥꯏ ꯐꯥꯕꯅ, "ꯍꯣꯏ, ꯍꯣꯏ, ꯏꯅꯦ, ꯑꯩ ꯐꯅꯕ ꯁꯤꯟꯖꯒꯦ꯫" ꯁꯤꯡꯂꯥꯏ ꯐꯥꯕꯗꯨ ꯅꯨꯄꯤꯗꯨꯗ ꯑꯣꯟꯁꯤꯜꯂꯒ, "ꯏꯕꯦꯝꯃ, ꯅꯪ ꯏꯁꯤꯡ ꯑꯁꯦꯡꯕ ꯈꯔ ꯄꯨꯊꯣꯔꯛꯎ꯫ ꯇꯥꯏꯔꯦꯜ ꯃꯇꯣꯠ ꯑꯍꯨꯝ ꯐꯥꯡꯕꯗꯨ ꯑꯍꯨꯝꯒꯤ ꯍꯦꯛꯂꯛꯎ꯫ ꯑꯗꯨꯒꯅꯦ, ꯃꯩ ꯑꯆꯪꯕ ꯑꯃꯒ ꯄꯨꯊꯣꯔꯛꯎ꯫" ꯅꯨꯄꯤꯗꯨ ꯍꯣꯏ ꯍꯥꯏꯔꯝꯂꯒ ꯁꯤꯡꯂꯥꯏ ꯐꯥꯕꯅ ꯍꯥꯏꯔꯤꯕꯁꯤꯡꯗꯨ ꯂꯧꯕ ꯆꯪꯈ꯭ꯔꯦ꯫ ꯅꯨꯄꯤꯗꯨꯅ ꯄꯣꯠꯂꯝꯁꯤꯡꯗꯨ ꯄꯨꯊꯣꯔꯛꯂꯒ ꯑꯃꯥꯏꯕ ꯁꯤꯡꯂꯥꯏ ꯐꯥꯕꯗ ꯄꯤ꯫ ꯁꯤꯡꯂꯥꯏ ꯐꯥꯕꯅ ꯏꯁꯤꯡꯗꯨꯗ ꯂꯥꯏꯔꯣꯜꯗꯨ ꯁꯣꯜꯂꯒ ꯇꯥꯏꯔꯦꯜ ꯃꯁꯥꯗꯨ ꯂꯨꯞꯂꯒ ꯑꯉꯥꯡꯗꯨ ꯈꯖꯤꯛ ꯈꯤꯛꯄꯗꯒꯤ ꯑꯉꯥꯡꯗꯨ ꯇꯞꯅ ꯇꯞꯅ ꯃꯃꯤꯠꯇꯨ ꯄꯥꯡꯂꯛꯂꯤ꯫ ꯑꯗꯨꯒ ꯃꯃꯥꯗ ꯀꯞꯂꯒ ꯀꯣꯟꯁꯤꯟꯈ꯭ꯔꯦ꯫ ꯑꯉꯥꯡꯗꯨꯕꯨ ꯃꯃꯥꯗꯨꯅ ꯄꯝꯈꯠꯄꯤꯈ꯭ꯔꯦ꯫ ꯑꯃꯥꯏꯕ ꯁꯤꯡꯂꯥꯏ ꯐꯥꯕꯅ, "ꯁꯦ, ꯁꯦ, ꯁꯨꯝꯗꯧꯔꯁꯤ꯫ ꯑꯩ ꯑꯉꯥꯡꯁꯤꯗ ꯋꯥ ꯍꯪꯈꯤ꯫ ꯏꯕꯨꯡꯉꯣ, ꯅꯪ ꯉꯁꯤ ꯀꯗꯥꯏ ꯀꯗꯥꯏꯗ ꯆꯠꯂꯨꯏ? ꯁꯥꯟꯅꯔꯨꯒꯦꯕ, ꯅꯪꯒꯤ ꯅꯥꯄꯜꯗ ꯍꯥꯏꯌꯨꯀꯣ꯫" ꯑꯉꯥꯡ ꯅꯨꯄꯥꯃꯆꯥꯗꯨꯒꯤ ꯃꯃꯥꯅ, "ꯍꯥꯏꯔꯣ, ꯍꯥꯏꯔꯣ, ꯅꯪ ꯀꯥꯏ ꯀꯥꯏꯗ ꯁꯥꯟꯅꯔꯨꯒꯦꯗꯣ?" ꯑꯉꯥꯡꯗꯨ ꯋꯥ ꯈꯨꯝꯂꯛꯂꯤ ꯇꯞꯅ, "ꯑꯩꯈꯣꯏꯒꯤ ꯃꯅꯤꯡꯂꯣꯝꯗ ꯂꯧꯕꯨꯛ ꯂꯩꯕꯗꯨ, ꯑꯗꯨꯒꯤ ꯃꯌꯥꯏꯗ ꯆꯤꯡ ꯃꯆꯥ ꯂꯩꯕꯗꯨꯒꯤꯗ ꯄꯨꯡꯇꯣꯟ ꯃꯌꯥꯝ ꯄꯥꯟꯕꯗꯨ, ꯑꯗꯨ ꯍꯦꯛꯂ ꯆꯥꯔꯨꯏ꯫" ꯁꯤꯡꯂꯥꯏ ꯐꯥꯕꯅ, "ꯇꯧꯔꯝꯃꯅꯤꯁꯦ, ꯑꯩꯅ ꯈꯪꯂꯕꯅꯤ꯫ ꯑꯗꯨꯒꯤ ꯃꯐꯝꯗꯨꯗ ꯂꯥꯌꯣꯛꯅꯕꯒꯤ ꯑꯩꯅ ꯑꯉꯥꯡ ꯆꯕꯥꯟ ꯊꯥꯔꯤꯁꯦ ꯃꯁꯤꯡ ꯈꯪꯗ꯭ꯔꯤ꯫ ꯑꯗꯩ ꯑꯉꯥꯡꯅꯤꯅ ꯇꯧꯔꯤꯁꯤꯡꯁꯤꯅ ꯃꯔꯣꯜ ꯑꯃ ꯇꯧꯅꯨ ꯍꯥꯏꯕ ꯌꯥꯗꯦ, ꯆꯪꯒꯅꯨ ꯍꯥꯏꯕ ꯃꯐꯝꯁꯤ ꯉꯥꯛꯇꯅꯤ ꯈꯜꯂ ꯈꯜꯂ ꯆꯪꯗꯣꯏꯁꯤ꯫ ꯃꯣꯏ ꯂꯥꯏ ꯑꯣꯛꯅꯕꯗꯤ ꯂꯥꯏꯔꯗꯅꯅꯦ, ꯑꯩ ꯑꯍꯤꯡ ꯅꯨꯡꯊꯤꯜ ꯃꯐꯝ ꯈꯪꯗ꯭ꯔꯦ꯫ ꯇꯨꯝꯕ ꯆꯥꯕ ꯃꯇꯝ ꯅꯥꯏꯗ꯭ꯔꯗꯅ ꯀꯣꯛ ꯉꯥꯎꯕꯤ ꯍꯧꯔꯕꯅꯤ꯫ ꯑꯉꯥꯡ ꯃꯃꯥꯗꯨꯒ ꯃꯅꯦꯝꯗꯨꯒꯅ ꯃꯤꯄꯥꯏꯅ ꯂꯥꯏ ꯈꯣꯏꯔꯝ ꯊꯣꯛꯄꯤꯅꯕ ꯉꯥꯏꯔꯤ꯫ ꯆꯤꯡꯂꯥꯏ ꯐꯥꯕꯅ ꯃꯥꯒꯤ ꯇꯨꯝꯕ ꯆꯥꯕ ꯃꯐꯝ ꯈꯪꯗꯕꯗꯨꯗꯅ ꯍꯦꯟꯅ ꯂꯨꯝꯅ ꯂꯧꯕ ꯃꯥꯟꯕ ꯃꯇꯧꯗꯨ ꯅꯨꯄꯤꯗꯨꯒꯤ ꯃꯅꯦꯝꯕꯣꯛ ꯑꯗꯨꯅ, "ꯍꯣꯏ, ꯍꯣꯏ, ꯏꯕꯨꯡꯉꯣ, ꯏꯕꯨꯡꯉꯣꯅ ꯍꯥꯏꯔꯤꯁꯦ ꯌꯥꯝ ꯆꯨꯝꯃꯤ꯫ ꯑꯗꯨꯕꯨ ꯑꯉꯥꯡ ꯍꯥꯏꯁꯤꯗꯤ ꯑꯉꯥꯡꯅꯤꯗꯣ꯫ ꯑꯗꯨꯅ ꯏꯕꯨꯡꯉꯣꯒꯤ ꯑꯁꯥꯎꯕꯗꯨ ꯉꯥꯏꯍꯥꯛꯇꯤ ꯅꯥꯀꯜ ꯑꯃꯗ ꯊꯝꯈ꯭ꯔꯒ ꯏꯁꯨꯁꯦ ꯑꯃꯨꯛꯇꯪ ꯂꯥꯏ ꯇꯤꯟ ꯈꯣꯏꯔꯝ ꯊꯣꯛꯈꯤꯁꯤ꯫ ꯅꯨꯃꯤꯠ ꯇꯥꯈ꯭ꯔꯕꯗꯤ ꯅꯨꯡꯉꯥꯏꯔꯣꯏꯗ꯭ꯔꯅꯦ ꯇꯧꯕꯅꯤ꯫" ꯆꯤꯡꯂꯥꯏ ꯐꯥꯕꯗꯨ ꯑꯍꯜ ꯅꯨꯄꯤꯗꯨꯒꯤ ꯋꯥꯗꯨꯗ ꯄꯤꯡ ꯂꯥꯎꯏ ꯋꯥꯈꯜꯗ꯫ "ꯍꯦꯔꯥ, ꯉꯁꯤ ꯑꯩꯅ ꯈꯣꯏꯗꯧꯁꯦ ꯁꯥꯎꯒꯠꯂꯛꯇꯅꯅꯦ, ꯌꯨꯝꯗ ꯍꯟꯈ꯭ꯔꯗꯤ ꯃꯁꯨꯁꯦ ꯍꯣꯔꯦꯟꯗꯤ ꯃꯅꯤꯡ ꯃꯃꯥꯡ ꯆꯤꯡꯅꯤ ꯈꯪꯗ꯭ꯔꯤ꯫ ꯑꯩꯉꯣꯟꯗ ꯇꯥꯛꯁꯤꯜꯂꯛꯄꯒ ꯁꯥꯔꯗꯅ꯫" ꯆꯤꯡꯂꯥꯏ ꯐꯥꯕꯗꯨ ꯈꯧꯗꯦꯝꯂꯒ, "ꯀꯩꯅꯣꯅꯦ ꯏꯅꯦ, ꯏꯅꯦꯅ ꯇꯥꯛꯄꯤꯔꯤꯁꯦ? ꯑꯩꯁꯨ ꯏꯊꯧꯗꯣ ꯑꯗꯨꯝ ꯄꯥꯡꯊꯣꯛꯇꯧ ꯂꯩꯔꯦ꯫ ꯁꯤꯗ ꯏꯅꯦꯅ ꯑꯃꯨꯛ ꯇꯥꯛꯁꯤꯟꯕꯤꯔꯛꯏꯁꯤꯕꯣ? ꯂꯥꯏꯁꯤꯕꯨ ꯏꯅꯦꯅ ꯑꯣꯏꯅ ꯈꯣꯏꯔꯝꯕꯤꯔꯒꯦꯔꯣ? ꯑꯩ ꯌꯦꯡꯖꯔꯒꯦ꯫" ꯑꯍꯜ ꯅꯨꯄꯤ ꯑꯗꯨ ꯆꯤꯡꯂꯥꯏ ꯐꯥꯕꯒꯤ ꯋꯥꯗꯨꯗ ꯁꯥꯎꯅꯤꯡꯂꯕꯅꯤ꯫ ꯃꯥ ꯀꯩꯅꯣꯝꯗꯤ ꯈꯨꯝꯒꯦꯅ ꯃꯆꯤꯜꯗꯨ ꯀꯥꯡꯂꯛꯄꯒ, ꯃꯃꯧ ꯅꯨꯄꯤꯅ ꯋꯥꯗꯨ ꯃꯈꯥ ꯁꯝꯊꯗꯅꯕ ꯍꯥꯏꯗꯅ ꯈꯨꯝꯂꯛꯂꯤ꯫ "ꯀꯩꯅꯣꯅꯤ ꯑꯣꯖꯥ, ꯏꯃꯥꯅ ꯍꯥꯏꯁꯤꯅ ꯃꯁꯨꯁꯤꯒꯤ ꯄꯥꯈꯠꯇꯅ ꯑꯗꯨꯛ ꯍꯥꯏꯖꯔꯤꯅꯤ꯫ ꯇꯥꯗꯅ ꯁꯥꯎꯕꯤꯔꯤꯁꯤꯁꯨ ꯌꯥꯝ ꯆꯨꯝꯃꯤ꯫ ꯑꯉꯥꯡꯁꯤꯡꯁꯦ ꯉꯥꯡꯕ ꯁꯛꯄ ꯂꯧꯗꯦ꯫ ꯑꯗꯨꯅ ꯃꯈꯣꯏꯅ ꯁꯣꯏꯕꯗ ꯃꯃꯥ ꯃꯄꯥ ꯑꯣꯏꯕ ꯑꯩꯈꯣꯏꯗ ꯅꯠꯇꯅ ꯇꯥꯗꯁꯨ ꯋꯥꯔꯕꯅꯤ꯫ ꯑꯩꯈꯣꯏꯅꯁꯨ ꯇꯥꯗ ꯅꯠꯇꯅ ꯑꯇꯣꯞꯄ ꯑꯃꯥꯏꯕꯗꯤ ꯍꯦꯛ ꯄꯨꯛꯅꯤꯡ ꯂꯨꯝꯖꯗꯕ, ꯑꯗꯨꯅ ꯇꯥꯗꯒꯤꯗꯤ ꯍꯦꯛꯇ ꯂꯥꯛꯆꯈꯤꯕꯅꯤ꯫" ꯆꯤꯡꯂꯥꯏ ꯐꯥꯕꯗꯨ ꯃꯥꯒꯤ ꯃꯤꯆꯪ ꯆꯪꯂꯒ ꯃꯥꯕꯨ ꯊꯥꯒꯠꯂꯒ ꯉꯥꯡꯂꯛꯄꯗꯨꯗꯗꯤ ꯁꯥꯎꯅꯤꯡꯂꯝꯕꯗꯨ ꯈꯔꯗꯤ ꯐꯔꯤ꯫ ꯑꯗꯨꯕꯨ ꯃꯍꯥꯛ ꯑꯍꯜꯗꯨꯗꯗꯤ ꯈꯔꯗꯤ ꯁꯥꯎꯅꯤꯡꯕꯅ ꯋꯥ ꯑꯃꯠꯇꯗꯤ ꯍꯥꯏꯔꯝꯗꯕ ꯌꯥꯗꯕꯒꯨꯝ, "ꯍꯣꯏꯅꯦ ꯏꯕꯦꯝꯃ, ꯅꯪꯅ ꯈꯔ ꯋꯥꯈꯜ ꯇꯥꯏꯅꯦ꯫ ꯏꯅꯦꯁꯤꯗꯤ ꯆꯩ ꯁꯤꯟꯅꯔꯛ ꯀꯩꯅꯣ, ꯉꯥꯡꯅ ꯁꯛꯅꯕ ꯏꯌꯥ ꯑꯃ ꯌꯥꯗꯕꯒꯨꯝ ꯇꯧꯏꯅꯦ꯫ ꯊꯥꯏꯅꯗꯤ ꯑꯍꯜ ꯃꯊꯤꯅ ꯆꯐꯨ ꯃꯦꯜꯂꯨ ꯍꯥꯏ꯫ ꯍꯧꯖꯤꯛꯇꯤ ꯑꯍꯜ ꯃꯊꯤꯅ ꯑꯍꯜꯗꯨꯒꯤ ꯃꯆꯤꯟ ꯃꯦꯜꯂꯨ ꯍꯥꯏꯕꯒꯤ ꯐꯤꯕꯝꯗ ꯂꯩꯔꯦ꯫ ꯐꯔꯦ, ꯐꯔꯦ, ꯌꯥꯡꯀꯣꯛ ꯑꯃ ꯄꯨꯊꯣꯔꯛꯎ꯫ ꯑꯗꯨꯒ ꯀꯕꯣꯛ ꯈꯣꯏꯗꯨꯝ ꯑꯍꯨꯝ ꯑꯃꯒꯅꯦ, ꯍꯩ ꯂꯩ ꯃꯅꯝ ꯅꯥꯏꯕ ꯑꯍꯨꯝ ꯑꯃꯒ, ꯇꯤꯡꯊꯧ ꯃꯇꯣꯟ ꯑꯍꯨꯝ ꯑꯃꯒ ꯍꯧꯖꯤꯛꯃꯛ ꯊꯤꯔꯛꯎ꯫ ꯑꯗꯨꯒ ꯑꯩꯉꯣꯟꯗ ꯄꯤꯔꯛꯎ꯫ ꯑꯩ ꯂꯥꯏ ꯈꯣꯏꯔꯝ ꯊꯣꯛꯎꯒꯦ, ꯂꯧꯕꯨꯛꯀꯤ ꯄꯨꯡ ꯃꯆꯥ ꯑꯗꯨꯗ ꯆꯠꯂꯒ꯫" ꯅꯨꯄꯤꯗꯨꯅ, "ꯍꯣꯏ ꯇꯥꯗ, ꯑꯩ ꯄꯣꯠꯂꯝꯁꯤꯡ ꯑꯃꯨꯛꯇ ꯀꯩꯊꯦꯜ ꯃꯆꯥ ꯐꯥꯎꯕꯗ ꯆꯠꯂꯒ ꯂꯩꯖꯔꯨꯈꯤꯒꯦ, ꯀꯨꯏꯗꯧ ꯅꯠꯇꯦꯗ꯫" ꯁꯤ ꯍꯥꯏꯔꯒ ꯅꯨꯄꯤꯗꯨ ꯍꯥꯊꯨ ꯍꯥꯊꯨ ꯀꯩꯊꯦꯜ ꯃꯆꯥꯗꯨ ꯇꯝꯅ ꯆꯦꯟꯆꯠ ꯇꯧꯅ ꯆꯠꯈ꯭ꯔꯦ꯫ ꯅꯨꯄꯤꯗꯨꯅ ꯄꯣꯠꯂꯝꯁꯤꯡꯗꯨ ꯂꯩꯔꯨꯔꯒ ꯑꯃꯥꯏꯕ ꯆꯤꯡꯂꯥꯏ ꯐꯥꯕꯗ ꯄꯤꯔꯔꯦ ꯍꯥꯏꯔꯒ ꯂꯥꯏ ꯇꯤꯟ ꯈꯣꯏꯔꯝꯕ ꯍꯧꯈ꯭ꯔꯦ꯫ ꯆꯤꯡꯂꯥꯏ ꯐꯥꯕ ꯌꯨꯝꯒꯤ ꯃꯥꯡꯒꯣꯜꯗꯨꯗ ꯂꯥꯏ ꯈꯣꯏꯔꯝꯂꯝꯂꯕ ꯃꯇꯨꯡ, ꯃꯈꯣꯏꯁꯤꯡꯗꯨ ꯏꯃꯨꯡꯗ ꯆꯪꯂꯣ ꯍꯥꯏꯗꯅ ꯃꯈꯨꯠꯅ ꯏꯪꯒꯤꯠ ꯇꯧꯔꯝꯂꯒ ꯆꯨꯝꯇ꯭ꯔꯤꯡꯅ ꯃꯃꯥꯡꯗ ꯌꯦꯡꯂꯒ ꯌꯥꯡꯀꯣꯛꯇꯨꯗ ꯄꯣꯠꯂꯝꯁꯤꯡꯗꯨ ꯍꯥꯞꯂꯒ ꯂꯧꯕꯨꯛ ꯃꯌꯥꯏꯗ ꯂꯩꯕ ꯄꯨꯡ ꯃꯆꯥꯗꯨ ꯇꯝꯅ ꯂꯥꯏꯇꯥꯏꯅꯕ ꯆꯠꯈ꯭ꯔꯦ꯫ ꯂꯥꯏ ꯈꯣꯏꯔꯝꯕꯗꯨ ꯂꯣꯏꯔꯒ ꯆꯤꯡꯂꯥꯏ ꯐꯥꯕꯗꯨ ꯌꯥꯡꯀꯣꯛꯇꯨ ꯄꯥꯏꯔꯒ ꯅꯨꯄꯤꯗꯨꯒꯤ ꯃꯌꯨꯝꯗ ꯑꯃꯨꯛ ꯍꯜꯂꯛꯏ꯫ ꯑꯗꯨꯒ, "ꯏꯕꯦꯝꯃ, ꯂꯣꯏꯔꯦ, ꯂꯣꯏꯔꯦ, ꯅꯆꯥꯁꯤ ꯀꯩꯁꯨ ꯇꯧꯔꯔꯣꯏꯀꯣ꯫ ꯃꯇꯨꯡꯗꯤꯅꯦ, ꯑꯗꯨꯒꯤ ꯃꯐꯝꯗꯨꯗ ꯑꯃꯨꯛ ꯍꯟꯅ ꯆꯠꯍꯜꯂꯨꯔꯅꯨ꯫ ꯑꯗꯨꯒ ꯌꯥꯡꯀꯣꯛꯁꯤꯗꯤ ꯍꯣꯔꯦꯟ ꯉꯥꯏꯍꯥꯛ ꯂꯩꯔꯒ ꯑꯣꯏꯅ ꯄꯨꯁꯜꯂꯣ꯫" ꯅꯨꯄꯤꯗꯨ ꯃꯈꯨꯠꯇ ꯄꯥꯏꯔꯤꯕ ꯁꯦꯜꯗꯨ ꯆꯤꯡꯂꯥꯏ ꯐꯥꯕꯗ ꯀꯠꯆꯔꯒ, "ꯇꯥꯗ, ꯏꯆꯥꯁꯤ ꯀꯩꯁꯨ ꯇꯧꯗꯕ ꯑꯣꯏꯖꯔꯒꯦ꯫" ꯑꯁꯤ ꯍꯥꯏꯅ ꯅꯨꯄꯤꯗꯨ ꯆꯤꯡꯂꯥꯏ ꯐꯥꯕꯗ ꯍꯥꯏꯐꯦꯠ ꯈꯨꯔꯨꯝꯗꯨꯅ ꯁꯦꯜꯗꯨ ꯀꯠꯆꯔꯛꯏ꯫ ꯆꯤꯡꯂꯥꯏ ꯐꯥꯕ ꯋꯥꯈꯜꯗ ꯈꯟꯅ ꯈꯟꯅ, "ꯃꯁꯤꯒꯤ ꯏꯕꯦꯝꯃꯁꯤꯗꯤ ꯋꯥꯈꯜꯕꯨ ꯑꯣꯟꯊꯣꯛꯅ ꯇꯥꯈ꯭ꯔꯦꯅꯦ꯫ ꯃꯄꯨꯔꯣꯏꯕꯁꯨ ꯂꯥꯡꯐꯩꯗ ꯂꯩꯈꯤ ꯍꯥꯏꯕꯗꯨꯗ ꯑꯩꯗꯤ ꯁꯦꯜ ꯅꯤꯡꯊꯤꯅ ꯀꯜꯂꯛꯂꯣꯏꯗ꯭ꯔꯥ ꯍꯥꯏꯅ ꯏꯁꯥꯁꯦ ꯏꯇꯟ ꯇꯜꯂꯨꯔꯕꯅꯤ꯫ ꯑꯗꯣ ꯂꯥꯏꯔꯕꯅ ꯍꯦꯟꯅ ꯋꯥ ꯈꯪꯉꯤ ꯏꯅꯥꯛ ꯈꯨꯟꯕꯗꯒꯤ꯫ ꯑꯗꯨꯅꯤ ꯇꯧꯔꯤꯁꯦ꯫" ꯃꯆꯤꯜꯗ ꯇꯞꯂꯞꯅ ꯃꯨꯔꯨꯝ ꯃꯨꯔꯨꯝ ꯁꯣꯟꯕꯅꯤ꯫ ꯅꯨꯄꯤꯗꯨ ꯀꯩ ꯍꯥꯏꯅꯣ ꯇꯥꯗ꯭ꯔꯗꯨꯅ, "ꯇꯥꯗ, ꯀꯔꯤ ꯇꯥꯛꯄꯤꯕ? ꯑꯩ ꯃꯌꯦꯛ ꯁꯦꯡꯅ ꯂꯧꯁꯤꯟꯕ ꯉꯝꯖꯗ꯭ꯔꯦ꯫ ꯑꯃꯨꯛꯇꯒ ꯍꯥꯏꯕꯤꯔꯛꯎ꯫" "ꯀꯩꯁꯨ ꯍꯥꯏꯗꯦꯗ꯫ ꯅꯆꯥꯅꯤꯄꯥꯁꯤ ꯊꯨꯅ ꯐꯔꯅꯤ ꯍꯥꯏꯕꯅꯤꯗ꯫ ꯂꯥꯏ ꯈꯣꯏꯔꯝ ꯊꯣꯛꯄꯗ ꯃꯄꯥ ꯆꯨꯝꯈ꯭ꯔꯦ ꯍꯥꯏꯕꯅꯤ꯫" ꯅꯨꯄꯤꯗꯨ ꯍꯔꯥꯎꯅ, ꯌꯥꯝ ꯅꯨꯡꯉꯥꯏꯖꯔꯦ ꯇꯥꯗ, ꯏꯆꯥꯁꯤ ꯇꯥꯗꯅ ꯌꯦꯡꯕꯤꯕꯒꯤ ꯐꯔꯤꯅꯤ꯫" "ꯍꯣꯏ, ꯍꯣꯏ, ꯐꯔꯦ ꯑꯗꯨꯗꯤ ꯑꯩ ꯑꯃꯨꯛ ꯌꯧꯈ꯭ꯔꯒꯦ꯫ ꯀꯣꯟꯅ ꯅꯨꯡꯉꯥꯏꯇꯕ ꯌꯥꯎꯔꯛꯂꯁꯨ ꯑꯩꯉꯣꯟꯗ ꯍꯦꯛꯇ ꯍꯥꯏꯔꯛꯎ, ꯀꯩꯁꯨꯕꯨꯗꯤ ꯇꯧꯔꯔꯣꯏꯗ꯫" "ꯍꯣꯏ ꯇꯥꯗ꯫" ꯆꯤꯡꯂꯥꯏ ꯐꯥꯕꯅ ꯍꯦꯛ ꯆꯠꯈꯤꯕꯒ ꯑꯉꯥꯡꯗꯨꯒꯤ ꯃꯕꯣꯛꯇꯨꯅ, "ꯃꯁꯤꯒꯤ ꯑꯃꯥꯏꯕꯁꯦ ꯃꯤꯅ ꯀꯩꯅꯣꯝ ꯇꯧꯏ ꯍꯥꯏꯁꯦ ꯆꯨꯝꯖꯥꯠꯅꯤ꯫" ꯃꯃꯧ ꯅꯨꯄꯤꯗꯨꯅ, "ꯐꯗꯤ ꯌꯥꯝ ꯐꯕ, ꯑꯗꯣ ꯃꯥꯒꯤ ꯑꯃꯨꯛ ꯑꯃꯨꯛ ꯃꯐꯠꯇ ꯁꯥꯎꯒꯠꯄ ꯁꯤꯒ ꯁꯦꯜꯗ ꯈꯔ ꯆꯣꯞꯄ ꯁꯤꯒꯤ ꯋꯥꯅꯤꯗ꯫ ꯑꯗꯣ ꯑꯃꯥꯏꯕ ꯍꯩꯇꯣꯟꯗꯨꯗꯤ ꯃꯤꯒꯤ ꯃꯥꯡꯅꯕ ꯁꯤꯟꯕ ꯃꯥꯜꯂꯦꯗ꯫ ꯑꯗꯨꯒꯤ ꯍꯥꯏꯔꯨꯔꯗꯤ ꯑꯃꯥꯏꯕ ꯆꯤꯡꯂꯥꯏ ꯐꯥꯕꯗꯤ ꯃꯤꯉꯣꯟꯗ ꯑꯗꯨꯝꯅꯗꯤ ꯇꯧꯗꯦꯗꯅ꯫ ꯂꯩꯀꯥꯏ ꯃꯤꯌꯥꯝꯅ ꯃꯥꯕꯨ ꯀꯧꯅꯔꯤꯁꯦ ꯑꯗꯨꯒꯤꯅꯤ ꯍꯥꯏ꯫" ꯃꯅꯦꯝꯕꯣꯛꯇꯨꯅ, "ꯍꯣꯏ, ꯍꯣꯏ, ꯑꯗꯨ ꯑꯣꯏꯔꯁꯨ ꯃꯥꯒꯤ ꯐꯔꯛ ꯐꯨꯕꯗꯨꯗꯅꯤ ꯃꯤꯅꯗꯤ ꯃꯥꯕꯨ ꯅꯥꯄꯜ ꯀꯥꯕ ꯑꯣꯏꯅ ꯎꯏꯗꯅ꯫ ꯍꯧꯖꯤꯛꯃꯛꯇꯗ ꯐꯥꯎꯕ ꯑꯩꯉꯣꯟꯗ ꯉꯥꯡꯉꯤ ꯋꯥꯗꯨꯅꯤ꯫ ꯅꯨꯡꯗꯤ ꯅꯨꯡꯁꯤꯈꯤꯗ꯭ꯔꯦ ꯍꯩ꯫" ꯑꯉꯥꯡ ꯃꯃꯥꯗꯨ ꯅꯣꯛꯃꯤ ꯅꯣꯛꯃꯤ ꯇꯧꯏ ꯃꯅꯦꯝꯒꯤ ꯋꯥꯗꯨꯗ꯫ ꯁꯣꯝꯗꯅ ꯑꯃꯥꯏꯕ ꯆꯤꯡꯂꯥꯏ ꯐꯥꯕꯗꯨ ꯋꯥꯈꯜ ꯅꯨꯡꯉꯥꯏꯅ ꯃꯌꯨꯝꯗ ꯍꯜꯂꯛꯄꯅꯤ꯫ ꯃꯌꯨꯝꯒꯤ ꯊꯣꯡꯖꯤꯜꯗꯨ ꯀꯥꯟꯁꯦꯟꯒꯦ ꯇꯧꯕꯒ ꯅꯨꯄꯥ ꯑꯃ ꯇꯍꯥ ꯇꯍꯥ ꯃꯥꯕꯨ ꯀꯧꯔꯒ ꯆꯦꯟꯕꯣꯏ ꯆꯠꯄꯣꯏ ꯇꯧꯔꯒ ꯂꯥꯛꯂꯤ꯫ ꯃꯗꯨ ꯎꯕꯗ ꯆꯤꯡꯂꯥꯏ ꯐꯥꯕꯅ, "ꯍꯩ ꯍꯩ, ꯀꯩꯅꯣꯅꯦ ꯏꯕꯨꯡꯉꯣ, ꯇꯨꯁꯟꯕ ꯇꯥꯔꯦꯅꯦ, ꯇꯞꯅ ꯏꯪꯅ ꯂꯥꯛꯎꯅꯦ꯫" ꯅꯨꯄꯥꯗꯣ ꯁꯣꯔꯗꯣ ꯆꯦꯜꯂꯛꯄꯒꯤ ꯃꯇꯦꯛ ꯃꯇꯦꯛ ꯍꯣꯜꯂꯒ, "ꯑꯣꯖꯥ, ꯑꯩꯒꯤ ꯏꯆꯥꯅꯤꯄꯥꯗꯣ ꯐꯤꯕꯝ ꯑꯃꯗ ꯂꯩꯍꯧꯔꯦ꯫ ꯌꯨꯝꯒꯤ ꯃꯤ ꯃꯈꯩ ꯃꯥꯕꯨ ꯀꯤꯕꯅ ꯃꯄꯥꯜꯗ ꯂꯣꯏꯅ ꯂꯩꯅꯍꯧꯔꯦ꯫ ꯃꯈꯨꯠꯇ ꯊꯥꯡ ꯑꯃ ꯄꯥꯏꯔꯒ ꯆꯪꯂꯛꯄ ꯃꯤ ꯂꯣꯏꯅ ꯍꯥꯠꯂꯅꯤ ꯍꯥꯏꯗꯨꯅ ꯂꯩꯍꯧꯔꯦ꯫ ꯑꯣꯖꯥ, ꯑꯃꯨꯛꯇ ꯑꯩꯒꯤꯗ ꯂꯥꯛꯄꯤꯗꯕ ꯌꯥꯗꯕꯅꯤ꯫" ꯆꯤꯡꯂꯥꯏ ꯐꯥꯕꯗꯨ ꯑꯃꯒꯤ ꯂꯥꯏ ꯈꯣꯏꯔꯝꯕ ꯂꯣꯏꯕꯗ ꯉꯥꯏꯔꯛꯄꯒꯤ ꯃꯁꯥꯗꯨ ꯋꯥꯔꯦꯅ ꯃꯌꯨꯝꯗ ꯄꯣꯊꯥꯖꯔꯨꯒꯦꯗꯅ ꯂꯥꯛꯆꯕꯅꯤ꯫ ꯏꯃꯨꯡ ꯐꯥꯎꯕ ꯌꯧꯗ꯭ꯔꯤꯉꯩ ꯑꯃꯅ ꯑꯃꯨꯛ ꯀꯧꯕ ꯂꯥꯛꯄꯗꯨꯗ ꯆꯠꯇ꯭ꯔꯦ ꯀꯗꯥꯏ, ꯆꯠꯂꯦ ꯀꯗꯥꯏ ꯇꯧꯗꯨꯅ ꯂꯩꯔꯤ꯫ ꯅꯨꯄꯥꯗꯨꯅ, "ꯑꯣꯖꯥ ꯆꯤꯡꯂꯥꯏ, ꯑꯩ ꯈꯨꯠꯁꯦ ꯂꯣꯜꯂꯒ ꯍꯥꯏꯖꯔꯤ, ꯈꯤꯇ ꯊꯨꯅ ꯑꯩꯒꯤ ꯌꯨꯝꯗꯨꯗ ꯑꯃꯨꯛꯇ ꯆꯠꯃꯤꯟꯅꯁꯤ꯫ ꯅꯨꯄꯤ ꯑꯉꯥꯡꯁꯤꯡꯗꯣ ꯄꯥꯈꯠꯄꯅ ꯂꯣꯏꯍꯧꯔꯦ꯫" ꯆꯤꯡꯂꯥꯏ ꯐꯥꯕꯗꯣ ꯅꯨꯡꯉꯥꯏꯔꯛꯇ꯭ꯔꯗꯅ, "ꯐꯔꯦ, ꯐꯔꯦ, ꯆꯠꯂꯁꯤ꯫ ꯑꯗꯨꯕꯨ ꯉꯥꯏꯈꯣ, ꯑꯩ ꯏꯃꯨꯡꯗ ꯆꯪꯂꯒ ꯄꯣꯠꯂꯝ ꯆꯩꯔꯝ ꯈꯔ ꯂꯧꯊꯣꯛꯂꯨꯒꯦ꯫ ꯅꯪꯒꯤꯗꯗꯤ ꯂꯩꯔꯝꯂꯣꯏ꯫" ꯁꯤ ꯍꯥꯏꯔꯒ ꯌꯥꯝꯅ ꯊꯨꯅ ꯏꯃꯨꯡ ꯆꯪꯈ꯭ꯔꯒ ꯃꯈꯨꯠꯇ ꯄꯥꯏꯇꯨ ꯈꯥꯎ ꯑꯃ ꯄꯥꯏꯔꯒ ꯍꯥꯊꯨ ꯍꯥꯊꯨ ꯊꯣꯛꯂꯛꯏ꯫ ꯑꯗꯨꯒ ꯃꯈꯣꯏ ꯑꯅꯤꯗꯣ ꯅꯤꯄꯥꯗꯨꯒꯤ ꯃꯌꯨꯝ ꯇꯝꯅ ꯂꯥꯛꯃꯤꯟꯅꯩ꯫ ꯅꯨꯄꯥꯗꯨꯒꯤ ꯃꯌꯨꯝ ꯌꯧꯕꯗꯗꯤ ꯂꯩꯀꯥꯏ ꯃꯤꯌꯥꯝꯗꯨ ꯀꯨꯝꯍꯩ ꯌꯦꯡꯕꯒꯨꯝ ꯁꯨꯃꯥꯡꯗꯨ ꯄꯤꯛ ꯊꯟꯅ ꯂꯩꯔꯝꯂꯤ꯫ ꯑꯉꯥꯡ ꯅꯨꯄꯥꯗꯨ ꯏꯃꯨꯡꯗꯒꯤ ꯊꯣꯡꯗꯨ ꯐꯛꯀꯥꯏꯔꯒꯦ ꯃꯇꯥꯒꯨꯝ ꯁꯥꯐꯨ ꯀꯟꯅ ꯀꯟꯅ ꯊꯤꯜꯂꯛꯂꯤ꯫ ꯊꯣꯡꯗꯨꯁꯨ ꯐꯛꯇꯣꯔꯛꯀꯗꯕ ꯈꯔ ꯈꯛꯇꯃꯛ ꯉꯥꯏꯔꯤ꯫ ꯃꯥꯒꯤ ꯃꯇꯧꯗꯨꯗ ꯀꯤꯕꯗꯒꯤ ꯏꯃꯨꯡꯒꯤ ꯃꯤꯈꯩꯗꯨꯅ ꯊꯣꯡꯗꯣ ꯃꯄꯥꯜꯗꯒꯤ ꯂꯣꯟꯁꯤꯜꯂꯒ ꯃꯥꯕꯨ ꯏꯃꯨꯡꯗ ꯊꯝꯂꯝꯕꯅꯤ꯫ ꯅꯨꯄꯥꯃꯆꯥꯗꯨꯒꯤ ꯃꯄꯥꯗꯨꯗꯤ ꯄꯥꯈꯠꯅ ꯈꯪꯆꯦꯟ ꯆꯦꯟꯁꯤꯟꯈ꯭ꯔꯦ꯫ ꯑꯃꯥꯏꯕ ꯆꯤꯡꯂꯥꯏ ꯐꯥꯕ ꯂꯥꯛꯄꯗꯨꯗ ꯃꯌꯥꯝꯗꯨ "ꯑꯃꯥꯏꯕ ꯂꯥꯛꯂꯦ, ꯑꯃꯥꯏꯕ ꯂꯥꯛꯂꯦ" ꯍꯥꯏꯗꯅ ꯃꯨꯔꯨꯝ ꯃꯨꯔꯨꯝ ꯁꯣꯟꯅꯩ꯫ ꯆꯤꯡꯂꯥꯏ ꯐꯥꯕꯗꯨ ꯈꯣꯡꯊꯥꯡ ꯌꯥꯡꯅ ꯆꯦꯟꯁꯤꯜꯂꯛꯂꯒ ꯃꯥꯡꯒꯣꯜꯗꯨꯗ ꯂꯦꯞꯂꯒ ꯃꯈꯨꯠꯇꯨꯅ ꯃꯆꯤꯜ ꯃꯅꯥꯛꯇ ꯊꯝꯂꯒ ꯂꯥꯏꯔꯣꯜ ꯑꯃ ꯁꯣꯜꯂꯒ ꯊꯣꯡꯗꯨꯗ ꯃꯈꯨꯠꯇꯨꯅ ꯑꯍꯨꯝꯂꯛ ꯁꯨ ꯁꯨ ꯍꯥꯏꯗꯅ ꯀꯥꯝꯊꯣꯛꯏ꯫ ꯑꯗꯨꯝꯅ ꯇꯧꯕꯗꯒꯤ ꯉꯁꯥꯏꯃꯈꯩ ꯎꯔꯥꯎ ꯊꯔꯥꯎꯔꯝꯂꯕ ꯅꯤꯄꯥꯝꯆꯥꯗꯨ ꯄꯣꯞ ꯍꯥꯏꯗꯅ ꯃꯈꯥꯗ ꯈꯪꯇꯨ ꯇꯨꯈꯤꯕꯒꯤ ꯃꯈꯣꯜꯗꯨ ꯇꯥꯕꯗ ꯆꯤꯡꯂꯥꯏ ꯐꯥꯕꯅ "ꯊꯣꯡꯁꯤ ꯍꯥꯡꯗꯣꯛꯂꯣ, ꯍꯧꯖꯤꯛꯇꯤ ꯀꯩꯝꯇ ꯇꯧꯔꯔꯣꯏ, ꯃꯅꯨꯡꯗ ꯆꯪꯅꯕ ꯇꯧꯔꯁꯤ" ꯁꯤ ꯍꯥꯏꯔꯛꯄꯗꯒꯤ ꯅꯤꯄꯥꯝꯆꯥꯗꯨꯒꯤ ꯃꯄꯥꯗꯨꯅ ꯊꯣꯡꯗꯨ ꯍꯥꯡꯇꯣꯛꯂꯒ ꯏꯃꯨꯡ ꯆꯪꯂꯛꯄꯗꯗꯤ ꯎꯔꯤ꯫ ꯅꯨꯄꯥꯝꯆꯥꯗꯨ ꯂꯩꯃꯥꯏꯗ ꯂꯣꯡꯅ ꯇꯥꯔꯒ ꯃꯥꯒꯤ ꯃꯅꯥꯛꯇ ꯊꯥꯡꯖꯧ ꯑꯃ ꯇꯥꯔꯤꯕꯗꯨ ꯑꯣꯏꯔꯝꯕ ꯇꯥꯏ꯫ ꯉꯁꯥꯏꯃꯈꯩ ꯅꯤꯄꯥꯝꯆꯥꯗꯨꯅ ꯍꯤꯡꯆꯥꯕ ꯑꯃꯒꯨꯝ ꯊꯣꯡꯗꯨ ꯀꯟꯅ ꯀꯟꯅ ꯊꯤꯟꯈꯤꯕꯗꯨ, ꯃꯈꯨꯠꯇ ꯄꯥꯏꯔꯤꯕ ꯊꯥꯡꯖꯧ ꯑꯗꯨꯅ ꯑꯎ ꯑꯎꯕ ꯃꯤ ꯃꯈꯩ ꯊꯋꯥꯏ ꯂꯧꯔꯒꯦ ꯍꯥꯏꯕꯒꯨꯝ꯫ ꯆꯤꯡꯂꯥꯏ ꯐꯥꯕꯅ ꯅꯤꯄꯥꯝꯆꯥꯁꯤ ꯌꯨꯝꯌꯥꯏ ꯀꯥꯁꯤꯗ ꯐꯛ ꯑꯃ ꯊꯥꯔꯒ ꯍꯤꯞꯍꯟꯁꯤ, ꯂꯩꯃꯥꯏꯁꯤꯗ ꯀꯨꯏꯅ ꯊꯝꯕ ꯐꯔꯣꯏ꯫ ꯃꯄꯥꯜꯗ ꯂꯩꯍꯧꯕ ꯃꯃꯥ ꯃꯆꯤꯜ ꯃꯅꯥꯎꯁꯤꯡꯗꯨꯁꯨ ꯏꯃꯨꯡꯗ ꯆꯪꯂꯛꯂꯤ꯫ ꯑꯗꯨꯒ ꯆꯤꯡꯂꯥꯏ ꯐꯥꯕꯅ ꯍꯥꯏꯔꯤꯕ ꯋꯥꯁꯤꯡꯗ ꯂꯣꯏꯅꯃꯛ ꯇꯧꯏ꯫ ꯆꯤꯡꯂꯥꯏ ꯐꯥꯕ ꯅꯤꯄꯥꯝꯆꯥ ꯑꯗꯨꯒꯤ ꯌꯦꯠ ꯊꯪꯕ ꯃꯥꯏꯀꯩꯗꯨꯗ ꯐꯝꯂꯒ ꯇꯨꯃꯤꯟ ꯃꯃꯤꯠ ꯎꯏꯁꯟꯗꯨꯅ ꯂꯩꯔꯤꯕ ꯑꯉꯥꯡꯗꯨꯕꯨ ꯌꯦꯡ, ꯃꯈꯨꯠꯅ ꯄꯥꯏꯔꯤꯕ ꯇꯥꯏꯔꯦꯜ ꯃꯁꯥꯗꯨ ꯃꯆꯤꯜꯗ ꯂꯥꯏꯔꯣꯜ ꯈꯔ ꯁꯣꯟꯗꯨꯅ ꯅꯤꯄꯥꯝꯆꯥ ꯑꯗꯨꯗ ꯈꯤꯛꯆꯤꯜꯂꯤ꯫ ꯅꯤꯄꯥꯝꯆꯥ ꯑꯗꯨ ꯑꯀꯟꯕ ꯁꯥꯐꯨ ꯑꯃꯅ ꯃꯁꯥꯗ ꯐꯨꯔꯕꯣꯏ ꯆꯩꯅꯥ ꯈꯥꯡꯕ ꯉꯝꯗ ꯃꯃꯤꯠꯇꯨ ꯆꯦꯠꯆꯦꯠ ꯎꯏꯁꯜꯂꯒ ꯆꯦꯟꯊꯣꯛꯈ꯭ꯔꯒꯦ ꯃꯇꯥꯒꯨꯝ ꯀꯟꯅ ꯀꯟꯅ ꯃꯨꯛꯂꯤ꯫ ꯆꯍꯤ 10, 11ꯒꯤ ꯅꯤꯄꯥꯝꯆꯥ ꯑꯗꯨ ꯃꯈꯣꯏ ꯃꯉꯥ ꯇꯔꯨꯛꯅ ꯐꯥꯕꯗ ꯑꯋꯥꯕ ꯑꯣꯏꯔꯛꯂꯤ꯫ ꯁꯤꯡꯂꯩ ꯐꯥꯕ ꯁꯣꯜꯂꯤꯕ ꯂꯥꯏꯔꯣꯜꯗꯨ ꯂꯦꯞꯂꯒ ꯅꯤꯄꯥꯝꯆꯥꯗꯨꯗ ꯋꯥꯍꯪ ꯑꯣꯏꯅ ꯍꯪꯂꯛꯂꯤ, "ꯍꯥꯏꯌꯨ, ꯅꯪꯅ ꯑꯉꯥꯡꯁꯤꯒꯤ ꯃꯁꯥꯗ ꯀꯥꯏꯗꯣꯡꯂꯤꯕꯗꯤ? ꯅꯪ ꯀꯔꯤ ꯆꯥꯅꯤꯡꯏ? ꯅꯪꯒꯤ ꯑꯄꯥꯝꯕꯗꯨ ꯑꯩꯉꯣꯟꯗ ꯍꯥꯏꯌꯨ꯫" ꯅꯤꯄꯥꯝꯆꯥꯗꯨ ꯁꯥꯎꯅ, "ꯑꯩ ꯃꯤ ꯆꯥꯅꯤꯡꯏ꯫ ꯑꯩꯅ ꯀꯥꯏꯗꯣꯡꯂꯤꯕ ꯑꯉꯥꯡꯁꯤꯒꯤ ꯃꯀꯣꯛ ꯆꯥꯅꯤꯡꯏ꯫" ꯁꯤꯡꯂꯥꯏ ꯐꯥꯕꯅ, "ꯀꯔꯤ? ꯁꯤꯡꯂꯥꯏ ꯐꯥꯕ ꯑꯩ ꯂꯩꯅ ꯂꯩꯅ ꯅꯪꯅ ꯑꯉꯥꯡꯁꯤꯒꯤ ꯃꯀꯣꯛ ꯆꯥꯅꯤꯡꯏ ꯍꯥꯏꯕꯗꯤ? ꯅꯪ ꯁꯤꯡꯂꯥꯏ ꯐꯥꯕ ꯑꯩ ꯀꯅꯥꯅꯣ ꯈꯪꯗ꯭ꯔ ꯃꯥꯜꯂꯤ꯫ ꯍꯧꯖꯤꯛꯇꯤ ꯈꯪꯍꯟꯕ ꯇꯥꯔꯦꯗꯅ꯫" ꯁꯤ ꯍꯥꯏꯅ ꯇꯥꯏꯔꯦꯟ ꯃꯁꯥꯗꯨ ꯑꯉꯥꯡꯗꯨꯒꯤ ꯃꯁꯥꯗ ꯐꯗ꯭ꯔꯠ ꯐꯗ꯭ꯔꯠ ꯀꯟꯁꯤꯜꯂꯤ꯫ ꯑꯉꯥꯡꯗꯨ ꯑꯣ ꯈꯣꯡꯅ ꯀꯞꯂꯒ, "ꯑꯩꯉꯣꯟꯗ ꯑꯗꯨꯒꯤ ꯄꯣꯠꯁꯛꯇꯨꯅ ꯊꯥꯔꯛꯀꯅꯨ꯫" "ꯑꯗꯨꯗꯤ ꯅꯪꯒꯤ ꯑꯄꯥꯝꯕ ꯍꯥꯏꯔꯣꯗꯅ, ꯑꯩꯅ ꯌꯥꯒꯗꯕ ꯑꯃ꯫ ꯃꯗꯨ ꯑꯣꯏꯔꯗꯤ ꯇꯥꯏꯔꯦꯟ ꯃꯁꯥꯁꯤꯅ ꯅꯪꯉꯣꯟꯗ ꯊꯥꯔꯛꯂꯔꯣꯏ, ꯅꯠꯇ꯭ꯔꯗꯤ ꯉꯁꯤ ꯅꯪꯒꯤ ꯑꯔꯣꯏꯕ ꯑꯣꯏꯔꯅꯤ꯫" ꯑꯉꯥꯡꯗꯨ ꯀꯞꯂꯒ, "ꯑꯩ ꯍꯥꯏꯔꯒꯦ, ꯑꯩ ꯍꯥꯏꯔꯒꯦ, ꯑꯩꯉꯣꯟꯗ ꯐꯨꯔꯁꯨ ꯑꯩꯅ ꯆꯥꯅꯤꯡꯕ ꯍꯥꯏꯔꯗꯤ ꯌꯦꯟꯕꯤ ꯑꯃꯨꯕꯤ ꯑꯃ ꯍꯤꯡꯅ ꯌꯦꯂꯤꯡ ꯊꯥꯔꯛꯎ, ꯑꯗꯨꯒ ꯈꯨꯅꯨ ꯂꯥꯕ ꯑꯃ ꯍꯤꯡꯅ ꯍꯤꯡꯅ ꯃꯀꯣꯛ ꯂꯦꯜꯂꯒ ꯍꯥꯠꯇꯣꯛꯎ꯫ ꯃꯗꯨꯗ ꯊꯣꯛꯂꯛꯄ ꯏꯗꯨ ꯑꯩꯉꯣꯟꯗ ꯀꯜꯂꯛꯎ꯫ ꯑꯗꯨ ꯑꯣꯏꯔꯗꯤ ꯑꯩ ꯑꯉꯥꯡꯁꯤꯒꯤ ꯃꯁꯥꯗ ꯆꯪꯂꯤꯁꯦ ꯊꯣꯛꯂꯛꯀꯦ꯫" ꯆꯤꯡꯂꯥꯏ ꯐꯥꯕꯅ, "ꯑꯉꯥꯡꯁꯤꯅ ꯍꯥꯏꯔꯛꯂꯤꯕꯁꯤꯡꯁꯦ ꯈꯨꯗꯛꯇ ꯁꯤꯜ ꯂꯥꯡꯂꯛꯎ꯫ ꯀꯨꯏꯊꯔꯅꯨ, ꯑꯉꯥꯡꯁꯤꯒꯤ ꯃꯁꯥꯁꯦ ꯌꯥꯝꯅ ꯁꯣꯛꯆꯤꯟꯈ꯭ꯔꯅꯤ꯫ ꯋꯥꯕꯅ ꯍꯧꯒꯠ ꯀꯥꯡꯈꯠꯄ ꯉꯝꯂꯔꯣꯏꯅ꯫ ꯍꯧꯖꯤꯛꯇꯤ ꯃꯁꯥꯗ ꯂꯥꯏ ꯐꯠꯇꯕ ꯇꯣꯡꯕꯒꯤ ꯑꯋꯥꯕ ꯌꯥꯎꯗꯕꯅꯤ꯫ ꯄꯤꯛꯈ꯭ꯔꯕ ꯑꯉꯥꯡ ꯃꯥꯅ ꯃꯤꯌꯥꯝꯁꯤꯒ ꯃꯨꯛꯅꯔꯤꯁꯦ꯫ ꯀꯣꯟꯅꯗꯤ ꯅꯨꯃꯤꯠ ꯍꯨꯝꯅꯤ ꯃꯔꯤꯅꯤꯗꯤ ꯆꯩꯅꯥꯅ ꯃꯁꯥꯁꯦ ꯂꯦꯡꯕ ꯑꯣꯠꯄ ꯉꯝꯂꯔꯣꯏ꯫" ꯁꯤꯡꯂꯥꯏ ꯐꯥꯕꯅ ꯍꯥꯏꯔꯤꯕꯁꯤꯡꯗꯨ ꯈꯨꯗꯛꯇ ꯀꯣꯏꯊꯤ ꯊꯤꯔꯒ ꯄꯨꯔꯛꯂꯤ꯫ ꯑꯉꯥꯡꯗꯨꯒꯤ ꯁꯨꯃꯥꯡ ꯃꯆꯤꯗꯨꯗ ꯂꯥꯏ ꯈꯣꯏꯔꯝꯂꯤ꯫ ꯑꯗꯨꯒ ꯃꯥꯅ ꯉꯁꯥꯏ ꯄꯨꯔꯛꯈꯤꯕ ꯄꯥꯏꯇꯨ ꯈꯥꯎꯗꯨꯗꯒꯤ ꯂꯝꯇꯥꯒꯤ ꯊꯥꯡꯖ ꯑꯍꯥꯟꯕꯗꯒꯤ ꯍꯧꯔꯒ ꯊꯥꯡꯖ ꯇꯔꯦꯠ ꯆꯪꯅ ꯁꯥꯈꯤꯕ ꯃꯇꯤꯛ ꯃꯌꯥꯏ ꯀꯜꯂꯕ ꯊꯥꯡꯗꯨ ꯄꯨꯊꯣꯔꯛꯂꯒ ꯈꯨꯅꯨꯗꯨꯒꯤ ꯃꯉꯛꯁꯝꯗꯨ ꯃꯈꯨꯠꯅ ꯇꯥꯞ ꯄꯥꯏꯔꯒ ꯁꯥꯡꯅ ꯊꯥꯔꯤꯕ ꯂꯥꯗꯨꯒꯤ ꯃꯊꯛꯇ ꯈꯨꯅꯨꯗꯨꯒꯤ ꯃꯉꯛ ꯃꯄꯥꯗꯨ ꯆꯞ ꯆꯥꯅ ꯂꯦꯜꯂꯒ ꯊꯣꯛꯂꯛꯂꯤꯕ ꯏꯁꯤꯡꯗꯨ ꯃꯥꯅ ꯉꯁꯥꯏ ꯂꯥꯅ ꯁꯥꯈꯤꯕ ꯗꯣꯅꯥꯗꯨꯗ ꯍꯥꯞꯆꯤꯜꯂꯒ ꯑꯉꯥꯡꯗꯨꯗ ꯂꯥꯏ ꯑꯣꯛꯅꯈꯤꯕ ꯃꯥꯏꯀꯩ ꯊꯣꯡꯒꯥꯜꯗꯨꯗꯒꯤ ꯈꯔ ꯆꯠꯂꯒ ꯍꯧꯔꯤꯕ ꯒꯨꯜꯃꯣꯍꯣꯔ ꯄꯥꯝꯕꯤ ꯑꯗꯨꯒꯤ ꯃꯅꯥꯛꯇ ꯄꯨꯔꯛꯇꯨꯅ ꯀꯠꯂꯔꯤ꯫ ꯑꯗꯨꯒ ꯌꯦꯟꯕꯤ ꯑꯃꯨꯕꯤꯗꯨꯁꯨ ꯃꯐꯝ ꯑꯗꯨꯃꯛꯇꯗ ꯍꯤꯡꯅ ꯌꯦꯂꯤꯡ ꯊꯥꯔꯝꯂꯒ ꯁꯤꯡꯂꯥꯏ ꯐꯥꯕ ꯃꯥꯅ ꯍꯟꯅ ꯌꯦꯡꯂꯝꯗ ꯏꯃꯨꯡ ꯆꯪꯂꯛꯂꯤ꯫ ꯉꯁꯥꯏꯈꯩ ꯃꯨꯛꯂꯒ ꯂꯥꯎ ꯈꯣꯡ ꯇꯧꯔꯝꯕ ꯑꯉꯥꯡꯗꯨ ꯁꯤꯡꯂꯥꯏ ꯐꯥꯕꯅ ꯂꯥꯏ ꯈꯣꯏꯔꯝꯂꯨꯔꯒ ꯆꯪꯂꯛꯄꯗꯗꯤ ꯇꯨꯃꯤꯟ ꯑꯁꯤꯕꯒꯨꯝ ꯆꯞ ꯇꯤꯡꯅ ꯍꯤꯞꯇꯨꯅ ꯂꯩꯔꯝꯂꯤ꯫ ꯇꯥꯟꯖꯥꯗꯨꯗꯅꯤ ꯑꯃꯥꯏꯕ ꯍꯩꯇꯣꯟ ꯍꯥꯊꯨ ꯍꯥꯊꯨ ꯑꯉꯥꯡꯗꯨꯒꯤ ꯃꯌꯨꯝꯗ ꯆꯪꯂꯛꯄꯗꯨ꯫ ꯑꯃꯥꯏꯕ ꯍꯩꯇꯣꯟꯗꯤ ꯃꯤ ꯃꯌꯥꯝ ꯑꯃ ꯂꯦꯞꯂꯒ ꯌꯦꯡꯅꯔꯤꯕꯗꯨꯗ ꯑꯉꯥꯡꯗꯨ ꯍꯧꯖꯤꯛꯁꯨ ꯂꯥꯏ ꯑꯣꯛꯅꯕꯗꯨꯒꯤ ꯑꯣꯏꯔꯝꯅꯤ ꯈꯟꯅ ꯆꯪꯂꯛꯂꯤ꯫ ꯑꯗꯨꯒ ꯃꯆꯤꯜꯗ ꯂꯦꯞꯇꯕꯤꯗ ꯕ꯭ꯔꯦꯡ ꯕ꯭ꯔꯦꯡ ꯍꯥꯏꯔꯛꯂꯤ, "ꯑꯩ ꯈꯔ ꯊꯦꯡꯗꯣꯛꯈ꯭ꯔꯦ, ꯃꯌꯥꯝ ꯋꯥꯔꯧꯕꯤꯕ ꯌꯥꯗ꯭ꯔꯦ꯫ ꯑꯩꯁꯦ ꯊꯕꯛ ꯑꯃ ꯆꯠꯂꯨꯕ, ꯑꯩꯕꯨ ꯀꯧꯕ ꯂꯥꯛꯂꯝꯂꯤ ꯍꯥꯏꯗꯅ ꯑꯩꯒꯤ ꯂꯣꯏꯅꯕꯤꯅ ꯍꯥꯏꯔꯛꯄꯗꯒꯤ ꯌꯨꯝꯗ ꯐꯥꯎꯕ ꯄꯟꯊꯔꯝꯗꯅ ꯂꯥꯛꯂꯕꯅꯤ꯫ ꯀꯗꯥꯏ ꯀꯗꯥꯏ ꯌꯦꯡꯂꯒꯦ?" ꯑꯃꯥꯏꯕ ꯍꯩꯇꯣꯟꯅ ꯋꯥ ꯉꯥꯡꯂ ꯉꯥꯡꯂꯒ ꯃꯃꯤꯠꯇꯨꯅ ꯐꯠ ꯌꯦꯡꯊꯣꯔꯛꯄꯗ ꯎꯔꯤ꯫ ꯁꯤꯡꯂꯥꯏ ꯐꯥꯕꯅ ꯑꯉꯥꯡꯗꯨꯒꯤ ꯃꯁꯥꯗꯨ ꯄꯥꯏꯔꯒ ꯃꯈꯨꯠ ꯃꯁꯥ ꯊꯦꯛꯂꯝꯂꯤꯕꯗꯨ꯫ ꯃꯗꯨ ꯎꯕꯗ ꯑꯃꯥꯏꯕ ꯍꯩꯇꯣꯟꯗꯤ ꯁꯥꯎꯅꯤꯡꯕꯅ ꯃꯤꯍꯨꯜꯗꯨ ꯂꯋꯥꯏ ꯂꯨꯇꯣꯟꯗ ꯍꯨꯟꯈ꯭ꯔꯦ꯫ ꯑꯃꯥꯏꯕ ꯍꯩꯇꯣꯟꯗꯨ ꯋꯥ ꯐꯥꯎ ꯉꯥꯡꯗ ꯇꯨꯃꯤꯟ ꯃꯃꯤꯠꯇꯨ ꯁꯥꯡꯇꯣꯛꯂꯒ ꯌꯦꯡꯅ ꯂꯦꯞꯂꯤ꯫ ꯑꯉꯥꯡꯗꯨꯒꯤ ꯃꯈꯨꯔꯥ ꯑꯗꯨꯅ ꯁꯦꯡꯗꯣꯔꯛꯂꯤ, "ꯇꯥꯗꯥ, ꯑꯩꯈꯣꯏꯒꯤ ꯑꯁꯣꯏꯕ ꯍꯥꯏꯕꯗꯨ ꯑꯣꯏꯔꯦ꯫ ꯑꯉꯥꯡꯁꯤ ꯃꯑꯣꯡ ꯑꯃ ꯇꯧꯔꯛꯄꯗꯨꯗ ꯑꯩꯈꯣꯏꯁꯨ ꯄꯥꯈꯠꯅꯗꯨꯅ ꯏꯌꯥꯝꯕꯅ ꯑꯣꯖꯥ ꯁꯤꯡꯂꯥꯏꯕꯨ ꯀꯧꯕ ꯆꯠꯈꯤ ꯂꯩꯔꯝꯃꯤ꯫ ꯑꯩꯅ ꯇꯥꯗꯒꯤ ꯌꯨꯝꯗ ꯌꯧꯖꯔꯨꯔꯤ꯫ ꯑꯩꯅ ꯌꯨꯝꯗ ꯌꯧꯔꯛꯄꯗꯗꯤ ꯑꯣꯖꯥ ꯁꯤꯡꯂꯥꯏꯗꯤ ꯂꯩꯔꯝꯂꯦ꯫ ꯑꯩꯈꯣꯏ ꯃꯁꯦꯜ ꯄꯥꯎ ꯐꯥꯎꯅꯍꯧꯗꯕ ꯍꯥꯏꯕꯗꯨ ꯑꯣꯏꯈ꯭ꯔꯦ꯫ ꯇꯥꯗ ꯋꯥꯔꯧꯕꯤꯕ ꯌꯥꯗꯦ꯫ ꯃꯁꯤ ꯑꯩꯈꯣꯏꯅ ꯄꯥꯎ ꯐꯥꯎꯅꯍꯧꯗꯕꯒꯤ ꯑꯁꯣꯏꯕꯅꯤ꯫" ꯑꯃꯥꯏꯕ ꯍꯩꯇꯣꯟꯗꯨ ꯁꯤꯡꯂꯥꯏ ꯐꯥꯕꯗ ꯃꯃꯤꯠꯇꯨ ꯈꯥꯅ ꯌꯦꯡꯂꯤ꯫ ꯃꯍꯥꯛ ꯉꯔꯥꯡ ꯊꯣꯛꯈ꯭ꯔꯤꯕ ꯊꯧꯗꯣꯛꯇꯨꯒꯤ ꯑꯁꯥꯎꯕꯗꯨ ꯐꯥꯊꯕ ꯉꯝꯗ ꯂꯩꯔꯤꯉꯩ, ꯉꯁꯤ ꯊꯣꯛꯂꯤꯕꯁꯤꯡꯁꯤꯒ ꯑꯆꯥꯛꯄ ꯃꯩꯗ ꯁꯤꯡ ꯌꯥꯡꯁꯤꯟꯕꯒꯨꯝ ꯊꯣꯛꯂꯔꯤ꯫ ꯑꯃꯥꯏꯕ ꯍꯩꯇꯣꯟꯗꯨ ꯁꯥꯎꯅꯤꯡꯅ, "ꯍꯦꯔꯥ ꯁꯤꯗꯤ, ꯑꯩꯕꯨ ꯃꯤꯌꯥꯝ ꯃꯥꯡꯗ ꯏꯀꯥꯏꯕ ꯄꯤꯕꯅꯤ꯫ ꯑꯩꯒꯤ ꯌꯨꯝꯗ ꯀꯧꯕ ꯂꯥꯛꯂꯝꯃꯤ ꯍꯥꯏꯕꯗꯒꯤ ꯑꯩꯁꯨ ꯑꯗꯨꯝ ꯅꯣꯏ ꯁꯤꯗ ꯂꯥꯛꯄꯅꯤ꯫ ꯑꯩ ꯏꯁꯥꯅ ꯅꯣꯏꯒꯤ ꯑꯉꯥꯡꯁꯤꯕꯨ ꯌꯦꯡꯖꯒꯦꯅ ꯂꯥꯛꯄꯁꯨ ꯅꯠꯇꯦ꯫ ꯑꯗꯨꯒ ꯍꯧꯖꯤꯛꯇꯗ ꯇꯔꯥꯏꯅ ꯑꯉꯥꯡꯁꯦ ꯑꯇꯣꯞꯄ ꯑꯃꯥꯏꯕꯗ ꯌꯦꯡꯍꯜꯂꯤ꯫ ꯑꯩꯒꯤ ꯊꯕꯛ ꯂꯩꯇ꯭ꯔꯦ ꯍꯥꯏꯕꯁꯤꯗꯤ ꯑꯩꯕꯨ ꯎꯁꯤꯠꯇꯕꯅꯤ꯫" ꯅꯨꯄꯥ ꯃꯆꯥꯗꯨꯒꯤ ꯃꯄꯥꯗꯨꯅ, "ꯇꯥꯗ, ꯁꯥꯎꯐꯝ ꯊꯣꯛꯏ꯫ ꯑꯩꯈꯣꯏꯅ ꯁꯣꯏꯈ꯭ꯔꯦ ꯉꯁꯤꯗꯤ ꯌꯥꯝꯅ꯫ ꯑꯗꯨꯕꯨ ꯑꯩꯈꯣꯏꯁꯨ ꯊꯑꯣꯏꯅ ꯇꯧꯈꯤꯕꯗꯤ ꯅꯠꯇꯦ꯫ ꯉꯥꯏꯍꯥꯛꯇꯨꯗ ꯑꯉꯥꯡꯁꯦ ꯃꯑꯣꯡ ꯑꯃ ꯇꯧꯔꯛꯄꯗꯨꯗ ꯈꯥ ꯋꯥꯡ ꯁꯦꯟꯅꯔꯨꯔꯤ꯫ ꯑꯗꯨꯅꯅꯤ ꯑꯃꯥꯏꯕ ꯍꯩꯇꯣꯟꯗꯣ ꯃꯌꯥꯝꯗꯨꯅ ꯍꯥꯏꯔꯤꯕꯗꯨ ꯇꯞꯊꯕꯗꯤ ꯂꯥꯏꯔꯗꯅ ꯍꯦꯟꯅ ꯁꯥꯎꯒꯠꯂꯛꯂꯒ, "ꯍꯣꯏꯅꯦ, ꯅꯣꯏꯅ ꯑꯇꯣꯞꯄ ꯃꯤ ꯍꯥꯏꯔꯨꯔꯁꯨ ꯑꯩꯒꯤ ꯁꯤꯗ ꯂꯥꯛꯂꯒ ꯄꯥꯎ ꯑꯃꯗꯤ ꯄꯤꯐꯝ ꯊꯣꯛꯇꯕ꯭ꯔꯥ? ꯑꯇꯣꯞꯄ ꯑꯃꯥꯏꯕ ꯑꯃ ꯀꯧꯔꯨꯔꯦ ꯍꯥꯏꯗꯅ, ꯑꯗꯨ ꯑꯣꯏꯔꯗꯤ ꯑꯩꯅ ꯃꯐꯝꯁꯤ ꯇꯥꯟꯅ ꯂꯥꯛꯂꯝꯒꯗ꯭ꯔꯣ?" ꯑꯃꯥꯏꯕ ꯍꯩꯇꯣꯟꯗꯨ ꯃꯐꯤ ꯀꯜꯂꯒ, "ꯉꯁꯤ ꯍꯥꯏꯕ ꯅꯨꯃꯤꯠꯁꯤꯗꯒꯤ ꯌꯨꯝꯁꯤꯗ ꯑꯩꯅ ꯑꯃꯨꯛ ꯍꯟꯅ ꯂꯥꯛꯈ꯭ꯔꯔꯣꯏ꯫ ꯑꯩꯒ ꯅꯣꯏꯒ ꯃꯔꯤ ꯀꯛꯂꯕꯅꯤ꯫ ꯁꯂꯥ ꯎꯁꯤꯠꯇꯕ ꯁꯥꯔꯗꯅ ꯃꯆꯣꯡ ꯄꯥꯛ ꯅꯥꯏꯗꯕ꯫" ꯁꯤ ꯍꯥꯏꯗꯅ ꯑꯃꯥꯏꯕ ꯍꯩꯇꯣꯟꯗꯨ ꯆꯤꯡꯂꯥꯏ ꯐꯥꯕꯗ ꯃꯃꯤꯠ ꯈꯥꯅ ꯌꯦꯡꯂꯝꯂꯒ ꯃꯌꯨꯝ ꯃꯥꯏꯀꯩ ꯄꯥꯡꯈ꯭ꯔꯦ꯫ ꯂꯝꯕꯤ ꯆꯠꯅ ꯆꯠꯅ ꯍꯩꯇꯣꯟꯗꯨ ꯋꯥꯈꯜꯗ, "ꯃꯁꯤꯒꯤ ꯃꯤꯅꯨ ꯈꯥꯡꯁꯥ ꯂꯩꯔꯤ ꯃꯈꯩꯗꯤ ꯍꯩꯇꯣꯜ ꯑꯩꯒꯤ ꯈꯣꯏꯗꯧꯁꯦ ꯁꯥꯎꯒꯠꯂꯒꯗ ꯂꯩꯔꯅꯤ꯫ ꯑꯩ ꯂꯥꯛꯂꯤꯕꯗꯨ ꯎꯁꯤꯟꯅꯗꯕ ꯁꯥꯔꯒ ꯃꯃꯥꯏꯗꯨ ꯂꯩꯊꯣꯛꯂꯒ ꯂꯩꯈꯤꯕ꯫ ꯋꯥꯍꯩ ꯑꯃꯠꯇ ꯑꯣꯏꯔꯁꯨ ꯍꯥꯏꯐꯝ ꯊꯣꯛꯏꯅ꯫ ꯃꯥꯁꯨ ꯑꯃꯥꯏꯕꯅꯤ, ꯑꯩꯁꯨ ꯑꯃꯥꯏꯕꯅꯤ꯫ ꯃꯉꯣꯟꯗ ꯊꯣꯛꯂꯁꯨ ꯃꯥꯁꯨ ꯅꯨꯡꯉꯥꯏꯔꯣꯏ꯫ ꯑꯗꯨꯗꯤ ꯅꯠꯇ꯭ꯔꯗꯅ ꯃꯨꯛꯇꯅꯒ ꯂꯩꯈꯤꯕ꯫ ꯅꯪ ꯍꯥꯟꯅ ꯃꯥꯡꯍꯜꯂꯒ ꯑꯩꯒꯤ ꯅꯤꯡꯕ ꯊꯨꯡꯂꯅꯤ꯫ ꯉꯁꯤꯒꯤ ꯅꯨꯃꯤꯠꯇ ꯅꯣꯡꯈꯥꯏꯕꯕꯨ ꯅꯪꯒꯤ ꯅꯅꯥꯛꯇ ꯊꯥꯔꯛꯂꯒ ꯑꯩꯅ ꯀꯩꯗꯧꯍꯟꯒꯦ ꯌꯦꯡꯉꯨ꯫" ꯃꯕꯨꯛ ꯂꯨꯕ ꯍꯩꯇꯣꯟꯅꯤ꯫ ꯃꯔꯝꯗꯤ ꯆꯐꯥꯠꯇꯤ ꯃꯥꯅ ꯆꯤꯡꯂꯥꯏ ꯐꯥꯕꯗ ꯁꯥꯎꯔꯤꯕꯗꯨ꯫ ꯆꯤꯡꯂꯥꯏ ꯐꯥꯕ ꯃꯍꯥꯛꯅ ꯑꯇꯝꯅꯅ ꯊꯧꯔꯥꯡꯁꯤ ꯁꯤꯟꯈꯤꯕꯁꯨ ꯅꯠꯇꯦ꯫ ꯑꯗꯨꯕꯨ ꯍꯦꯟꯅ ꯍꯦꯟꯅ ꯌꯦꯛꯈ꯭ꯔꯦ ꯍꯩꯇꯣꯟ ꯃꯥꯗꯗꯤ꯫ ꯅꯨꯃꯤꯠꯇꯨꯒꯤ ꯅꯨꯃꯤꯗꯥꯡꯒꯤ ꯃꯇꯝꯅꯤ꯫ ꯆꯤꯡꯂꯥꯏ ꯐꯥꯕꯗꯨ ꯏꯃꯨꯡꯗ ꯍꯔꯥꯎ ꯍꯔꯥꯎ ꯃꯥꯒꯤ ꯅꯨꯄꯤ ꯑꯉꯥꯡꯁꯤꯡꯗꯨꯒ ꯆꯥꯛꯇꯨ ꯍꯥꯎꯅ ꯆꯥꯔꯤ꯫ ꯇꯟꯖꯥꯗꯨꯗꯅꯤ ꯌꯨꯝꯒꯤ ꯃꯅꯤꯡꯗ ꯁꯥꯒꯨꯝꯕ ꯑꯃꯅ ꯈꯣꯡꯊꯥꯡ ꯂꯨꯝꯅ ꯊꯥꯡꯂꯛꯄꯒꯨꯝ ꯁꯣꯔꯣ ꯁꯣꯔꯣ ꯇꯧꯅ ꯃꯅꯤꯡꯒꯤ ꯎꯖꯥꯎ ꯃꯌꯥꯝ ꯍꯧꯔꯤꯕꯗꯨꯗ ꯆꯪꯁꯤꯟꯈꯤꯕ꯫ ꯆꯤꯡꯂꯥꯏ ꯐꯥꯕꯒꯤ ꯂꯣꯏꯅꯕꯤ ꯊꯝꯕꯥꯜ ꯆꯥꯛ ꯆꯥꯔꯝꯕꯗꯨ ꯆꯞ ꯂꯦꯞꯂꯒ ꯃꯃꯤꯠꯇꯨꯅ ꯃꯄꯨꯔꯣꯏꯕꯗ ꯑꯣꯟꯁꯤꯜꯂꯒ, "ꯇꯥꯕꯤꯔꯤꯕ꯭ꯔꯥ? ꯃꯈꯣꯜ ꯑꯃ ꯇꯥꯕꯒꯨꯝ ꯇꯧꯔꯤꯁꯤꯕꯨ ꯑꯩꯒꯤ ꯋꯥꯈꯜꯅꯔꯥ? ꯁꯟꯀ ꯅꯥꯟꯊꯣꯛꯂꯒ ꯑꯩꯈꯣꯏꯒꯤ ꯏꯪꯈꯣꯜꯁꯤꯗ ꯆꯪꯁꯤꯜꯂꯛꯄ ꯖꯥꯠꯂꯣ?" ꯆꯤꯡꯂꯥꯏ ꯐꯥꯕꯅ, "ꯑꯩꯁꯨ ꯇꯥꯏꯅꯦ꯫ ꯁꯥꯒꯤ ꯈꯣꯡꯊꯥꯡꯗꯤ ꯃꯥꯜꯂꯤꯅꯦ꯫ ꯃꯤꯅ ꯆꯠꯄꯗꯤ ꯑꯁꯨꯝ ꯇꯧꯔꯣꯏ꯫ ꯏꯪꯈꯣꯜ ꯄꯣꯠ ꯆꯩꯁꯤꯡꯗꯣ ꯂꯣꯏꯅ ꯆꯥꯊꯣꯛꯂꯒ ꯆꯪꯂꯛꯄ ꯑꯣꯏꯔꯝꯗꯅꯀꯣ꯫ ꯃꯤꯒꯤ ꯁꯟꯀ ꯅꯥꯟꯊꯣꯛꯂꯒ꯫" ꯊꯝꯕꯥꯜꯅ, "ꯍꯥꯟꯅ ꯑꯃꯨꯛꯇꯪ ꯊꯣꯛꯂꯒ ꯌꯦꯡꯂꯨꯕꯅ ꯐꯗꯣꯏ ꯖꯥꯠꯂꯣ? ꯑꯃꯨꯛꯇ ꯌꯦꯡꯕꯤꯔꯨꯒꯦꯔꯣ? ꯅꯠꯇ꯭ꯔꯒꯅ ꯑꯩ ꯑꯣꯏꯅ ꯌꯦꯡꯉꯨꯆꯣꯔꯣ?" "ꯌꯥꯔꯦ, ꯌꯥꯔꯦ, ꯑꯩ ꯆꯥꯛ ꯄꯨꯛ ꯊꯜꯂꯦ꯫ ꯑꯩ ꯑꯣꯏꯅ ꯌꯦꯡꯂꯨꯔꯒꯦ꯫ ꯅꯪ ꯑꯉꯥꯡꯁꯤꯡꯁꯤꯒꯅꯦ ꯆꯥꯛꯇꯣ ꯆꯥꯃꯤꯟꯅꯍꯧꯔꯣ꯫" ꯆꯤꯡꯂꯥꯏ ꯐꯥꯕꯗꯣ ꯃꯈꯨꯠꯇꯣ ꯍꯥꯝꯇꯣꯛꯂꯒ ꯃꯄꯥꯜꯗ ꯈꯧꯗꯦꯝꯂꯒ ꯊꯣꯛꯈ꯭ꯔꯤ꯫ ꯃꯥꯅ ꯃꯄꯥꯜꯗ ꯊꯣꯛꯂꯛꯄꯗꯗꯤ ꯃꯅꯥ ꯃꯁꯤꯡꯁꯤꯡꯗꯨ ꯀꯔꯤꯁꯨ ꯃꯄꯣꯞ ꯀꯥꯏꯗ ꯍꯧꯔꯝꯃꯤ꯫ ꯃꯥꯁꯨ ꯃꯗꯨ ꯌꯦꯡꯂꯝꯂꯒ ꯃꯅꯤꯡꯂꯣꯝꯗ ꯑꯃꯨꯛ ꯆꯪꯂꯛꯇꯨꯅ ꯌꯦꯡꯕꯗ ꯀꯔꯤꯁꯨ ꯎꯗꯦ꯫ ꯆꯤꯡꯂꯥꯏ ꯐꯥꯕ ꯉꯛꯂꯞ ꯇꯧꯅ ꯃꯥꯅ ꯍꯧꯖꯤꯛ ꯇꯥꯈ꯭ꯔꯤꯕꯁꯤꯡꯗꯨꯒ ꯀꯔꯤꯁꯨ ꯂꯩꯔꯝꯗ꯭ꯔꯕꯗꯨꯗ ꯃꯅꯤꯡꯒꯤ ꯄꯥꯂꯤ ꯎ ꯃꯌꯥꯝ ꯍꯧꯔꯤꯕꯗꯨꯗ ꯆꯪꯁꯤꯟꯒꯦ ꯇꯧꯕꯒ ꯃꯅꯤꯡ ꯊꯣꯡꯗꯨ ꯍꯥꯡꯇꯣꯔꯛꯏ꯫ ꯑꯗꯨꯒ ꯊꯝꯕꯥꯜꯅ, "ꯁꯟ ꯆꯪꯉꯝꯃꯤꯕ꯭ꯔꯣ? ꯃꯩ ꯑꯃꯠꯇꯁꯨ ꯄꯥꯏꯔꯒ ꯊꯣꯛꯄꯤꯒꯦ ꯂꯩꯇꯦ꯫" ꯆꯤꯡꯂꯥꯏ ꯐꯥꯕ ꯊꯥꯡꯂꯝꯕ ꯈꯣꯡꯊꯥꯡꯗꯨ ꯂꯦꯞꯂꯕ ꯃꯇꯨꯡ ꯃꯥꯒꯤ ꯂꯣꯏꯅꯕꯤꯗ ꯌꯦꯡꯂꯒ, "ꯀꯔꯤꯁꯨ ꯂꯩꯔꯝꯗꯦꯅꯦ꯫ ꯃꯃꯥꯡꯗꯁꯨ ꯀꯩꯝ ꯇꯧꯍꯧꯗꯦꯗ꯫ ꯄꯥꯂꯤ ꯃꯅꯥꯛꯁꯤꯗ ꯂꯩꯔꯝꯒꯗ꯭ꯔꯥꯅ ꯌꯦꯡꯁꯤꯔ ꯇꯧꯔꯝꯕꯅꯤ꯫ ꯃꯩꯒꯤ ꯋꯥꯗꯤ ꯊꯥꯕꯜꯅꯤ ꯐꯤꯉꯧ ꯐꯥꯎꯕꯒꯨꯝ ꯄꯨꯡꯉꯥꯟ ꯉꯥꯜꯂꯕꯁꯤꯗ ꯀꯔꯤꯒꯤ ꯃꯩꯅꯣꯗ?" ꯊꯝꯕꯥꯜꯅ, "ꯍꯣꯏꯅꯦ, ꯑꯗꯨꯕꯨꯕ ꯅꯨꯃꯤꯗꯥꯡꯅꯤ, ꯃꯩ ꯑꯃꯗꯤ ꯄꯥꯏꯕꯅ ꯐꯩꯗꯅ꯫ ꯂꯥꯛꯑꯣ, ꯆꯪꯕꯤꯔꯛꯑꯣ, ꯀꯩꯁꯨ ꯂꯩꯔꯝꯂꯔꯣꯏ, ꯍꯨꯏꯒ ꯆꯪꯂꯝꯕ ꯑꯣꯏꯖꯔꯝꯃꯅꯤ꯫" ꯆꯤꯡꯂꯥꯏ ꯐꯥꯕꯗꯣ ꯃꯥꯅ ꯆꯪꯂꯒ ꯌꯦꯡꯒꯦ ꯈꯜꯂꯝꯕꯗꯣ ꯃꯥꯒꯤ ꯂꯣꯏꯅꯕꯤꯅ ꯋꯥ ꯉꯥꯡꯁꯤꯜꯂꯛꯄꯗꯨꯗ ꯃꯥꯁꯨ ꯀꯔꯤꯁꯨ ꯑꯣꯏꯔꯝꯂꯔꯣꯏ, ꯍꯨꯏ ꯑꯣꯏꯔꯝꯕꯁꯨ ꯌꯥꯏ ꯈꯟꯅ ꯏꯃꯨꯡ ꯆꯪꯂꯛꯂꯤ꯫ ꯑꯗꯨꯕꯨ ꯆꯤꯡꯂꯥꯏ ꯐꯥꯕ ꯉꯁꯥꯏ ꯇꯥꯈ꯭ꯔꯤꯕ ꯃꯈꯣꯜꯗꯨ ꯍꯨꯏꯒꯤꯗꯤ ꯃꯥꯟꯗꯦꯗꯅ ꯃꯄꯨꯛꯅꯤꯡꯗꯗꯤ ꯈꯟꯖꯩ꯫ ꯑꯍꯤꯡ ꯊꯦꯡꯖꯤꯜꯂꯛꯄ, ꯃꯤꯆꯤꯛ ꯃꯤꯔꯥꯎꯈꯣꯜ ꯇꯥꯔꯛꯇ꯭ꯔꯕ ꯃꯇꯝꯅꯤ꯫ ꯆꯤꯡꯂꯥꯏ ꯐꯥꯕ ꯃꯥꯁꯨ ꯏꯁꯤ ꯁꯤꯅ ꯅꯤꯡꯉꯥꯏꯗꯨꯅ ꯇꯨꯡꯈꯨꯜ ꯇꯥꯜꯂꯤ꯫ ꯃꯇꯝꯗꯨꯗꯅꯤ ꯑꯁꯣꯝꯗꯅ ꯑꯃꯥꯏꯕ ꯍꯩꯇꯣꯟꯗꯨ ꯃꯤꯔꯛ ꯅꯥꯔꯛ ꯌꯦꯡꯂꯒ ꯌꯨꯝꯒꯤ ꯃꯅꯤꯡꯗ ꯆꯪꯂꯛꯇꯨꯅ ꯅꯣꯡꯈꯥꯏꯕꯕꯨ ꯀꯧꯔꯛꯄ꯫ ꯑꯃꯥꯏꯕ ꯍꯩꯇꯣꯟꯅ, "ꯅꯣꯡꯈꯥꯏꯕ, ꯊꯣꯛꯂꯛꯎ꯫ ꯉꯁꯤꯗꯒꯤ ꯅꯪꯒꯤ ꯊꯧꯗꯥꯡ ꯑꯩꯅ ꯄꯤꯔꯅꯤ꯫ ꯅꯁꯤꯟꯁꯦ ꯄꯥꯡꯊꯣꯛꯂꯔꯣ ꯂꯥꯛꯂꯣ꯫" ꯎꯖꯥꯎꯗꯨꯒꯤ ꯃꯊꯛꯇ ꯇꯨꯃꯤꯟ ꯁꯥꯊꯨꯞꯇꯨꯅ ꯂꯩꯔꯝꯕ ꯅꯣꯡꯈꯥꯏꯕꯗꯨ ꯍꯩꯇꯣꯟꯒꯤ ꯃꯃꯥꯡꯗ ꯈꯪꯂꯦꯞ ꯂꯦꯞꯂꯛꯏ꯫ ꯑꯃꯥꯏꯕ ꯍꯩꯇꯣꯟꯗꯨ ꯅꯣꯡꯈꯥꯏꯕꯗꯨ ꯎꯕꯗ ꯅꯣꯛꯃꯤ ꯅꯣꯛꯃꯤ, "ꯑꯗꯨꯅꯤꯗꯅ, ꯑꯩꯅ ꯍꯦꯛ ꯀꯧꯔꯛꯄꯒ ꯅꯨꯡꯁꯤꯠꯀꯤ ꯃꯥꯡ ꯊꯥꯅ ꯂꯥꯛꯂꯒ ꯏꯃꯥꯡꯗ ꯂꯦꯞꯀꯗꯕꯅꯤ꯫ ꯃꯄꯨꯅ ꯍꯥꯏꯕ ꯏꯟꯕ ꯑꯆꯥꯟꯕ ꯃꯅꯥꯏ ꯍꯥꯏꯕꯁꯤꯗꯤ ꯑꯗꯨꯝꯅ ꯇꯧꯒꯗꯕꯅꯤ꯫ ꯅꯣꯡꯈꯥꯏꯕꯅ, "ꯍꯥꯏꯔꯣ, ꯑꯩꯅ ꯀꯔꯤ ꯀꯔꯤ ꯇꯧꯒꯗꯕ ꯍꯥꯏꯕꯗꯨ?" ꯑꯃꯥꯏꯕ ꯍꯩꯇꯣꯟꯅ, "ꯍꯥꯏꯔꯒꯦ, ꯍꯥꯏꯔꯒꯦ꯫ ꯑꯩꯅ ꯂꯩꯔꯤꯕ ꯂꯩꯀꯥꯏꯁꯤꯒ ꯊꯪꯅꯅ ꯂꯩꯕ ꯂꯩꯀꯥꯏꯁꯤꯗ ꯑꯃꯥꯏꯕ ꯆꯤꯡꯂꯥꯏ ꯐꯥꯕ ꯍꯥꯏꯗꯅ ꯑꯃ ꯂꯩꯕꯅꯤ꯫ ꯑꯩꯒꯤ ꯈ꯭ꯋꯥꯏꯗꯒꯤ ꯌꯦꯛꯅꯕ ꯍꯥꯏꯕꯗꯨ ꯃꯥ ꯑꯣꯏꯔꯦ꯫ ꯑꯗꯨꯅ ꯃꯍꯥꯛꯀꯤ ꯃꯌꯨꯝꯗ ꯆꯠꯂꯒ ꯅꯨꯄꯤ ꯑꯉꯥꯡ ꯃꯊꯣꯡ ꯃꯔꯝ ꯈꯪꯗ ꯑꯀꯤ ꯑꯈꯪ ꯅꯪꯍꯜꯂꯨꯆꯣ꯫ ꯌꯥꯔꯒꯗꯤ ꯃꯊ꯭ꯋꯥꯏ ꯐꯥꯎꯕ ꯂꯧ꯫ ꯑꯗꯨꯕꯨ ꯇꯧꯒꯗꯧꯔꯤꯕ ꯊꯕꯛꯇꯨ ꯈꯔꯗꯤ ꯆꯦꯛꯁꯤꯜꯂꯨ꯫ ꯃꯔꯝꯗꯤ ꯅꯨꯄꯥꯗꯨ ꯇꯔꯥꯏꯕ ꯑꯃꯥꯏꯕꯗꯤ ꯅꯠꯇꯦ꯫ ꯃꯥꯁꯨ ꯂꯥꯏꯔꯣꯜ ꯇꯤꯜꯂꯣꯟꯗꯤ ꯃꯨꯟꯅ ꯈꯪꯕꯅꯤ꯫ ꯑꯗꯨꯅ ꯅꯪꯅ ꯃꯤꯠꯁꯤꯡ ꯅꯥꯁꯤꯡꯅ ꯇꯧꯒꯗꯕꯅꯤꯀꯣ꯫ ꯈꯪꯉꯕ꯭ꯔꯥ ꯑꯩꯅ ꯍꯥꯏꯁꯦ?" ꯅꯣꯡꯈꯥꯏꯕꯗꯨ ꯄꯣꯡꯅ, "ꯍꯣꯏ, ꯈꯪꯉꯅꯤ꯫ ꯑꯗꯨꯕꯨ ꯃꯥꯅ ꯐꯅ ꯑꯃꯥꯏꯕ ꯐꯥꯎꯕ ꯑꯣꯏꯔꯕꯁꯨ ꯑꯩ ꯅꯣꯡꯈꯥꯏꯕꯅꯤ꯫ ꯇꯥꯏꯕꯪ ꯀꯅꯥꯅ ꯇꯔꯥꯏꯅ ꯃꯥꯏꯊꯤꯕ ꯄꯤꯕ ꯉꯝꯂꯔꯣꯏꯗꯕ꯫ ꯃꯥꯅ ꯑꯩꯕꯨ ꯂꯥꯛꯆꯔꯛꯂꯕꯁꯨ ꯄꯥꯝꯕ ꯀꯩꯔꯦꯜ ꯑꯣꯟꯗꯨꯅ ꯃꯥꯒꯤ ꯊꯋꯥꯏ ꯃꯆꯥꯗꯨꯃ ꯂꯧꯕꯗꯤ ꯅꯣꯡꯈꯥꯏꯕ ꯏꯐꯝꯗ ꯀꯔꯤꯁꯨ ꯅꯠꯇꯦ꯫" ꯑꯃꯥꯏꯕ ꯍꯩꯇꯣꯟꯗꯨ ꯅꯣꯡꯈꯥꯏꯕꯒꯤ ꯄꯥꯎꯈꯨꯝꯗꯨ ꯇꯥꯕꯗ ꯄꯦꯟꯖꯅ, "ꯑꯗꯨꯅꯤꯗꯅ ꯑꯩꯅ ꯍꯦꯛ ꯄꯥꯝꯖꯕ ꯍꯥꯏꯕꯗꯨ ꯊꯣꯛꯂꯤ꯫ ꯆꯠꯂꯣ, ꯆꯠꯂꯣ, ꯅꯊꯧ ꯄꯥꯡꯊꯣꯛꯆꯔꯨꯔꯣ꯫ ꯑꯩ ꯅꯪꯅ ꯍꯜꯂꯛꯄ ꯉꯥꯏꯔꯝꯒꯗꯧꯔꯤꯕꯅꯤ꯫" ꯁꯤ ꯍꯥꯏꯔꯒ ꯑꯃꯥꯏꯕ ꯍꯩꯇꯣꯟꯗꯨ ꯅꯣꯡꯈꯥꯏꯕꯅ ꯆꯠꯈꯤꯕ ꯉꯥꯏꯔꯒ ꯂꯩ꯫ ꯅꯣꯡꯈꯥꯏꯕ ꯃꯥꯁꯨ ꯃꯃꯤꯠꯇꯨꯅ ꯑꯃꯨꯛꯇꯪ ꯑꯃꯥꯏꯕ ꯍꯩꯇꯣꯟꯗ ꯌꯦꯡꯂꯝꯂꯒ ꯃꯐꯝꯗꯨꯗꯒꯤ ꯄꯥꯏꯕꯣꯏ ꯇꯥꯎꯕꯣꯏ ꯇꯧꯔꯒ ꯃꯤꯠꯀꯨꯞꯇ ꯃꯐꯝꯗꯨꯗꯒꯤ ꯎꯕ ꯐꯪꯈꯤꯗ꯭ꯔꯦ꯫ ꯑꯃꯥꯏꯕ ꯍꯩꯇꯣꯟꯗꯣ ꯍꯔꯥꯎꯅ, "ꯍꯧꯖꯤꯛꯇꯤ ꯍꯩꯇꯣꯟ ꯏꯇꯤꯛ ꯈꯪꯍꯟꯕ ꯇꯥꯔꯦꯗꯅ ꯆꯤꯡꯂꯥꯏ ꯐꯥꯕ ꯅꯉꯣꯟꯗ꯫ ꯅꯪ ꯍꯧꯖꯤꯛ ꯆꯤꯡꯂꯥꯏ ꯐꯥꯗ꯭ꯔꯤꯉꯩ ꯅꯣꯡꯈꯥꯏꯕ ꯑꯣꯏꯅ ꯐꯥꯕ ꯇꯥꯕꯅꯤꯅꯦ꯫ ꯀꯨꯝꯍꯩ ꯅꯨꯡꯉꯥꯏꯗꯧꯔꯤ ꯉꯁꯤ ꯍꯥꯏꯕ ꯅꯨꯃꯤꯠꯁꯤꯗꯒꯤꯗꯤ꯫" ꯃꯆꯤꯜꯗ ꯋꯥꯍꯩ ꯈꯔꯗꯨ ꯃꯨꯔꯨꯝ ꯃꯨꯔꯨꯝ ꯁꯣꯜꯂꯝꯂꯒ ꯑꯃꯥꯏꯕ ꯍꯩꯇꯣꯟꯗꯣ ꯌꯨꯝꯒꯤ ꯃꯥꯡꯒꯣꯜꯗ ꯂꯩꯔꯤꯕ ꯌꯨꯝꯕꯤꯗꯨꯗ ꯃꯅꯪꯒꯜ ꯑꯗꯨꯅ ꯉꯥꯊꯔꯒ ꯅꯣꯡꯈꯥꯏꯕꯕꯨ ꯉꯥꯏꯗꯨꯅ ꯂꯩꯈ꯭ꯔꯦ꯫ ꯅꯣꯡꯈꯥꯏꯕ ꯆꯤꯡꯂꯥꯏ ꯐꯥꯕꯒꯤ ꯃꯌꯨꯝ ꯇꯝꯅ ꯄꯥꯏꯗꯨꯅ ꯂꯥꯛꯂꯤ꯫ ꯑꯗꯨꯒ ꯆꯤꯡꯂꯥꯏ ꯐꯥꯕꯒꯤ ꯊꯣꯡꯒꯥꯜ ꯌꯧꯕꯒ ꯄꯥꯏꯔꯝꯕꯗꯨ ꯆꯞ ꯂꯦꯞꯇꯨꯅ ꯊꯣꯡꯒꯥꯜꯗꯨꯗꯒꯤ ꯁꯣꯔꯣ ꯁꯣꯔꯣ ꯆꯤꯡꯅ ꯈꯣꯡꯊꯥꯡ ꯌꯥꯡꯅ ꯆꯦꯟꯕꯣꯏ ꯀꯩꯕꯣꯏ ꯇꯧꯔꯒ ꯂꯥꯛꯂꯒ ꯆꯤꯡꯂꯥꯏ ꯐꯥꯕꯒꯤ ꯌꯨꯝꯊꯛꯇꯨꯗ ꯐꯟ ꯆꯣꯡꯈꯠꯈ꯭ꯔꯒ ꯃꯁꯥꯅ ꯄꯥꯝꯕ ꯀꯩꯔꯦꯟ ꯑꯣꯟ, ꯃꯀꯣꯛꯅ ꯇꯥꯏꯕꯪ ꯃꯤꯑꯣꯏꯕꯒꯤ ꯄꯥꯜꯂꯒ ꯌꯨꯝꯊꯛꯇꯨꯗ ꯈꯣꯡꯊꯥꯡ ꯂꯥꯎꯔꯞ ꯇꯧꯅ ꯊꯥꯡꯗꯨꯅ ꯆꯠꯂꯤ꯫ ꯁꯤꯡꯂꯥꯏ ꯐꯥꯕꯗꯨ ꯅꯤꯡꯉꯥꯏꯗꯅ ꯇꯨꯝꯂꯝꯕꯅꯤ꯫ ꯇꯥꯔꯛꯂꯤꯕ ꯈꯣꯟꯖꯦꯜꯗꯨꯗ ꯃꯃꯤꯠꯇꯨ ꯈꯪꯁꯤꯡ ꯁꯤꯡꯂꯛꯂꯤ꯫ ꯃꯈꯣꯏ ꯑꯇꯩꯁꯤꯡꯗꯨꯁꯨ ꯐꯨꯛ ꯐꯨꯛ ꯍꯧꯒꯠꯅꯔꯛꯏ꯫ ꯁꯤꯡꯂꯥꯏ ꯐꯥꯕꯒꯤ ꯃꯆꯥ ꯑꯍꯨꯝꯗꯨꯗꯤ ꯀꯤꯅ ꯀꯞꯀꯦ ꯇꯧꯕꯒ ꯁꯤꯡꯂꯥꯏ ꯐꯥꯕ ꯃꯆꯥ ꯑꯅꯤꯒꯤ ꯃꯆꯤꯟꯕꯥꯟꯗꯨ ꯃꯈꯨꯠꯅ ꯃꯦꯜꯂꯤ꯫ ꯂꯦꯝꯍꯧꯔꯤꯕ ꯃꯆꯥ ꯑꯃꯗꯨꯒꯤ ꯃꯆꯤꯜꯅ ꯊꯝꯕꯥꯜꯅ ꯃꯦꯜꯂꯤ꯫ ꯇꯟꯖꯥꯗꯨꯗꯅꯤ ꯃꯄꯨꯡ ꯐꯥꯔꯕ ꯀꯩꯖꯥꯎ ꯀꯩꯔꯦꯜ ꯑꯃꯅ ꯀꯟꯅ ꯈꯣꯡꯂꯛꯄꯒꯤ ꯃꯈꯣꯜꯗꯨ ꯌꯨꯝꯊꯛꯇꯨꯗꯒꯤ ꯇꯥꯔꯛꯄ꯫ ꯊꯝꯕꯥꯜꯗꯤ ꯀꯝꯗꯧꯔꯤ? ꯀꯤꯅ ꯃꯆꯥꯁꯤꯡꯗ ꯀꯣꯟꯁꯤꯜꯂꯒ ꯏꯜꯂꯤꯕ ꯐꯤꯗꯨꯅ ꯃꯆꯤꯟꯕꯥꯟꯗꯨ ꯃꯊꯟꯇ ꯃꯦꯟꯁꯤꯟꯖꯔꯤ꯫ ꯁꯤꯡꯂꯥꯏ ꯐꯥꯕ ꯑꯉꯛꯄꯅ ꯄꯤꯛ ꯊꯜꯂꯤ꯫ ꯉꯁꯤ ꯌꯨꯝꯁꯤꯗ ꯇꯧꯔꯤꯕꯁꯤ ꯀꯔꯤꯅꯣ ꯍꯥꯏꯕ? ꯐꯅ ꯋꯥꯡꯅ ꯆꯥꯎꯅ ꯁꯥꯈꯤꯕꯅꯤ ꯁꯤꯡꯂꯥꯏ ꯐꯥꯕꯒꯤ ꯃꯌꯨꯝꯗꯣ꯫ ꯌꯨꯝꯗꯨꯒꯤ ꯃꯊꯛꯇ ꯁꯥ ꯑꯃꯅ ꯇꯔꯥꯏꯅ ꯀꯥꯕ ꯍꯥꯏꯕꯁꯤ ꯑꯣꯏꯊꯣꯛꯄ ꯌꯥꯔꯣꯏ꯫ ꯑꯗꯨꯒ ꯀꯩꯔꯦꯜ ꯑꯗꯨꯅ ꯌꯨꯝ ꯃꯊꯛꯇ ꯀꯥꯔꯦ ꯍꯥꯏꯗꯅ ꯈꯜꯂꯁꯤ, ꯃꯇꯧ ꯀꯔꯝꯅ ꯀꯥꯒꯗꯧꯔꯤꯕ? ꯋꯥꯈꯜꯁꯤꯡꯁꯦ ꯁꯨꯝ ꯈꯜꯂꯛꯄꯗ ꯁꯤꯡꯂꯥꯏ ꯐꯥꯕ ꯀꯣꯟꯅꯊꯪꯗ ꯚꯥꯞ ꯈꯪꯇꯥ ꯇꯥꯔꯛꯏ꯫ ꯃꯔꯝꯗꯤ ꯃꯁꯤ ꯀꯅꯥꯒꯨꯝꯕ ꯑꯃꯒꯤ ꯊꯋꯤꯜꯁꯤꯡꯅꯤ꯫ ꯃꯈꯣꯏꯕꯨ ꯃꯤꯇ꯭ꯔꯪ ꯇꯧꯔꯤꯕ꯭ꯔꯥ? ꯄꯥꯝꯕ ꯀꯩꯔꯦꯜ ꯑꯃꯒꯤ ꯈꯣꯟꯖꯦꯜꯗ ꯍꯥꯏꯗꯅ ꯋꯥꯈꯜ ꯈꯟꯊꯔꯛꯏ꯫ ꯁꯤꯡꯂꯥꯏ ꯐꯥꯕꯅ, "ꯀꯤꯒꯅꯨ, ꯀꯤꯒꯅꯨ, ꯑꯩ ꯂꯩꯔꯤꯁꯤꯗꯤ, ꯀꯔꯤꯁꯨ ꯇꯧꯔꯣꯏ꯫ ꯊꯝꯕꯥꯜ, ꯅꯪꯅ ꯅꯆꯥꯁꯤꯡꯒ ꯐꯃꯨꯡꯁꯤꯗ ꯂꯦꯡꯗꯅ ꯂꯩꯔꯝꯃꯨ꯫ ꯑꯩ ꯃꯄꯥꯜ ꯊꯣꯛꯂꯨꯈꯤꯒꯦ꯫ ꯑꯗꯨꯒ ꯂꯩꯔꯤꯕ ꯄꯣꯠꯆꯩ ꯀꯔꯤꯅꯣ ꯑꯃꯨꯛꯇꯪ ꯈꯪꯗꯣꯛꯂꯨꯕꯅ ꯐꯅꯤ꯫" ꯊꯝꯕꯥꯜ ꯄꯥꯈꯠꯅ ꯃꯄꯨꯔꯣꯏꯕꯒꯤ ꯈꯨꯠꯇꯨ ꯇꯥ ꯐꯥꯔꯒ, "ꯇꯥꯗ ꯊꯣꯛꯄꯤꯈꯤꯅꯨ꯫ ꯄꯥꯝꯕ ꯀꯩꯔꯦꯜꯒꯤ ꯈꯣꯟꯖꯦꯜꯅꯤ ꯇꯥꯔꯤꯕꯁꯤ꯫ ꯇꯥꯗ ꯈꯛꯇꯅ ꯂꯝꯂꯛꯀꯤ ꯁꯥ ꯑꯃꯕꯨ ꯃꯥꯌꯣꯛꯅꯕ ꯉꯝꯂꯣꯏ꯫ ꯉꯁꯤꯒꯤꯗꯤ ꯑꯩꯈꯣꯏ ꯀꯤꯔꯁꯨ ꯀꯤꯅ ꯏꯃꯨꯡꯁꯤꯗ ꯂꯩꯔꯁꯤ꯫" ꯁꯤꯡꯂꯥꯏ ꯐꯥꯕꯅ, "ꯅꯨꯄꯤ, ꯑꯩꯅ ꯍꯥꯏꯔꯤꯕꯁꯤ ꯅꯪ ꯃꯨꯟꯅ ꯇꯥꯎꯅꯤ꯫ ꯃꯁꯤ ꯂꯝꯂꯛꯀꯤ ꯁꯥ ꯅꯠꯇꯦꯅꯤ꯫ ꯀꯅꯥꯒꯨꯝꯕ ꯑꯃꯅ ꯑꯩꯒꯤ ꯊꯛꯇ ꯂꯃꯜ ꯁꯤꯡꯂꯛꯄꯅꯤ꯫ ꯂꯝꯂꯛꯀꯤ ꯁꯥꯒꯤ ꯈꯣꯟꯖꯦꯜ ꯇꯥꯍꯜꯂꯒ ꯑꯩꯈꯣꯏꯕꯨ ꯑꯀꯤ ꯑꯈꯪ ꯐꯥꯎꯍꯟꯅꯕ ꯁꯤꯜꯂꯛꯄ ꯊꯧꯔꯥꯡꯅꯤ꯫ ꯃꯁꯤꯗ ꯑꯩꯅ ꯀꯤꯔꯒ ꯇꯨꯃꯤꯟꯅ ꯏꯃꯨꯡꯗ ꯂꯣꯠꯇꯨꯅ ꯂꯩꯒꯗꯕ ꯅꯠꯇꯦ꯫ ꯃꯄꯥꯜꯗ ꯊꯣꯛꯂꯒ ꯀꯔꯤꯅꯣ ꯃꯨꯟꯅ ꯊꯤꯗꯣꯛꯂꯨꯒꯗꯕꯅꯤ꯫ ꯉꯁꯤ ꯑꯩꯈꯣꯏꯅ ꯏꯃꯨꯡꯁꯤꯗ ꯇꯨꯃꯤꯟꯅ ꯂꯣꯠꯇꯨꯅ ꯅꯣꯡ ꯉꯥꯟꯕ ꯐꯥꯎ ꯂꯩꯈꯤꯕꯗꯤ ꯌꯥꯏ꯫ ꯑꯗꯨꯕꯨ ꯌꯨꯝꯁꯤꯗ ꯂꯥꯛꯂꯤꯕ ꯊꯋꯥꯏꯁꯤꯅ ꯑꯩꯈꯣꯏꯅ ꯀꯤꯅ ꯂꯣꯠꯇꯨꯅ ꯂꯩꯈꯤ ꯍꯥꯏꯗꯨꯅ ꯍꯌꯦꯡꯗꯤ ꯑꯍꯤꯡꯒꯤ ꯃꯇꯝ ꯈꯛꯇ ꯅꯠꯇꯅ ꯑꯌꯨꯛ ꯅꯨꯡꯊꯤꯜꯒꯤ ꯃꯇꯝꯗ ꯐꯥꯎꯕ ꯑꯩ ꯂꯩꯇ꯭ꯔꯕ ꯃꯇꯝꯗ ꯅꯈꯣꯏꯗ ꯑꯀꯤ ꯑꯈꯪ ꯄꯤꯔꯛꯄꯁꯨ ꯌꯥꯏ꯫ ꯑꯗꯨꯅ ꯑꯩ ꯃꯄꯥꯜꯗ ꯊꯣꯛꯇꯨꯅ ꯀꯔꯤꯅꯣ ꯈꯪꯇꯣꯛꯂꯒꯦ꯫ ꯑꯩ ꯀꯔꯤꯁꯨ ꯇꯧꯔꯣꯏ꯫ ꯃꯣꯏꯅ ꯑꯩꯉꯣꯟꯗ ꯁꯣꯛꯄ ꯉꯝꯂꯣꯏꯀꯣ꯫" ꯊꯝꯕꯥꯜ ꯃꯄꯨꯔꯣꯏꯕꯅ ꯍꯥꯏꯔꯤꯕꯗꯨꯁꯨ ꯑꯆꯨꯝꯕ ꯑꯣꯏꯕꯅ ꯃꯍꯥꯛ ꯊꯣꯛꯍꯟꯅꯤꯡꯗ ꯊꯣꯛꯍꯟꯅꯤꯡꯗ ꯁꯤꯡꯂꯥꯏ ꯐꯥꯕꯕꯨ ꯃꯄꯥꯜꯗ ꯊꯣꯛꯈꯤꯕꯗꯨ ꯌꯥꯔꯛꯂꯦ꯫ ꯁꯤꯡꯂꯥꯏ ꯐꯥꯕ ꯃꯆꯥꯁꯤꯡꯗ ꯑꯣꯟꯁꯤꯜꯂꯒ, "ꯄꯥꯕ ꯂꯩꯔꯤ, ꯅꯣꯏ ꯀꯔꯤꯁꯨ ꯀꯤꯒꯅꯨꯀꯣ" ꯍꯥꯏꯔꯝꯂꯒ ꯃꯃꯥꯡ ꯊꯣꯡꯗꯨ ꯇꯞꯅ ꯍꯥꯡꯗꯣꯔꯛꯏ꯫ ꯑꯗꯨꯒ ꯁꯨꯃꯥꯡ ꯇꯝꯅ ꯃꯈꯣꯡꯗꯣ ꯇꯞꯂꯤ ꯇꯞꯂꯤ ꯃꯈꯣꯜ ꯊꯣꯛꯍꯟꯗꯅ ꯇꯨꯃꯤꯟꯅ ꯂꯥꯛꯂꯤ꯫ ꯃꯥꯅ ꯃꯪꯒꯣꯜ ꯙꯔꯤ ꯑꯗꯨꯗ ꯃꯈꯣꯡꯗꯣ ꯊꯥꯡꯊꯒꯦ ꯇꯧꯕꯒ ꯑꯍꯧꯕ ꯈꯣꯟꯖꯦꯜ ꯑꯃꯅ ꯀꯟꯅ ꯂꯥꯎꯔꯛꯂꯤ꯫ ꯅꯣꯡꯈꯥꯏꯕ, ꯉꯁꯥꯏ ꯃꯈꯩ ꯃꯣꯏꯅ ꯏꯃꯨꯡꯗ ꯅꯥꯁꯣꯜ ꯄꯤꯛꯅ ꯁꯥꯟꯅꯔꯤꯕ ꯋꯥꯔꯤꯁꯤꯡꯗꯨ ꯇꯥꯗ꯭ꯔꯃꯛꯁꯨ ꯃꯈꯣꯏꯁꯤꯡꯗꯨ ꯍꯧꯒꯠꯂꯦ ꯍꯥꯏꯕꯗꯤ ꯈꯪꯕꯗꯒꯤ ꯑꯉꯥꯡꯁꯤꯡꯗꯨ ꯍꯦꯟꯅ ꯀꯤꯅꯕ ꯄꯥꯝꯕ ꯀꯩꯔꯦꯜ ꯑꯃꯅ ꯎꯃꯪꯗ ꯈꯣꯟꯖꯦꯜ ꯍꯧꯅ ꯈꯣꯡꯕꯒꯨꯝ ꯈꯣꯡꯂꯛꯂꯤ꯫ ꯁꯤꯡꯂꯥꯏ ꯐꯥꯕ ꯈꯪꯅꯤꯡꯕꯒꯤ ꯃꯌꯥꯏꯅ ꯃꯈꯣꯡꯗꯨ ꯊꯥꯡꯊꯔꯒ ꯁꯨꯃꯥꯡꯗꯨ ꯇꯝꯅ ꯄꯔꯞ ꯄꯔꯞ ꯀꯨꯝꯂꯛꯂꯤ꯫ ꯃꯤꯒꯤ ꯈꯣꯡꯊꯥꯡ ꯃꯈꯣꯜ ꯇꯥꯔꯛꯄꯗꯒꯤ ꯅꯣꯡꯈꯥꯏꯕ ꯈꯣꯡꯂꯝꯕꯗꯨ ꯆꯞ ꯂꯦꯞꯂꯒ ꯁꯨꯃꯥꯡ ꯑꯗꯣꯝꯗ ꯃꯃꯤꯠꯇꯨ ꯌꯦꯡꯂꯛꯄꯗꯨ ꯎꯔꯤ꯫ ꯁꯤꯡꯂꯥꯏ ꯐꯥꯕꯅ ꯃꯥꯕꯨ ꯍꯨꯠꯇꯨꯅ ꯌꯦꯡꯂꯝꯕꯗꯨ꯫ ꯁꯤꯡꯂꯥꯏ ꯐꯥꯕ ꯃꯥꯒꯤ ꯌꯨꯝꯊꯛꯇ ꯂꯩꯔꯝꯂꯤꯕ ꯐꯤꯕꯝ ꯑꯗꯨ ꯊꯥꯕꯜ ꯃꯉꯥꯜ ꯑꯗꯨꯗꯒꯤ ꯃꯌꯦꯛ ꯁꯦꯡꯅ ꯎꯔꯤ꯫ ꯈꯜꯂꯤ ꯋꯥꯈꯜꯗꯁꯨ, "ꯍꯩꯁ, ꯀꯔꯤ ꯃꯇꯧꯅꯣ ꯉꯁꯤ ꯑꯩꯒꯤ ꯃꯤꯠꯃꯥꯡꯗ ꯎꯔꯤꯕ? ꯊꯥꯏꯅ ꯑꯩꯕꯨ ꯇꯥꯛꯄꯤ ꯇꯝꯕꯤꯔꯛꯄ ꯑꯣꯖꯥꯁꯤꯡꯒꯤ ꯋꯥꯔꯤꯗꯗꯤ ꯇꯥꯈ꯭ꯔꯦ, ꯑꯗꯨꯕꯨ ꯉꯁꯤꯗꯤ ꯃꯤꯠꯃꯥꯡꯃꯛꯇꯗ ꯂꯦꯞꯂꯔꯤ꯫ ꯃꯁꯤꯗꯤ ꯑꯩꯒꯤ ꯈꯨꯠꯂꯥꯏꯁꯤꯡꯁꯤꯅꯗꯤ ꯃꯥꯏꯊꯤꯕ ꯄꯤꯕ ꯉꯝꯂꯣꯏꯗꯧꯔꯤ꯫ ꯑꯣꯟꯅꯤꯡꯕꯗ ꯑꯣꯟꯕ ꯉꯝꯕ ꯃꯇꯤꯛ ꯃꯌꯥꯏ ꯂꯩꯔꯕ ꯊꯋꯥꯏꯅꯤ ꯍꯥꯏꯗꯅ ꯑꯩꯒꯤ ꯑꯣꯖꯥꯁꯤꯡꯅ ꯇꯝꯕꯤꯔꯛꯈꯤ꯫ ꯑꯩꯕꯨ ꯀꯔꯝ ꯂꯥꯟꯊꯦꯡꯅꯁꯤꯒꯦ?" ꯅꯣꯡꯈꯥꯏꯕ ꯁꯤꯡꯂꯥꯏ ꯐꯥꯕꯗ ꯃꯃꯤꯠꯇꯨꯅ ꯍꯨꯠꯇꯨꯅ ꯌꯦꯡꯂꯝꯂꯒ ꯁꯤꯡꯂꯥꯏ ꯐꯥꯕꯕꯨ ꯊꯋꯥꯏ ꯂꯧꯔꯒꯦ ꯃꯇꯥꯒꯨꯝ ꯃꯤꯠꯅ ꯀꯨꯞꯄꯗ ꯌꯨꯝꯊꯛꯇꯨꯗꯒꯤ ꯈꯪꯁꯣꯡ ꯁꯣꯡꯊꯔꯛꯏ꯫ ꯏꯃꯨꯡꯗꯒꯤ ꯊꯝꯕꯥꯜꯅ ꯃꯈꯨꯠꯇ ꯊꯥꯎꯃꯩ ꯄꯨꯗꯣꯜ ꯑꯗꯨꯃ ꯄꯥꯏꯔꯒ ꯊꯣꯡꯗꯨ ꯍꯥꯡꯇꯣꯔꯛꯄꯒ ꯃꯄꯥ ꯆꯞ ꯆꯥꯅꯩ꯫ ꯁꯤꯡꯂꯥꯏ ꯐꯥꯕ ꯃꯍꯥꯛꯀꯤ ꯃꯔꯥꯏꯕꯛ ꯂꯩꯕꯅ ꯅꯣꯡꯈꯥꯏꯕꯗꯨ ꯃꯩꯒꯤ ꯃꯩꯉꯥꯜꯅ ꯃꯁꯥꯗ ꯐꯨꯔꯛꯄꯗ ꯆꯩꯅꯥ ꯑꯃ ꯐꯪꯕꯒꯨꯝ ꯀꯟꯅ ꯍꯧꯅ ꯂꯥꯎꯅ ꯈꯣꯡꯂꯝꯂꯒ ꯃꯐꯝꯗꯨꯗꯒꯤ ꯃꯥꯡꯈ꯭ꯔꯦ꯫ ꯊꯝꯕꯥꯜꯗꯤ ꯀꯝꯗꯧꯔꯤ? ꯃꯥꯒꯤ ꯃꯤꯠꯃꯥꯡꯗ ꯎꯈ꯭ꯔꯤꯕ ꯁꯛꯇꯝꯗꯨ ꯃꯪꯂ ꯇꯥꯏꯕꯪꯂ ꯈꯪꯗ ꯉꯥꯏꯍꯥꯛ ꯋꯥꯈꯜ ꯃꯥꯡꯅ ꯆꯞ ꯌꯨꯡꯅ ꯂꯦꯞꯂꯒ ꯃꯄꯨꯔꯣꯏꯕꯒꯤ ꯃꯅꯥꯛ ꯇꯝꯅ ꯆꯦꯟꯁꯤꯜꯂꯛꯏ꯫ ꯑꯗꯨꯒ, "ꯗꯥꯗꯥ, ꯌꯨꯝꯗ ꯆꯪꯕꯤꯔꯛꯂꯣ꯫ ꯁꯤꯗ ꯀꯨꯏꯅ ꯂꯩꯕ ꯆꯨꯝꯂꯣꯏ꯫ ꯑꯩ ꯏꯁꯥꯁꯦ ꯀꯤꯕꯅꯁꯨ ꯊꯛ ꯊꯛ ꯅꯤꯛꯂꯦ꯫" ꯁꯤꯡꯂꯥꯏ ꯐꯥꯕ ꯑꯁꯥꯕ ꯃꯤꯇꯝ ꯑꯃꯒꯨꯝ ꯆꯞ ꯌꯨꯡꯅ ꯂꯦꯞꯂꯝꯕꯗꯨ ꯃꯥꯒꯤ ꯅꯨꯄꯤꯒꯤ ꯋꯥꯗꯨ ꯇꯥꯕꯗ ꯁꯣꯔꯗꯨ ꯑꯃꯨꯛꯇꯪ ꯍꯣꯟꯊꯔꯒ ꯏꯃꯨꯡꯗ ꯆꯪꯃꯤꯟꯅꯔꯛꯏ꯫ ꯊꯝꯕꯥꯜꯅ, "ꯑꯩꯗꯤ ꯍꯧꯖꯤꯛꯀꯤ ꯑꯀꯟꯕ ꯈꯣꯟꯖꯦꯜꯗꯨꯗ ꯀꯤꯔꯕꯁꯨ ꯀꯤꯅ ꯇꯥꯗꯒꯤ ꯃꯅꯥꯛꯇ ꯊꯣꯛꯂꯛꯄꯅꯤ꯫ ꯑꯗꯨꯒ ꯑꯣꯏꯔꯝꯂꯤꯕ ꯐꯤꯕꯝꯗꯨꯗꯤ ꯑꯩ ꯏꯁꯥꯁꯤ ꯀꯤꯕꯒ ꯉꯛꯄꯒ ꯀꯩꯅꯣꯝ ꯇꯧꯈ꯭ꯔꯦ꯫ ꯇꯥꯗ, ꯍꯧꯖꯤꯛꯀꯤꯗꯨꯕꯨ ꯊꯥꯏꯅ ꯋꯥꯔꯤꯗ ꯇꯥꯈꯤꯕ ꯃꯤ ꯇꯪꯈꯥꯏ ꯁꯥ ꯇꯪꯈꯥꯏ ꯍꯥꯏꯕꯗꯨꯔꯥ?" ꯁꯤꯡꯂꯥꯏ ꯐꯥꯕꯗꯨ ꯋꯥꯈꯜ ꯃꯨꯟꯅ ꯈꯜꯂꯒ, "ꯃꯥꯅꯤ, ꯃꯤ ꯇꯪꯈꯥꯏ ꯁꯥ ꯇꯪꯈꯥꯏ ꯍꯥꯏꯕꯗꯨꯅꯤ꯫ ꯃꯈꯣꯏꯅ ꯑꯣꯟꯅꯤꯡꯕꯗ ꯂꯥꯡꯑꯣꯟ ꯑꯣꯟꯕ ꯉꯝꯃꯤ, ꯃꯤ ꯑꯣꯏꯅ ꯂꯩꯕꯁꯨ ꯉꯝꯃꯤ, ꯑꯗꯨꯒ ꯁꯥ ꯑꯣꯏꯅ ꯑꯣꯟꯕꯁꯨ ꯉꯝꯃꯤ꯫" ꯁꯤꯡꯂꯥꯏ ꯐꯥꯕ ꯊꯝꯕꯥꯜꯗ ꯌꯦꯡꯂꯒ, "ꯊꯝꯕꯥꯜ, ꯉꯁꯤꯗꯤ ꯅꯪꯅ ꯑꯩꯒꯤ ꯊꯋꯥꯏꯁꯦ ꯀꯜꯂꯕꯅꯤ꯫ ꯀꯔꯤꯒꯨꯝꯕ ꯅꯪꯅ ꯃꯩ ꯄꯥꯏꯔꯒ ꯊꯣꯛꯂꯛꯂꯝꯗ꯭ꯔꯕ, ꯉꯁꯤ ꯑꯩꯒꯤ ꯑꯔꯣꯏꯕ ꯑꯣꯏꯔꯝꯒꯗꯕꯅꯤ꯫" ꯊꯝꯕꯥꯜ ꯍꯦꯟꯅ ꯉꯛꯅ, "ꯀꯔꯤ ꯍꯥꯏꯕ?" "ꯃꯥꯅꯤ, ꯑꯆꯨꯝꯕꯅꯤ ꯑꯩꯅ ꯍꯥꯏꯔꯤꯕꯁꯤ꯫ ꯐꯔꯦ, ꯅꯪ ꯑꯉꯥꯡꯁꯤꯡꯁꯦ ꯀꯤꯔꯦ, ꯃꯈꯣꯏꯒ ꯄꯣꯊꯥꯅꯕ ꯇꯧꯔꯣ꯫" ꯊꯝꯕꯥꯜꯅ, "ꯑꯗꯨꯛ ꯇꯝꯊꯤꯕ ꯊꯋꯥꯏꯗꯨꯒ ꯇꯥꯗꯒ ꯀꯔꯝꯅ ꯃꯥꯌꯣꯛꯅꯒꯅꯤ? ꯑꯗꯨꯒ ꯊꯋꯥꯏꯗꯨꯕꯨ ꯌꯨꯝꯁꯤꯗ ꯊꯥꯖꯤꯜꯂꯛꯂꯤꯕ ꯃꯍꯥꯛ ꯑꯗꯨ ꯀꯅꯥꯕꯨ ꯑꯣꯏꯔꯤꯒꯕ? ꯑꯩꯈꯣꯏꯅ ꯀꯅꯥꯗ ꯀꯔꯤ ꯂꯥꯟꯈꯤꯕꯒꯤꯅꯣ? ꯃꯤꯅꯨꯡꯁꯤ ꯂꯩꯇꯦꯗ ꯑꯩꯈꯣꯏ ꯃꯤꯑꯣꯏꯕꯁꯦ꯫" ꯊꯝꯕꯥꯜ ꯉꯁꯥꯏ ꯃꯈꯩ ꯑꯀꯤ ꯄꯥꯈꯠꯄ ꯐꯥꯎꯔꯝꯕꯒ ꯃꯄꯨꯔꯣꯏꯕꯅ ꯍꯥꯏꯔꯤꯕ ꯋꯥꯁꯤꯡꯗꯨ ꯇꯥꯕꯒ ꯃꯄꯨꯛꯅꯤꯡ ꯅꯨꯡꯁꯤꯕꯒ ꯄꯨꯂꯞ ꯄꯨꯜꯂꯗꯨꯅ ꯍꯤꯛ ꯍꯤꯛ ꯀꯞꯊꯣꯔꯛꯂꯤ꯫ ꯁꯤꯡꯂꯥꯏ ꯐꯥꯕꯅ, "ꯏꯍꯦ, ꯑꯣꯟꯊꯣꯛꯏꯗ ꯊꯝꯕꯥꯜ, ꯑꯉꯥꯡ ꯃꯆꯥꯁꯤꯡ ꯐꯥꯎꯕ ꯇꯨꯃꯤꯟ ꯂꯩꯈ꯭ꯔꯦ꯫ ꯅꯪꯅ ꯑꯗꯨꯝ ꯇꯧꯔꯕꯗꯤ ꯑꯩꯗꯤ ꯀꯝꯗꯧꯅꯤ? ꯅꯪꯅ ꯑꯩꯒꯤ ꯄꯥꯡꯒꯜ ꯊꯧꯅꯥ ꯍꯥꯞꯀꯗꯕ ꯅꯠꯇ꯭ꯔꯣ? ꯅꯪꯅ ꯁꯣꯟꯊꯔꯕꯗꯤ ꯑꯩꯗꯤ ꯀꯔꯤ ꯑꯣꯏꯅꯤ? ꯆꯠꯂꯣ, ꯆꯠꯂꯣ, ꯏꯆꯥꯁꯤꯡꯁꯦ ꯄꯨꯁꯤꯜꯂꯒ ꯇꯨꯝꯕ ꯊꯦꯝꯂꯨꯔꯣ꯫ ꯑꯩꯗꯤ ꯊꯋꯥꯏꯁꯤꯕꯨ ꯊꯥꯖꯤꯜꯂꯛꯂꯕ ꯃꯤꯑꯣꯏꯗꯨ ꯀꯅꯥꯅꯣ ꯍꯥꯏꯕ ꯈꯪꯗ꯭ꯔꯤ ꯐꯥꯎꯕ ꯉꯁꯤꯒꯤ ꯇꯨꯝꯂꯔꯣꯏ꯫" ꯊꯝꯕꯥꯜ ꯅꯤꯡꯈꯤꯕꯗ ꯍꯣꯡꯈꯤꯗꯕ ꯃꯄꯨꯔꯣꯏꯕꯒꯤ ꯃꯇꯧ ꯈꯪꯏ꯫ ꯑꯗꯨꯒ ꯑꯃꯔꯣꯝꯗ ꯃꯥꯅ ꯑꯗꯨꯝ ꯀꯞꯇꯨꯅ ꯂꯩꯔꯕꯗꯤ ꯑꯄꯤꯛꯄ ꯃꯆꯥ ꯑꯍꯨꯝꯗꯨꯅ ꯍꯦꯟꯅ ꯀꯤꯅ ꯀꯞꯂꯛꯂꯕꯗꯤ ꯁꯤꯡꯂꯩ ꯐꯕ ꯃꯍꯥꯛꯅ ꯇꯧꯒꯦ ꯈꯜꯂꯤꯕ ꯊꯕꯛꯁꯤꯡꯗꯨ ꯑꯃꯠꯇ ꯄꯥꯡꯊꯣꯛꯄ ꯉꯝꯂꯔꯣꯏ ꯈꯪꯕꯗꯒꯤ ꯃꯄꯤꯗꯨ ꯇꯞꯅ ꯇꯩꯊꯣꯛꯆꯗꯨꯅ ꯃꯆꯥꯁꯤꯡꯗꯨ ꯃꯈꯨꯠ ꯁꯝꯂꯒ ꯐꯃꯨꯡ ꯂꯩꯔꯤꯕ ꯀꯥꯗꯨ ꯇꯝꯅ ꯆꯪꯈ꯭ꯔꯦ꯫ ꯁꯤꯡꯂꯩ ꯐꯕ ꯉꯁꯥꯏ ꯃꯈꯩ ꯎꯠꯊꯣꯛꯂꯝꯗꯕ ꯑꯁꯥꯎꯕꯁꯤꯡꯗꯨ ꯍꯧꯖꯤꯛꯇꯗ ꯃꯥꯒꯤ ꯅꯨꯄꯤ ꯑꯉꯥꯡꯅ ꯆꯪꯈ꯭ꯔꯕꯗ ꯃꯥꯏꯊꯣꯡꯗ ꯃꯌꯦꯛ ꯁꯦꯡꯅ ꯇꯥꯔꯛꯂꯤ꯫ ꯁꯤꯡꯂꯩ ꯐꯕ ꯃꯃꯤꯠꯇꯨ ꯏ ꯀꯥꯅ ꯃꯥꯒꯤ ꯂꯥꯏ ꯊꯧꯔꯝ ꯇꯧꯕ ꯀꯥꯗꯨ ꯇꯝꯅ ꯆꯪꯈ꯭ꯔꯦ꯫ ꯑꯗꯨꯒ ꯃꯤꯡꯁꯦꯜ ꯀꯥꯡꯂꯣꯟ ꯌꯦꯡꯗꯨꯅ ꯀꯅꯥꯅ ꯇꯧꯔꯛꯂꯤꯕꯅꯣ ꯃꯌꯥꯝꯁꯤ ꯍꯥꯏꯗꯅ ꯌꯦꯡꯕꯗ ꯎꯔꯤ ꯑꯃꯥꯏꯕ ꯍꯩꯇꯣꯟꯅ ꯇꯧꯈ꯭ꯔꯤꯕꯁꯤꯡꯗꯨ꯫ ꯃꯗꯨ ꯎꯕꯗ ꯁꯤꯡꯂꯩ ꯐꯕ ꯃꯈꯨꯠꯇꯨ ꯈꯨꯇꯨꯝ ꯁꯦꯠꯅ ꯇꯥꯁꯤꯟꯗꯨꯅ, "ꯑꯩꯅ ꯅꯉꯣꯟꯗ ꯀꯔꯤ ꯑꯀꯥꯏꯕ ꯇꯧꯈꯤꯗꯨꯅ ꯉꯁꯤ ꯅꯪꯅ ꯑꯩꯕꯨ ꯑꯁꯨꯛ ꯇꯝꯊꯤꯔꯕ ꯊꯋꯥꯏꯁꯤ ꯊꯥꯖꯤꯟꯗꯨꯅ ꯑꯩ ꯈꯛꯇ ꯅꯠꯇꯅ ꯑꯩꯒꯤ ꯅꯨꯄꯤ ꯑꯉꯥꯡ ꯐꯥꯎ ꯊꯋꯥꯏ ꯂꯧꯒꯦ ꯇꯧꯕꯗꯤ ꯁꯤꯡꯂꯩ ꯐꯕ ꯏꯇꯤꯛ ꯈꯪꯍꯟꯕ ꯇꯥꯔꯦꯗꯅ꯫ ꯐꯔꯤꯈꯩꯗꯤ ꯏꯊꯛꯇ ꯃꯤꯅ ꯅꯦꯠꯂ ꯐꯥꯎꯕ ꯁꯥꯎꯕ ꯍꯩꯇꯕ ꯅꯤꯄꯥꯅꯤ꯫ ꯑꯗꯨꯕꯨ ꯁꯤꯡꯅꯔꯛꯂꯕꯗꯤ ꯑꯁꯣꯟꯕ ꯑꯀꯟꯕ ꯊꯤꯗꯕ ꯃꯤꯁꯛꯅꯤ ꯍꯥꯏꯕꯁꯦ ꯅꯪꯒꯤ ꯅꯐꯝꯗ ꯃꯌꯦꯛ ꯁꯦꯡ ꯎꯠꯄ ꯇꯥꯔꯦ꯫" ꯁꯤꯡꯂꯩ ꯐꯕ ꯃꯜꯂꯞ ꯇꯧꯔꯕ ꯎꯅ ꯁꯥꯕ ꯇꯥꯕꯨꯗꯨ ꯍꯥꯡꯇꯣꯛꯇꯨꯅ ꯂꯩꯔꯤꯕ ꯂꯥꯏꯔꯤꯛꯁꯤꯡꯗꯨ ꯑꯃꯃꯝꯇꯪ ꯂꯧꯊꯣꯛꯇꯨꯅ ꯃꯃꯤꯡꯁꯤꯡꯗꯨ ꯄꯥꯔꯒ ꯃꯊꯪ ꯃꯊꯪ ꯊꯤꯔꯛꯄꯗ ꯎꯔꯤ ꯃꯥꯅ ꯉꯁꯥꯏꯗꯒꯤ ꯊꯤꯔꯛꯂꯤꯕ ꯂꯥꯏꯔꯤꯛꯇꯨ꯫ ꯂꯥꯏꯔꯤꯛꯇꯨ ꯃꯟꯕꯅ ꯂꯥꯏꯔꯤꯛꯀꯤ ꯃꯈꯨꯝ ꯑꯗꯨꯁꯨ ꯃꯇꯣꯟ ꯃꯇꯣꯟꯗꯨ ꯇꯠꯂꯤ ꯇꯠꯂꯤ ꯇꯧꯕ ꯍꯧꯔꯛꯂꯤ꯫ ꯑꯗꯨꯕꯨ ꯆꯦꯛꯁꯤꯟꯅ ꯊꯝꯈꯤꯕꯅ ꯂꯥꯏꯔꯤꯛꯇꯨ ꯁꯦꯒꯥꯏꯕꯃꯛꯇꯤ ꯁꯦꯒꯥꯏꯗ꯭ꯔꯤ꯫ ꯂꯥꯏꯔꯤꯛꯇꯨꯒꯤ ꯃꯈꯨꯝꯗ ꯑꯔꯤꯕ ꯃꯇꯝꯒꯤ ꯃꯩꯇꯩ ꯃꯌꯦꯛꯅ ꯏꯔꯤ, "ꯊꯋꯥꯏ ꯃꯤꯀꯧꯔꯣꯜ" ꯍꯥꯏꯗꯅ꯫ ꯂꯥꯏꯔꯤꯛꯇꯨ ꯐꯪꯂꯕꯗ ꯁꯤꯡꯂꯥꯏ ꯐꯥꯕ ꯀꯧꯅꯥ ꯐꯛ ꯑꯃ ꯊꯥꯔꯒ ꯊꯥꯎꯃꯩ ꯄꯨꯗꯣꯜꯗꯨꯒꯤ ꯃꯉꯥꯜ ꯂꯛꯇ ꯂꯥꯏꯔꯤꯛꯇꯨꯒꯤ ꯆꯦꯅꯥꯁꯤꯡꯗꯨ ꯐꯥꯛꯂꯒ ꯄꯥꯕ ꯌꯥꯕ ꯄꯥꯔꯤ꯫ ꯀꯣꯟꯅꯊꯪꯗ ꯅꯣꯡꯉꯥꯜꯂꯝꯗꯥꯏ ꯃꯇꯝ ꯌꯧꯔꯛꯂꯕꯗ ꯂꯥꯏꯔꯤꯛꯇꯨ ꯄꯥꯕ ꯂꯣꯏꯁꯤꯜꯂꯛꯂꯦ꯫ ꯁꯤꯡꯂꯥꯏ ꯐꯥꯕ ꯉꯁꯥꯏ ꯃꯈꯩ ꯆꯣꯛꯊꯕ ꯂꯩꯇ ꯄꯥꯔꯝꯕ ꯂꯥꯏꯔꯤꯛꯇꯨ ꯄꯥꯕ ꯂꯣꯏꯕꯗꯒꯤ ꯃꯈꯨꯝ ꯈꯨꯝꯖꯤꯜꯂꯒ ꯇꯥꯕꯨ ꯑꯗꯨꯗ ꯍꯥꯟꯅꯒꯤ ꯃꯇꯧꯒꯨꯝ ꯆꯦꯛꯁꯤꯟꯅ ꯍꯥꯞꯆꯤꯟꯈ꯭ꯔꯦ꯫ ꯑꯗꯨꯒ ꯃꯃꯥꯡ ꯊꯣꯡꯗꯣ ꯍꯥꯡꯂꯝꯂꯒ ꯀꯣꯔꯧꯍꯟꯕ ꯏꯄꯥ ꯃꯍꯥꯛꯄꯨ ꯈꯨꯔꯨꯝꯖꯔꯒ ꯌꯨꯝꯒꯤ ꯃꯅꯤꯡꯗ ꯊꯣꯛꯂꯛꯂꯒ ꯃꯁꯥꯗꯣ ꯁꯦꯡꯗꯣꯛꯂꯦ ꯍꯥꯏꯔꯒ ꯇꯧꯕ ꯌꯥꯕ ꯊꯕꯛꯁꯤꯡ ꯂꯣꯏꯅ ꯄꯥꯡꯊꯣꯛꯄ ꯍꯧꯈ꯭ꯔꯦ, ꯅꯨꯃꯤꯗꯥꯡꯒꯤ ꯃꯇꯝ ꯉꯥꯏꯕ ꯑꯣꯏꯅ꯫ ꯑꯁꯣꯝꯗꯅ ꯀꯝꯗꯧꯔꯤ? ꯑꯃꯥꯏꯕ ꯍꯩꯇꯣꯟꯗꯨ ꯅꯣꯡꯈꯥꯏꯕꯒꯤ ꯋꯥꯗꯨ ꯇꯥꯕꯗ ꯈꯥꯡꯅ ꯈꯥꯡꯅ ꯅꯣꯛꯂꯒ, "ꯑꯗꯨꯅꯤꯗꯅ ꯃꯄꯨ ꯌꯣꯛꯄ ꯍꯥꯏꯁꯤꯗꯤ, ꯍꯥ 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 ꯍꯥ꯫ ꯉꯁꯤꯃꯛ ꯃꯥꯒꯤ ꯊꯋꯥꯏ ꯂꯧꯕ ꯅꯪꯍꯧꯗ꯭ꯔꯕꯁꯨ, ꯍꯣꯔꯦꯜ ꯑꯍꯤꯡꯗꯤ ꯃꯥꯒꯤ ꯃꯌꯨꯝꯗ ꯆꯠꯇꯨꯅ ꯌꯨꯝꯗꯨ ꯃꯊꯛ ꯃꯈꯥ ꯑꯣꯟꯊꯣꯛꯀꯗꯕꯅꯤ꯫ ꯁꯤꯡꯂꯥꯏ ꯐꯥꯕ ꯃꯥꯅ ꯀꯌꯥꯝ ꯍꯩꯔꯗꯅ ꯍꯩꯇꯣꯟ ꯑꯩꯕꯨ ꯁꯤꯡꯅꯕꯗꯤ, ꯅꯪꯒꯤ ꯊꯋꯥꯏ ꯃꯆꯥꯗꯨ ꯃꯥꯡꯖꯔꯒꯦ ꯍꯥꯏꯗꯅ ꯑꯩꯉꯣꯟꯗ ꯈꯣꯏꯔꯝꯖꯔꯛꯄꯒ ꯆꯞ ꯃꯥꯟꯅꯔꯦ꯫" ꯅꯨꯃꯤꯠꯇꯨꯒꯤ ꯅꯨꯃꯤꯗꯥꯡꯒꯤ ꯃꯇꯝ ꯑꯣꯏꯔꯛꯄꯒ ꯁꯤꯡꯂꯥꯏ ꯐꯥꯕ ꯃꯥꯒꯤ ꯌꯨꯝꯒꯤ ꯃꯅꯤꯡꯗ ꯊꯣꯛꯂꯛꯂꯤ꯫ ꯃꯥꯒꯤ ꯅꯨꯄꯤ ꯊꯝꯕꯥꯜꯗꯁꯨ ꯊꯣꯡ ꯂꯣꯟꯁꯤꯜ, ꯃꯆꯥꯁꯤꯡ ꯑꯃꯠꯇ ꯃꯄꯥꯜ ꯊꯣꯛꯂꯛꯄ ꯌꯥꯗꯦ ꯍꯥꯏꯗꯅ ꯆꯦꯛꯁꯤꯟ ꯋꯥ ꯀꯌꯥ ꯁꯤꯟꯅꯔꯝꯂꯕ ꯃꯇꯨꯡ ꯊꯣꯛꯂꯛꯂꯤ꯫ ꯑꯃꯥꯏꯕ ꯁꯤꯡꯂꯥꯏ ꯐꯥꯕꯗꯨ ꯎꯠꯅ ꯀꯣꯏꯔꯤꯛ ꯀꯣꯏꯁꯤꯟꯕ ꯃꯌꯥꯏꯗꯨꯗ ꯃꯍꯥꯛꯅ ꯐꯝꯂꯒ ꯃꯥꯡꯗꯅ ꯈꯣꯏꯔꯨꯅ ꯁꯥꯕ ꯃꯤꯇꯝ ꯑꯃ ꯊꯝꯂꯒ ꯃꯥꯅ ꯉꯁꯥꯏ ꯅꯨꯡꯊꯤꯜ ꯂꯩꯀꯥꯏꯒꯤ ꯃꯪꯗꯨꯗꯒꯤ ꯀꯅꯥ ꯎꯍꯟꯗ ꯈꯨꯜꯂꯨꯕ ꯃꯤꯊꯤꯟꯆꯩ ꯃꯆꯦꯠꯇꯨꯃ ꯃꯤꯇꯝꯗꯨꯒꯤ ꯅꯥꯀꯜꯗ ꯊꯝꯂꯒ ꯃꯃꯤꯠꯇꯨ ꯎꯏꯁꯟꯗꯨꯅ ꯃꯆꯤꯟꯗꯒꯤ ꯊꯋꯥꯏ ꯃꯥꯕꯨ ꯃꯤꯀꯧꯔꯛꯂꯤ꯫ "ꯍꯩ ꯍꯩ, ꯃꯥꯂꯦꯝ ꯇꯥꯏꯕꯪꯄꯥꯜꯁꯤꯗꯒꯤ ꯅꯈꯣꯏꯒꯤ ꯃꯇꯝ ꯂꯣꯏꯗꯅ ꯄꯨꯟꯁꯤ ꯄꯤꯈꯝꯅꯈ꯭ꯔꯕ ꯅꯤꯡꯉꯝꯗ꯭ꯔꯕ ꯊꯋꯥꯏꯌꯣ, ꯂꯥꯛꯂꯣ ꯍꯩ ꯁꯤꯡꯂꯥꯏ ꯐꯥꯕ ꯑꯩꯒꯤ ꯅꯥꯛꯇ꯫ ꯑꯩꯅ ꯀꯧꯔꯤꯕꯁꯤ ꯇꯥꯔꯕꯗꯤ ꯑꯩꯅ ꯅꯪꯒꯤ ꯊꯧꯅꯥ ꯄꯥꯡꯒꯜ ꯍꯥꯞꯂꯒꯦ꯫ ꯁꯤ ꯂꯩꯕꯥꯛꯇ ꯌꯧꯉꯝꯗ, ꯃꯥꯂꯦꯝ ꯇꯥꯏꯕꯪꯄꯥꯜꯁꯤꯗꯁꯨ ꯂꯩꯉꯝꯗ, ꯑꯄꯨꯝꯕ ꯊꯋꯥꯏ ꯑꯣꯏꯅ ꯃꯐꯝ ꯈꯨꯗꯤꯡ ꯆꯥꯛꯇꯥꯗꯨꯅ ꯂꯩꯒꯗꯕꯒꯤ ꯁꯔꯨꯛ, ꯁꯤꯡꯂꯥꯏ ꯐꯥꯕ ꯑꯩꯒꯤ ꯏꯅꯥꯏ ꯑꯣꯏꯅ ꯂꯩꯖꯔ ꯂꯥꯛꯂꯣ ꯊꯋꯥꯏ, ꯂꯥꯛꯂꯣ, ꯂꯥꯛꯂꯣ, ꯀꯨ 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 ꯀꯨ꯫" ꯁꯤꯡꯂꯥꯏ ꯐꯥꯕ ꯃꯈꯨꯠꯅ ꯊꯋꯥꯏꯁꯤꯡꯗꯨꯒꯤ ꯃꯔꯛꯇꯒꯤ ꯇꯝꯊꯤꯔꯕ ꯊꯋꯥꯏ ꯑꯃ ꯀꯧꯔꯤꯕꯒꯨꯝ ꯃꯈꯨꯠꯇꯨ ꯇꯤꯡꯊꯣꯛꯇꯨꯅ ꯃꯉꯣꯟꯗ ꯑꯣꯟꯁꯤꯟꯗꯨꯅ ꯃꯈꯨꯠꯇꯨ ꯁꯨꯝꯈꯠꯂꯤ꯫ ꯃꯇꯝꯗꯨꯗꯅꯤ ꯅꯨꯄꯤ ꯑꯃꯅ ꯅꯥꯀꯣꯡ ꯌꯩꯁꯤꯟꯕ ꯃꯈꯩ ꯈꯥꯡꯅ ꯈꯥꯡꯅ ꯅꯣꯛꯂꯛꯄꯗꯨ꯫ ꯁꯤꯡꯂꯥꯏ ꯐꯥꯕ ꯃꯈꯨꯠ ꯈꯠꯂꯝꯕꯗꯨ ꯆꯞ ꯂꯦꯞꯇꯨꯅ ꯃꯃꯤꯠꯇꯨ ꯄꯥꯡꯊꯣꯔꯛꯏ꯫ ꯎꯔꯦ, ꯕꯣꯔꯣꯏ ꯄꯥꯝꯕꯤꯗꯨꯒꯤ ꯃꯁꯥꯗ ꯅꯞꯂꯒ ꯃꯁꯝ ꯃꯅꯥꯏ ꯁꯥꯡ ꯁꯥꯡꯅ ꯊꯥꯗꯣꯛꯄ, ꯉꯧꯔꯣꯛ ꯉꯧꯕ, ꯃꯃꯥꯏꯗꯨ ꯆꯨꯊꯦꯛ ꯅꯥꯏꯅ ꯃꯃꯤꯠ ꯃꯅꯥꯇꯣꯟ ꯑꯃꯠꯇ ꯄꯥꯟ, ꯁꯞ ꯇꯤꯡꯅ ꯄꯨꯝꯅꯥꯟ ꯆꯠꯂꯒ ꯁꯥꯡꯅ ꯇꯤꯡꯊꯣꯛꯂꯤꯕ ꯃꯈꯨꯠꯇꯨꯅ ꯂꯩꯃꯥꯏꯗ ꯈꯨꯖꯤꯟꯗꯨꯅ ꯈꯣꯠꯂꯒ ꯎꯁꯥꯗꯨꯗꯒꯤ ꯐꯟ ꯆꯣꯡꯊꯔꯛꯇꯨꯅ ꯁꯤꯡꯂꯥꯏ ꯐꯥꯕ ꯃꯍꯥꯛꯀꯤ ꯃꯃꯥꯡꯗ ꯂꯦꯞꯂꯛꯄꯗꯨ꯫ ꯁꯤꯡꯂꯥꯏ ꯐꯥꯕ ꯅꯨꯄꯤꯗꯨꯗ ꯉꯥꯏꯍꯥꯛ ꯃꯨꯟꯅ ꯌꯦꯡꯂꯝꯂꯒ, "ꯂꯥꯛꯂꯣ, ꯂꯥꯛꯂꯣ꯫ ꯑꯩꯅ ꯅꯪꯕꯨ ꯀꯧꯕꯗꯤ ꯑꯩꯒꯤ ꯏꯇꯦꯡ ꯄꯥꯡꯍꯟꯒꯦ ꯍꯥꯏꯗꯅ ꯀꯧꯕꯅꯤ꯫ ꯉꯁꯤ ꯍꯥꯏꯕ ꯅꯨꯃꯤꯠꯁꯤꯗꯒꯤ ꯑꯩꯅ ꯅꯍꯥꯛꯀꯤ ꯅꯆꯤꯟꯖꯥꯛ ꯅꯊꯥ ꯇꯝꯂꯒꯅꯤ꯫ ꯁꯤꯡꯂꯥꯏ ꯐꯥꯕ ꯑꯩꯅ ꯍꯥꯏꯕ ꯋꯥꯗ ꯅꯪꯅ ꯍꯤꯛꯇꯣꯛꯄ ꯇꯧꯗ ꯑꯩꯒꯤ ꯏꯇꯦꯡ ꯄꯥꯡꯂꯛꯎ꯫ ꯍꯌꯦꯡ ꯅꯪꯒꯤ ꯃꯇꯝ ꯂꯥꯛꯂꯕꯗ ꯅꯪꯒꯤ ꯃꯇꯦꯡꯁꯨ ꯑꯩꯅ ꯄꯥꯡꯒꯅꯤ꯫" ꯅꯨꯄꯤꯗꯨ ꯈꯥꯡꯅ ꯈꯥꯡꯅ ꯅꯣꯛꯂꯒ, "ꯅꯪꯅ ꯑꯩꯒꯤ ꯏꯆꯤꯟꯖꯥꯛ ꯏꯊꯥ ꯇꯝꯅꯤ ꯍꯥꯏꯕ? ꯐꯔꯦꯅꯦ, ꯅꯪꯅ ꯑꯩꯕꯨ ꯀꯔꯤ ꯀꯔꯤ ꯄꯤꯖꯕ ꯉꯝꯒꯅꯤ?" ꯁꯤꯡꯂꯥꯏ ꯐꯥꯕ ꯃꯆꯤꯜꯗꯨ ꯆꯤꯡꯂꯞ ꯇꯧꯅ ꯅꯣꯛꯂꯒ, "ꯑꯩꯅꯤ ꯑꯃꯥꯏꯕ ꯁꯤꯡꯂꯥꯏ ꯐꯥꯕ꯫ ꯉꯁꯤ ꯐꯥꯎꯕ ꯁꯤꯡꯂꯥꯏ ꯐꯥꯕ ꯑꯩꯅ ꯇꯧꯒꯦ ꯈꯟꯈꯤꯕ ꯊꯕꯛꯇ ꯇꯧꯗꯅ ꯇꯣꯛꯇꯦ꯫ ꯑꯗꯨꯅ ꯑꯩꯅ ꯉꯥꯡꯈꯤꯕ ꯋꯥ ꯉꯁꯤ ꯐꯥꯎꯕ ꯉꯥꯛꯇꯅ ꯆꯠꯄ ꯌꯥꯎꯈꯤꯗ꯭ꯔꯤ꯫ ꯍꯥꯏꯌꯨ, ꯅꯪꯒꯤ ꯑꯄꯥꯝꯕ꯫" ꯅꯨꯄꯤꯗꯨ ꯁꯤꯡꯂꯥꯏ ꯐꯥꯕꯒꯤ ꯋꯥꯗꯨ ꯇꯥꯕꯗ ꯍꯦꯟꯅ ꯍꯔꯥꯎ ꯃꯊꯣꯏ ꯀꯥꯔꯕꯒꯨꯝ, "ꯑꯃꯥꯏꯕ, ꯅꯪꯒꯤ ꯋꯥ ꯇꯥꯕꯗ ꯑꯔꯨꯕꯤ ꯑꯩꯒꯤ ꯊꯃꯣꯏꯁꯦ ꯄꯦꯜꯂꯦ꯫ ꯑꯩꯒꯤ ꯑꯄꯥꯝꯕꯗꯤ ꯃꯇꯝ ꯃꯇꯝꯒꯤ ꯃꯇꯨꯡ ꯏꯟꯅ ꯑꯩꯅ ꯅꯉꯣꯟꯗ ꯍꯥꯏꯔꯛꯀꯅꯤ꯫ ꯑꯗꯨꯕꯨ ꯅꯪꯅ ꯉꯥꯛꯅ ꯆꯠꯂꯕꯗꯤ ꯑꯔꯨꯕꯤ ꯑꯩꯅ ꯅꯪꯒꯤꯗꯃꯛ ꯀꯌꯥꯝ ꯂꯦꯞꯄꯤꯕ ꯍꯥꯏꯕꯗꯨꯁꯨ ꯅꯪꯅ ꯃꯌꯦꯛ ꯁꯦꯡꯅ ꯈꯪꯂꯛꯀꯅꯤ꯫ ꯍꯥꯏꯔꯣ, ꯅꯪꯅ ꯑꯩꯒꯤ ꯏꯐꯝꯗꯒꯤ ꯑꯄꯥꯝꯕꯁꯤꯡꯗꯣ꯫" ꯁꯤꯡꯂꯥꯏ ꯐꯥꯕꯗꯨ ꯑꯔꯨꯕꯤ ꯃꯥꯒꯤ ꯋꯥꯗꯨ ꯇꯥꯕꯗ ꯊꯃꯣꯏꯗꯨ ꯑꯄꯦꯟꯕꯗꯤ ꯐꯥꯎꯏ꯫ ꯑꯗꯨꯕꯨ ꯃꯍꯥꯛ ꯍꯩꯅ ꯁꯤꯡꯅ ꯂꯣꯠꯁꯤꯜꯂꯒ, "ꯐꯔꯦ, ꯅꯪꯅ ꯍꯥꯏꯔꯤꯕꯗꯨꯃꯛ ꯇꯧꯕ ꯉꯝꯕ ꯑꯣꯏꯖꯔꯣ꯫ ꯑꯩꯅ ꯅꯉꯣꯟꯗ ꯇꯧꯍꯟꯅꯤꯡꯕꯁꯤꯡꯗꯤ ꯑꯩꯈꯣꯏꯒ ꯊꯪꯅꯕ ꯂꯩꯀꯥꯏꯗ ꯑꯃꯥꯏꯕ ꯍꯩꯇꯣꯟ ꯍꯥꯏꯗꯅ ꯑꯃ ꯂꯩꯕꯅꯤ꯫ ꯃꯥꯒꯤ ꯃꯅꯥꯏ ꯃꯁꯥꯅ ꯃꯤ ꯇꯪꯈꯥꯏ, ꯃꯀꯣꯛꯅ ꯄꯥꯝꯕ ꯀꯩꯔꯦꯜ ꯑꯣꯏꯕ ꯑꯃ ꯂꯩꯕꯅꯤ꯫ ꯃꯥꯅ ꯃꯤ ꯑꯣꯟꯅꯤꯡꯕ ꯃꯇꯝꯗ ꯃꯤ ꯑꯣꯟꯕꯅꯤ, ꯁꯥ ꯑꯣꯟꯅꯤꯡꯕ ꯃꯇꯝꯗ ꯁꯥ ꯑꯣꯟꯕꯅꯤ꯫ ꯑꯗꯨꯕꯨ ꯑꯌꯥꯝꯕ ꯃꯇꯝꯗ ꯃꯍꯥꯛ ꯃꯤ ꯇꯪꯈꯥꯏ, ꯁꯥ ꯇꯪꯈꯥꯏ ꯑꯣꯟꯅ ꯂꯩꯕꯅꯤ꯫ ꯃꯥꯕꯨ ꯅꯪꯅ ꯃꯥꯏꯊꯤꯕ ꯄꯤꯒꯗꯕꯅꯤ꯫ ꯑꯗꯨꯒ ꯑꯃꯥꯏꯕ ꯍꯩꯇꯣꯟꯕꯨꯅ ꯑꯩꯅ ꯃꯊ꯭ꯋꯥꯏ ꯂꯧꯒꯅꯤ꯫ ꯑꯗꯨꯒ ꯑꯃꯅ, ꯅꯪꯅ ꯃꯐꯝꯗꯨꯗꯒꯤ ꯍꯜꯂꯛꯂꯕ ꯃꯇꯝꯗ ꯑꯩꯅ ꯁꯥꯔꯤꯕ ꯈꯣꯏꯔꯨꯅ ꯁꯥꯕ ꯃꯤꯇꯝꯁꯤꯗ ꯅꯪꯒꯤ ꯊꯋꯥꯏ ꯆꯪꯁꯤꯟꯗꯨꯅ ꯂꯩꯒꯗꯕꯅꯤ꯫" ꯑꯔꯨꯕꯤ ꯈꯦꯡꯅ ꯈꯦꯡꯅ ꯅꯣꯛꯂꯒ, "ꯑꯗꯨꯒꯤꯔꯥ ꯅꯪꯅ ꯑꯩꯕꯨ ꯀꯧꯔꯤꯗꯤ? ꯃꯗꯨꯗꯤ ꯑꯔꯨꯕꯤ ꯏꯐꯝꯗ ꯀꯩꯁꯨ ꯂꯩꯕ ꯋꯥ ꯅꯠꯇꯦ꯫ ꯑꯄꯨꯝꯕ ꯊꯋꯥꯏꯁꯤꯡꯗꯨꯅ ꯅꯪꯅ ꯀꯧꯔꯛꯄꯗ, ꯃꯈꯣꯏꯅ ꯆꯠꯀꯦ ꯇꯧꯕꯗ, ꯑꯩꯅ ꯄꯨꯝꯅꯃꯛꯇꯨꯕꯨ ꯃꯥꯏꯊꯤꯕ ꯄꯤꯔꯝꯂꯒ ꯅꯪꯒꯤ ꯅꯅꯥꯛꯇ ꯂꯥꯛꯂꯤꯕꯅꯤ꯫ ꯑꯔꯨꯕꯤ, ꯑꯩꯕꯨ ꯂꯥꯏꯅꯁꯨ ꯈꯟꯒꯅꯨ꯫ ꯅꯪꯅ ꯍꯥꯏꯔꯤꯕ ꯊꯋꯥꯏꯁꯤꯡꯗꯨ ꯏꯐꯝꯗ ꯀꯔꯤꯁꯨ ꯂꯩꯕ ꯋꯥ ꯅꯠꯇꯦ꯫" ꯁꯤꯡꯂꯥꯏ ꯐꯥꯕꯅ, "ꯐꯔꯦ꯫ ꯑꯗꯨꯕꯨ ꯍꯥꯏꯔꯤꯕ ꯁꯥ ꯇꯪꯈꯥꯏ ꯃꯤ ꯇꯪꯈꯥꯏꯗꯨ ꯑꯔꯥꯏꯕ ꯊꯋꯥꯏ ꯑꯃꯗꯤ ꯅꯠꯇꯦ꯫ ꯑꯗꯨꯕꯨ ꯅꯪꯅ ꯊꯣꯛꯄ ꯑꯃ ꯇꯧꯔꯒ ꯉꯝꯅꯕ ꯃꯥꯏꯊꯤꯕ ꯄꯤꯒꯗꯕꯅꯤ꯫ ꯍꯧꯖꯤꯛꯃꯛ ꯑꯃꯥꯏꯕ ꯍꯩꯇꯣꯟꯒꯤ ꯃꯌꯨꯝꯗ ꯆꯠꯇꯨꯅ ꯊꯋꯥꯏꯗꯨꯒ ꯅꯪꯒ ꯂꯝꯕꯥ ꯇꯧꯔꯨꯔꯣ꯫ ꯑꯩꯅ ꯅꯪꯒꯤ ꯄꯥꯡꯒꯜ ꯍꯥꯞꯅꯕ, ꯎꯔꯕ꯭ꯔꯥ? ꯑꯩꯒꯤ ꯃꯥꯡꯗ ꯂꯩꯔꯤꯕ, ꯑꯩꯅ ꯉꯁꯥꯏ ꯇꯨꯔꯦꯜ ꯃꯄꯥꯜꯗꯒꯤ ꯄꯨꯔꯛꯄ, ꯉꯔꯥꯡꯇ ꯄꯣꯛꯄꯗ ꯁꯤꯈꯤꯕ ꯑꯉꯥꯡꯁꯤꯒꯤ ꯇꯒꯠ ꯇꯒꯠ ꯇꯦꯛꯂꯤꯕ ꯍꯛꯆꯥꯡꯁꯤ, ꯃꯁꯤꯅ ꯅꯪꯒꯤ ꯑꯍꯥꯟꯕ ꯅꯆꯤꯟꯖꯥꯛ ꯑꯣꯏꯅ ꯆꯥꯗꯨꯅ ꯆꯠꯈ꯭ꯔꯣ꯫" ꯑꯔꯨꯕꯤꯅ, "ꯐꯔꯦ, ꯉꯁꯤꯒꯤꯗꯤ ꯑꯁꯤꯕ ꯑꯉꯥꯡꯁꯤ ꯑꯣꯏꯅ ꯆꯥꯔꯒꯦ꯫ ꯑꯗꯨꯕꯨ ꯃꯊꯪꯗꯗꯤ ꯑꯍꯤꯡꯕ ꯃꯤꯒꯤ ꯁꯥꯗꯣꯡ ꯑꯣꯏꯅ ꯅꯪꯅ ꯑꯩꯒꯤ ꯏꯐꯝꯗ ꯄꯤꯖꯒꯗꯕꯅꯤ꯫" ꯁꯤ ꯍꯥꯏ ꯑꯉꯥꯡꯗꯨꯕꯨ ꯃꯆꯦꯠ ꯃꯆꯦꯠ ꯁꯦꯒꯥꯏꯗꯨꯅ ꯆꯥꯈ꯭ꯔꯦ꯫ ꯑꯔꯨꯕꯤꯗꯨ ꯍꯔꯥꯎꯅ, "ꯀꯨꯏꯔꯦ ꯑꯁꯤꯒꯨꯝꯕ ꯆꯤꯟꯖꯥꯛꯁꯤ ꯆꯥꯕ ꯐꯪꯈꯤꯗꯕ꯫ ꯑꯃꯥꯏꯕ, ꯅꯪꯅ ꯄꯤꯖꯔꯤꯕ ꯆꯥꯛꯂꯦꯟꯁꯤ ꯑꯩꯒꯤ ꯊꯃꯣꯏꯅ ꯑꯗꯨꯛꯀꯤ ꯃꯇꯤꯛ ꯄꯦꯟꯖꯔꯦ꯫ ꯑꯗꯨꯅ ꯑꯩ ꯉꯁꯤꯗꯒꯤ ꯅꯪꯒꯤ ꯑꯄꯥꯝꯕꯁꯤꯡꯗ ꯂꯣꯏꯅ ꯄꯥꯡꯊꯣꯛꯂꯒꯗꯕꯅꯤ꯫" ꯁꯤ ꯍꯥꯏꯗꯅ ꯑꯔꯨꯕꯤꯗꯨ ꯃꯥꯅ ꯆꯥꯔꯤꯕ ꯑꯉꯥꯡ ꯑꯁꯤꯕꯗꯨ ꯂꯣꯏꯅ ꯂꯣꯏꯁꯤꯜꯂꯒ ꯃꯐꯝꯗꯨꯗꯒꯤ ꯍꯌꯤꯡꯈꯣꯏ ꯃꯌꯥꯝꯅ ꯄꯥꯏꯈꯤꯕꯒꯤ ꯃꯈꯣꯜꯒꯨꯝ ꯋꯨ ꯂꯥꯎꯅ ꯄꯥꯏꯗꯨꯅ ꯆꯠꯈ꯭ꯔꯦ꯫ ꯁꯤꯡꯂꯥꯏ ꯐꯥꯕ ꯃꯆꯤꯜꯗ ꯍꯧꯖꯤꯛꯇꯗ ꯃꯃꯣꯟ ꯇꯧꯔꯛꯂꯤ꯫ ꯑꯗꯨꯒ ꯑꯃꯥꯏꯕ ꯍꯩꯇꯣꯟ, ꯍꯧꯖꯤꯛꯇꯤ ꯁꯤꯡꯂꯥꯏ ꯐꯥꯕ ꯏꯇꯤꯛꯁꯨ ꯈꯪꯖꯔꯣ꯫ ꯑꯩꯅ ꯅꯉꯣꯟꯗ ꯀꯔꯤꯁꯨ ꯀꯥꯏꯈꯤꯕ ꯂꯩꯇꯦ꯫ ꯑꯗꯨꯕꯨ ꯅꯪꯅ ꯑꯩꯒꯤ ꯊꯋꯥꯏ, ꯏꯇꯨ ꯏꯆꯥꯁꯤꯡꯒꯤ ꯊꯋꯥꯏ ꯐꯥꯎ ꯂꯧꯔꯒꯦ ꯈꯜꯂꯕꯅꯤꯅ, ꯁꯤꯡꯂꯥꯏ ꯐꯥꯕ ꯑꯩꯁꯨ ꯁꯤꯡꯅꯔꯛꯂꯕꯗꯤ ꯀꯌꯥꯝ ꯃꯤꯅꯨꯡꯁꯤ ꯂꯩꯇꯒꯦ ꯍꯥꯏꯕꯗꯨ ꯈꯪꯖꯔꯣ꯫ ꯁꯣꯝꯗꯅ ꯑꯃꯥꯏꯕ ꯍꯩꯇꯣꯟꯗꯨ ꯑꯍꯤꯡꯒꯤ ꯃꯇꯝ ꯉꯥꯏꯔꯝꯕꯅꯤ꯫ ꯃꯍꯥꯛ ꯉꯁꯤꯒꯤꯗꯤ ꯅꯣꯡꯈꯥꯏꯕꯒꯤ ꯃꯅꯥꯛ ꯊꯣꯛꯂꯛꯇ꯭ꯔꯤ꯫ ꯑꯗꯨꯅ ꯅꯣꯡꯈꯥꯏꯕ ꯃꯍꯥꯛꯁꯨ ꯍꯩꯇꯣꯟ ꯃꯍꯥꯛꯀꯤ ꯌꯥꯊꯪ ꯐꯪꯗꯕꯅ ꯑꯃꯥꯏꯕ ꯍꯩꯇꯣꯟꯒꯤ ꯌꯨꯝꯒꯤ ꯃꯅꯤꯡꯗ ꯍꯧꯔꯤꯕ ꯎꯖꯥꯎꯁꯤꯡꯗꯨꯗ ꯇꯨꯃꯤꯟꯅ ꯁꯥꯠꯇꯣꯛꯇꯨꯅ ꯂꯩꯔꯤ꯫ ꯃꯇꯝꯗꯨꯗꯅꯤ ꯑꯔꯨꯕꯤ ꯃꯁꯥ ꯈꯦꯡꯀꯠꯂꯛꯂꯤꯕ ꯊꯋꯥꯏꯗꯨ ꯁꯤꯡꯂꯥꯏ ꯐꯥꯕꯅ ꯍꯥꯏꯕ ꯋꯥꯗꯨꯗꯒꯤ ꯍꯦꯟꯇꯣꯛꯇꯅ ꯉꯔꯪ ꯉꯔꯪ ꯉꯪꯅ ꯄꯥꯏꯔꯛꯂꯒ ꯑꯃꯥꯏꯕ ꯍꯩꯇꯣꯟꯒꯤ ꯌꯨꯝꯒꯤ ꯃꯃꯥꯡ ꯊꯣꯡ ꯑꯗꯨꯗ ꯒꯝ ꯂꯥꯎꯅ ꯊꯦꯡꯖꯤꯜꯂꯝꯂꯒ ꯀꯟꯅ ꯀꯟꯅ ꯅꯣꯛꯂꯛꯂꯤ꯫ ꯆꯥꯛ ꯆꯥꯅꯒꯦ ꯍꯥꯏꯗꯨꯅ ꯇꯧꯔꯝꯕ ꯍꯩꯇꯣꯟꯒꯤ ꯏꯃꯨꯡꯒꯤ ꯃꯤꯈꯩꯗꯨ ꯇꯥꯔꯤꯕ ꯈꯣꯟꯖꯦꯜꯗꯨꯗ ꯆꯞ ꯆꯞ ꯂꯦꯞꯄꯤ꯫ ꯑꯔꯨꯕꯤ ꯅꯣꯛꯄꯗꯨ ꯈꯪꯅ ꯄꯦꯟꯗ꯭ꯔ ꯃꯥꯜꯂꯤ꯫ ꯃꯈꯨꯠ ꯈꯨꯠꯆꯤꯟ ꯑꯁꯥꯡꯕꯗꯨꯅ ꯌꯨꯝꯗꯨꯒꯤ ꯐꯛꯂꯥꯡꯗ ꯒꯣꯔꯣ ꯒꯣꯔꯣ ꯈꯣꯠꯂꯒ ꯇꯞꯅ ꯇꯞꯅ ꯐꯛꯀꯥꯏꯕ ꯍꯧꯔꯛꯂꯤ꯫ ꯈꯣꯟꯖꯦꯜꯗꯨ ꯇꯥꯕꯗ ꯑꯃꯥꯏꯕ ꯍꯩꯇꯣꯟꯗꯨ ꯐꯨꯛ ꯍꯧꯒꯠꯂꯒ ꯃꯃꯥꯡ ꯊꯣꯡꯗꯨ ꯍꯥꯡꯇꯣꯛꯀꯦ ꯍꯥꯏꯗꯅ ꯇꯧꯔꯤꯉꯩ, ꯀꯔꯥꯏꯗꯒꯤꯅꯣ ꯃꯥꯒꯤ ꯃꯅꯥꯎ ꯅꯨꯄꯥ ꯑꯇꯣꯝꯕꯗꯨ ꯈꯣꯡꯂꯩ ꯌꯥꯡꯅ ꯆꯦꯟꯁꯤꯜꯂꯛꯇꯨꯅ ꯊꯣꯡ ꯑꯗꯨ ꯈꯪꯍꯥꯡ ꯍꯥꯡꯇꯣꯛꯈꯤꯕ꯫ ꯊꯣꯡ ꯍꯥꯡꯈꯤꯕꯒꯤ ꯈꯣꯟꯖꯦꯜ ꯇꯥꯕꯗꯒꯤ ꯑꯔꯨꯕꯤ ꯐꯛꯂꯥꯡ ꯈꯣꯠꯂꯝꯕꯗꯨ ꯂꯦꯞꯂꯒ ꯊꯣꯡꯂꯣꯝꯗ ꯃꯃꯤꯠꯇꯨꯅ ꯌꯦꯡꯂꯛꯄꯅꯤ꯫ ꯃꯇꯥꯡꯗꯨ ꯆꯞ ꯆꯥꯅꯅ ꯑꯃꯥꯏꯕ ꯍꯩꯇꯣꯟꯒꯤ ꯃꯅꯥꯎ ꯅꯤꯄꯥ ꯑꯗꯨꯅ ꯃꯄꯥꯜꯗ ꯌꯦꯡꯊꯣꯛꯂꯛꯄꯒ ꯆꯞ ꯍꯦꯛ ꯆꯥꯟꯅꯈ꯭ꯔꯦ꯫ ꯍꯩꯇꯣꯟꯒꯤ ꯃꯅꯥꯎ ꯅꯨꯄꯥ ꯑꯗꯨꯗꯤ ꯑꯔꯨꯕꯤꯒꯤ ꯁꯤꯠ ꯅꯥꯜꯂꯕ ꯃꯥꯏꯊꯣꯡꯗꯨ ꯎꯕꯗ ꯈꯨꯗꯛꯇꯨꯗ ꯂꯩꯃꯥꯏꯗ ꯍꯥꯏꯊꯈ꯭ꯔꯒ ꯃꯁꯥꯗꯨ ꯐ꯭ꯔꯤꯡ ꯐ꯭ꯔꯤꯡ ꯀꯥꯎꯗꯨꯅ ꯂꯩꯈ꯭ꯔꯦ꯫ ꯑꯃꯥꯏꯕ ꯍꯩꯇꯣꯟꯗꯨꯗꯤ ꯀꯝꯗꯧꯔꯤ? ꯃꯥꯡꯗ ꯎꯔꯤꯕ ꯑꯔꯨꯕꯤꯒꯤ ꯁꯛꯇꯝ ꯑꯗꯨꯃꯛꯅꯤ꯫ ꯃꯅꯥꯎ ꯅꯤꯄꯥꯒꯤ ꯑꯣꯏꯔꯤꯕ ꯐꯤꯕꯝ ꯑꯗꯨꯒ ꯀꯔꯤ ꯍꯥꯟꯅ ꯇꯧꯒꯗꯕꯅꯣ ꯍꯥꯏꯕ ꯃꯀꯣꯛ ꯉꯥꯎꯈ꯭ꯔꯦ꯫ ꯊꯥꯁꯤꯜꯂꯛꯂꯤꯕ ꯊꯋꯥꯏꯁꯦ ꯍꯥꯟꯅ ꯃꯥꯌꯣꯛꯅꯒꯗ꯭ꯔꯥ, ꯅꯠꯇ꯭ꯔꯒꯅ ꯃꯅꯥꯎ ꯅꯤꯄꯥꯕꯨ ꯍꯥꯟꯅ ꯋꯥꯈꯜ ꯂꯥꯛꯍꯟꯒꯗ꯭ꯔꯥ ꯈꯪꯗ꯭ꯔꯗꯅ ꯀꯉꯥꯎꯅꯅ ꯑꯔꯨꯕꯤ ꯃꯥꯕꯨ ꯃꯨꯟꯅ ꯌꯦꯡꯂꯤꯉꯩ, ꯑꯔꯨꯕꯤ ꯃꯥꯒꯤ ꯈꯨꯖꯤꯜ ꯑꯁꯥꯡꯕꯗꯨꯅ ꯑꯃꯥꯏꯕ ꯍꯩꯇꯣꯟꯒꯤ ꯃꯃꯥꯏꯗꯨꯗ ꯈꯪꯈꯣꯠ ꯈꯣꯠꯂꯛꯄꯗ ꯍꯩꯇꯣꯟꯒꯤ ꯃꯃꯥꯏꯗꯨ ꯐꯅ ꯐꯖꯅ ꯎꯟꯁꯥꯁꯤꯡꯗꯨ ꯈꯣꯠꯊꯈ꯭ꯔꯦ꯫ ꯑꯃꯥꯏꯕ ꯍꯩꯇꯣꯟꯗꯨ ꯐ꯭ꯔꯤꯡ ꯐ꯭ꯔꯤꯡ ꯆꯣꯡꯅ "ꯑꯌꯣ ꯏꯃꯥ, ꯑꯌꯣ ꯏꯃꯥ" ꯍꯥꯏꯗꯅ ꯀꯟꯅ ꯀꯟꯅ ꯂꯥꯎꯔꯛꯂꯤ꯫ ꯃꯇꯥꯡꯗꯨꯗ ꯑꯔꯨꯕꯤ ꯃꯍꯥꯛꯇꯤ ꯍꯩꯇꯣꯟꯒꯤ ꯌꯨꯝꯒꯤ ꯃꯅꯤꯡ ꯇꯝꯅ ꯄꯥꯏꯗꯨꯅ ꯆꯠꯈ꯭ꯔꯦ꯫ ꯑꯃꯥꯏꯕ ꯍꯩꯇꯣꯟꯒꯤ ꯅꯨꯄꯤ ꯑꯉꯥꯡ ꯃꯆꯤꯜ ꯃꯅꯥꯎꯁꯤꯡꯗꯨ ꯆꯦꯟꯁꯤꯜꯂꯛꯇꯨꯅ ꯊꯣꯡꯗꯨ ꯄꯣꯅꯥ ꯊꯥꯔꯒ ꯃꯈꯣꯏ ꯑꯅꯤꯕꯨ ꯄꯨꯁꯤꯟꯈ꯭ꯔꯦ꯫ ꯏꯁꯤꯡ ꯊꯥꯗꯨꯅ ꯍꯨꯃꯥꯏꯕꯨ ꯍꯨꯝꯕ ꯇꯧꯕꯗꯒꯤ ꯍꯩꯇꯣꯟꯗꯤ ꯆꯩꯅꯥꯗꯨ ꯈꯔ ꯐꯔꯛꯄꯒ ꯃꯃꯤꯠꯇꯨ ꯄꯥꯡꯂꯛꯂꯤ꯫ ꯉꯁꯥꯏꯃꯈꯩ ꯄꯥꯈꯠꯄꯗꯒꯤ ꯏꯄꯥꯏ ꯍꯧꯈꯤꯕ ꯃꯅꯥꯎ ꯅꯨꯄꯥꯗꯨꯗꯤ ꯍꯧꯖꯤꯛꯁꯨ ꯋꯥꯈꯜ ꯂꯥꯛꯇ꯭ꯔꯤ꯫ ꯃꯁꯥꯗꯨꯗꯤ ꯈꯞ ꯈꯞ ꯆꯣꯡꯂꯤ꯫ ꯑꯃꯥꯏꯕ ꯍꯩꯇꯣꯟꯗꯨ ꯃꯥꯒꯤ ꯆꯩꯅꯥꯗꯨ ꯈꯥꯡꯂꯒ ꯃꯅꯥꯎ ꯅꯤꯄꯥꯗꯨ ꯋꯥꯈꯜ ꯂꯥꯛꯅꯕꯅꯤ ꯍꯥꯏꯗꯅ ꯏꯁꯤꯡꯗꯨꯗ ꯂꯥꯏꯔꯣꯜ ꯁꯣꯟꯗꯨꯅ ꯃꯅꯥꯎ ꯅꯤꯄꯥꯗꯨꯒꯤ ꯂꯋꯥꯏꯗ ꯑꯃꯨꯛ ꯊꯥ, ꯀꯥꯊꯣꯛꯇꯨꯅ ꯂꯩꯔꯤꯕ ꯃꯆꯤꯜꯕꯥꯟꯗꯨꯗ ꯑꯃꯨꯛ ꯏꯁꯤꯡꯗꯨ ꯈꯔ ꯊꯦꯡꯍꯟꯕꯤꯕꯗꯒꯤ ꯎꯆꯤꯜ ꯅꯥꯆꯤꯟꯅ ꯃꯅꯥꯎ ꯅꯤꯄꯥꯗꯨ ꯃꯃꯤꯠꯇꯤ ꯇꯞꯅ ꯄꯥꯡꯂꯛꯂꯤ꯫ ꯃꯅꯤꯡꯂꯣꯝꯗꯅ ꯀꯝꯗꯧꯔꯤ? ꯑꯔꯨꯕꯤꯒꯤ ꯅꯍꯥꯟ ꯃꯈꯩ ꯐꯥꯖꯤꯟ ꯄꯨꯟꯁꯤꯜꯂꯝꯃꯒ ꯂꯩꯔꯝꯂꯒ ꯉꯁꯤꯇ ꯃꯅꯤꯡ ꯇꯝꯕ ꯐꯪꯂꯛꯂꯕ ꯑꯉꯥꯎꯕ ꯊꯋꯥꯏ ꯑꯗꯨꯅ ꯅꯣꯡꯈꯥꯏꯕ ꯃꯍꯥꯛ ꯀꯗꯥꯏꯗ ꯂꯩꯔꯤ ꯍꯥꯏꯗꯅ ꯃꯅꯝ ꯅꯝ ꯅꯝꯗꯨꯅ ꯊꯤꯔꯛꯄꯗ ꯊꯦꯡꯅꯔꯤ ꯅꯣꯡꯈꯥꯏꯕ ꯃꯍꯥꯛꯀ꯫ ꯅꯣꯡꯈꯥꯏꯕ ꯃꯍꯥꯛꯁꯨ ꯏꯃꯨꯡꯗꯒꯤ ꯂꯥꯎꯅꯈꯤꯕ ꯂꯥꯡꯈꯤꯕ ꯃꯌꯥꯝꯗꯨꯗ ꯀꯩꯅꯣꯝꯗꯤ ꯇꯧꯔꯝꯂꯅꯤ ꯈꯟꯅ ꯃꯥꯒꯤ ꯃꯐꯝꯗꯨꯗꯒꯤ ꯃꯉꯛꯇꯨ ꯊꯥꯡꯀꯠꯂꯒ ꯌꯦꯡꯂꯝꯕꯅꯤ꯫ ꯅꯣꯡꯈꯥꯏꯕꯅ ꯎꯔꯕꯁꯨ ꯃꯥꯒꯤ ꯃꯄꯨ ꯑꯣꯏꯔꯤꯕ ꯑꯃꯥꯏꯕ ꯍꯩꯇꯣꯟꯒꯤ ꯋꯥ ꯇꯥꯗꯅ ꯃꯐꯝꯗꯨꯗꯒꯤ ꯊꯣꯛꯂꯛꯇꯅ ꯌꯦꯡꯗꯨꯅ ꯂꯩꯔꯝꯕꯅꯤ꯫ ꯍꯧꯖꯤꯛꯇꯤ ꯑꯔꯨꯕꯤꯅ ꯃꯥꯒꯤ ꯃꯅꯥꯛꯇ ꯄꯥꯏꯁꯤꯜꯂꯛꯄꯗꯨꯗ ꯅꯣꯡꯈꯥꯏꯕ ꯃꯍꯥꯛꯁꯨ ꯎꯊꯛꯇꯨꯗꯒꯤ ꯐꯟ ꯆꯣꯡꯊꯔꯛꯇꯨꯅ ꯁꯥ ꯇꯪꯈꯥꯏ ꯃꯤ ꯇꯪꯈꯥꯏ ꯑꯣꯜꯂꯒ ꯑꯔꯨꯕꯤ ꯃꯍꯥꯛꯀꯤ ꯊꯋꯥꯏ ꯂꯧꯔꯒꯦ ꯈꯟꯅ ꯇꯧꯔꯤꯉꯩ, ꯑꯔꯨꯕꯤ ꯃꯤꯠꯀꯨꯞ ꯐꯥꯗ ꯅꯣꯡꯈꯥꯏꯕ ꯃꯍꯥꯛꯀꯤ ꯃꯅꯥꯛꯇ ꯄꯥꯏꯁꯤꯜꯂꯛꯂꯒ ꯅꯣꯡꯈꯥꯏꯕꯒꯤ ꯃꯀꯣꯛ ꯂꯋꯥꯏ ꯂꯤꯟꯐꯨ ꯃꯄꯥꯗꯨ ꯆꯞ ꯆꯥꯅ ꯃꯥꯒꯤ ꯃꯆꯤꯜ ꯇꯨꯝꯂꯕ ꯈꯨꯖꯤꯜ ꯑꯗꯨꯅ ꯈꯪꯌꯨꯡ ꯌꯨꯡꯁꯤꯜꯂꯤ꯫ ꯅꯣꯡꯈꯥꯏꯕ ꯊꯔꯣ ꯊꯔꯣ ꯑꯣꯟꯅ ꯂꯩꯃꯥꯏꯗ ꯇꯥꯔꯤ꯫ ꯑꯔꯨꯕꯤꯒꯤ ꯃꯁꯥ ꯈꯤꯡꯂꯕ ꯊꯋꯥꯏꯗꯨꯅ ꯃꯅꯥꯛ ꯑꯗꯨꯋꯥꯏꯗ ꯍꯧꯔꯝꯕ ꯎꯖꯥꯎꯒꯤ ꯎꯁꯥ ꯃꯆꯥ ꯑꯃ ꯄꯦꯠ ꯊꯨꯗꯦꯛꯇꯨꯅ ꯅꯣꯡꯈꯥꯏꯕꯒꯤ ꯃꯕꯨꯛꯇꯨꯗ ꯈꯪꯊꯤꯜ ꯑꯃꯨꯛꯁꯨ ꯊꯤꯟꯖꯜꯂꯤ꯫ ꯅꯣꯡꯈꯥꯏꯕ ꯃꯍꯥꯛꯅ ꯀꯟꯅ ꯀꯟꯅ ꯂꯥꯎꯔꯛꯄꯗꯨ ꯇꯥꯕꯗ ꯏꯃꯨꯡꯗ ꯃꯅꯥꯎ ꯅꯤꯄꯥꯕꯨ ꯂꯥꯛꯅꯔꯝꯕ ꯑꯃꯥꯏꯕ ꯍꯩꯇꯣꯟꯗꯨ ꯂꯩꯕ ꯌꯥꯗ꯭ꯔꯗꯨꯅ ꯃꯄꯥꯜꯗ ꯆꯦꯟꯊꯣꯛꯀꯦ ꯇꯧꯕꯒ ꯃꯥꯒꯤ ꯂꯣꯏꯅꯕꯤꯅ, "ꯀꯔꯤꯅꯣ ꯇꯟꯖꯥꯁꯤꯗꯕꯨ? ꯀꯗꯥꯏꯗꯅꯣ ꯑꯃꯨꯛ ꯊꯣꯛꯄꯤꯒꯗꯧꯔꯤꯕꯗꯨꯕꯣ? ꯑꯩ ꯀꯤꯕꯅ ꯂꯣꯏꯔꯦ꯫ ꯁꯥꯁꯨ ꯂꯥꯛꯂꯕ꯭ꯔꯥ ꯀꯩꯅꯣꯝ ꯇꯧꯔꯦ꯫ ꯉꯁꯤꯒꯤ ꯅꯨꯃꯤꯠꯁꯤ ꯑꯩꯈꯣꯏ ꯂꯣꯏꯅ ꯁꯤꯔꯗꯣꯏꯔꯣ ꯀꯩꯅꯣꯝ ꯇꯧꯔꯦ꯫" ꯑꯃꯥꯏꯕ ꯍꯩꯇꯣꯟꯗꯣ ꯑꯔꯨꯕꯤꯒꯤ ꯊꯋꯥꯏꯅ ꯂꯥꯛꯆꯔꯝꯕꯒꯤ ꯈꯔꯅꯒ ꯁꯥꯎꯅꯤꯡꯕꯅꯦ꯫ ꯅꯣꯡꯈꯥꯏꯕ ꯃꯍꯥꯛꯀꯤ ꯆꯩꯅꯥ ꯐꯪꯅ ꯈꯣꯡꯂꯤꯕ ꯈꯣꯟꯖꯦꯜꯗꯨ ꯇꯥꯕꯗ ꯁꯥꯎꯅꯤꯡꯕꯅ ꯃꯥꯒꯤ ꯅꯨꯄꯤꯗ ꯑꯣꯟꯁꯤꯜꯂꯒ ꯑꯣꯏꯅ ꯇꯥꯏꯅꯔꯛꯂꯤ꯫ ꯑꯁꯥꯎꯕꯁꯤꯡꯗꯣ ꯍꯩꯊꯔꯒ, "ꯅꯪ ꯀꯤꯔꯦ ꯍꯥꯏꯕ ꯅꯠꯇ꯭ꯔꯣ? ꯑꯗꯨꯗꯤ ꯃꯄꯥꯟꯗ ꯅꯪ ꯉꯁꯤꯗꯤ ꯑꯩꯅ ꯊꯝꯕ ꯇꯥꯔꯦ꯫ ꯁꯤꯔꯁꯨ ꯅꯪ ꯑꯣꯏꯅ ꯁꯤꯖꯈ꯭ꯔꯣ꯫" ꯁꯤ ꯍꯥꯏꯗꯅ ꯃꯥꯒꯤ ꯂꯣꯏꯅꯕꯤꯒꯤ ꯃꯈꯨꯠꯇ ꯄꯥꯏꯔꯒ ꯆꯤꯡꯂꯤ꯫ ꯍꯩꯇꯣꯟꯒꯤ ꯅꯨꯄꯤꯗꯨ ꯑꯗꯨꯝ ꯇꯧꯅꯨ ꯍꯥꯏꯗꯨꯅ ꯀꯤꯅ ꯑꯣ ꯈꯣꯡꯅ ꯀꯞꯂꯤ꯫ ꯑꯃꯥꯏꯕ ꯍꯩꯇꯣꯟꯒꯤ ꯃꯃꯥꯗꯨꯅ ꯍꯩꯇꯣꯟꯒꯤ ꯃꯈꯨꯠꯇꯨ ꯐꯥꯔꯒ, "ꯀꯔꯤꯅꯣꯅꯦ ꯍꯩꯇꯣꯟ, ꯅꯪꯕꯨ ꯉꯥꯎꯔꯕ꯭ꯔꯣ? ꯃꯧꯁꯤꯅ ꯍꯥꯏꯔꯤꯁꯦ ꯀꯔꯤ ꯀꯥꯏ? ꯊꯥꯗꯣꯛꯁꯦ ꯅꯈꯨꯠꯇꯣ꯫ ꯑꯩꯈꯣꯏꯕꯨ ꯀꯤꯕꯅ ꯀꯩꯅꯣꯝ ꯇꯧꯔꯦꯅꯦ꯫" ꯍꯩꯇꯣꯟꯗꯨ ꯁꯥꯎꯅꯤꯡꯕꯒꯤ ꯃꯌꯥꯏꯅ ꯃꯃꯥꯅ ꯈꯥꯝꯂꯤꯀꯥꯗꯨ ꯇꯥꯗ ꯃꯥꯒꯤ ꯅꯨꯄꯤꯒꯤ ꯃꯈꯨꯠꯇ ꯄꯥꯏꯔꯒ ꯁꯨꯝ ꯆꯤꯡꯕꯗ ꯃꯥꯡꯗ ꯂꯩꯔꯤꯕ ꯊꯣꯡꯖꯤꯟꯗꯨ ꯎꯍꯧꯗ꯭ꯔꯗꯨꯅ ꯊꯣꯡꯖꯤꯜꯗꯨꯗ ꯄꯜꯂꯒ ꯎꯞꯊꯨꯔꯒ ꯈꯪꯇꯨ ꯇꯨꯁꯜꯂꯤ꯫ ꯑꯔꯨꯕꯤꯅꯒ ꯈꯣꯠꯂꯝꯕꯒꯤ ꯃꯃꯥꯏꯗꯨꯗ ꯂꯩꯃꯥꯏꯗꯨꯗ ꯑꯃꯨꯛ ꯇꯨꯁꯟꯕꯗꯨꯗꯒꯤꯗꯤ ꯑꯃꯥꯏꯕ ꯍꯩꯇꯣꯟꯗꯨ ꯆꯩꯅꯥ ꯈꯥꯡꯕ ꯉꯝꯗ ꯀꯟꯅ ꯀꯟꯅ ꯂꯥꯎꯔꯒ ꯀꯞꯂꯛꯂꯤ, "ꯑꯌꯣ, ꯑꯌꯣ" ꯍꯥꯏꯗꯅ꯫ ꯍꯩꯇꯣꯟꯒꯤ ꯑꯃꯨꯛꯇ ꯇꯧꯗ꯭ꯔꯤꯕ ꯃꯑꯣꯡꯗꯨꯗ ꯃꯆꯥꯅꯤꯄꯥ ꯑꯇꯣꯟꯕꯗꯨꯗꯤ ꯅꯥꯎꯔꯣꯟꯅꯒ ꯈꯔ ꯂꯥꯎꯈꯤꯕꯒꯤ ꯑꯉꯥꯡ ꯑꯣꯏꯔꯤꯕꯅꯤ ꯃꯥꯗꯤ꯫ ꯃꯄꯥꯒꯤ ꯃꯅꯥꯛꯇ ꯆꯦꯟꯁꯤꯜꯂꯛꯂꯒ ꯍꯩꯇꯣꯟꯗ ꯀꯣꯜꯂꯒ ꯀꯞꯀꯦꯗꯅ ꯃꯈꯨꯠꯇꯨꯅ ꯂꯥꯝꯂꯛꯄꯗ ꯍꯩꯇꯣꯟ ꯃꯃꯥꯒꯤ ꯎꯟꯁꯥ ꯈꯔ ꯁꯦꯠꯇꯠꯈꯤꯅ ꯂꯩꯕꯗꯨ ꯑꯉꯥꯡꯗꯨꯅ ꯈꯪꯀꯣꯜ ꯀꯣꯜꯂꯒ ꯃꯈꯨꯠ ꯊꯥꯡꯊꯔꯛꯄꯗ ꯍꯩꯇꯣꯟꯒꯤ ꯑꯇꯠꯄ ꯎꯟꯁꯥꯗꯨ ꯐꯅ ꯁꯥꯡꯅ ꯆꯤꯡꯂꯒ ꯈꯦꯠꯊꯔꯛꯂꯤ꯫ ꯍꯟꯗꯛꯇꯤ ꯍꯩꯇꯣꯟ ꯆꯩꯅꯥꯗꯨ ꯈꯥꯡꯕ ꯉꯝꯗ ꯀꯟꯅ ꯑꯃꯨꯛꯇꯪ ꯂꯥꯎꯔꯝꯂꯒ ꯆꯥꯛꯈꯨꯝꯗ ꯆꯦꯟꯁꯤꯟꯈ꯭ꯔꯒ ꯄꯨꯟꯗ ꯌꯥꯎꯔꯤꯕ ꯏꯁꯤꯡꯁꯤꯡꯗꯣ ꯃꯃꯥꯏꯗ ꯃꯀꯣꯛꯇꯒꯤ ꯖꯔꯣ ꯖꯔꯣ ꯍꯩꯖꯤꯜꯂꯤ꯫ ꯏꯁꯤꯡꯁꯤꯡꯗꯣ ꯂꯣꯏꯈꯤꯕꯒ ꯍꯩꯇꯣꯟꯒꯤ ꯃꯃꯥꯏꯗꯣ ꯃꯔꯦꯡ ꯃꯔꯦꯡ ꯆꯠꯄꯣꯏ ꯀꯩꯕꯣꯏ ꯇꯧꯔꯒ ꯃꯃꯥꯏꯗꯣ ꯊꯨꯞꯄꯅ ꯀꯩꯅꯣꯝ ꯇꯧꯈ꯭ꯔꯦ꯫ ꯀꯥꯏꯅꯊꯪꯗꯗꯤ ꯍꯩꯇꯣꯟꯗꯣ ꯂꯥꯎꯕ ꯌꯥꯕ ꯂꯥꯎꯔꯝꯂꯒ ꯋꯥꯈꯜ ꯃꯥꯡꯅ ꯂꯩꯃꯥꯏꯗ ꯂꯣꯡꯅ ꯍꯥꯏꯊꯔꯛꯏ꯫ ꯍꯩꯇꯣꯟꯒꯤ ꯅꯨꯄꯤ ꯑꯃꯗꯤ ꯃꯆꯤꯜ ꯃꯅꯥꯎꯁꯤꯡꯗꯨꯅ ꯍꯩꯇꯣꯟꯕꯨ ꯏꯁꯤꯡ ꯊꯥꯗꯨꯅ ꯋꯥꯈꯜ ꯂꯥꯛꯅꯅꯕ ꯀꯟꯅ ꯂꯥꯛꯅꯔꯤ꯫ ꯃꯈꯣꯏꯁꯤꯡꯗꯨ ꯇꯁꯦꯡꯅ ꯉꯁꯤꯒꯤ ꯃꯪꯒꯨꯝꯂꯕ ꯊꯧꯗꯣꯛꯁꯤꯗ ꯀꯔꯤꯅꯣ ꯍꯥꯏꯕ ꯃꯐꯝ ꯃꯔꯥꯡ ꯈꯪꯅꯗ ꯏꯃꯨꯡꯗꯨ ꯀꯣꯏꯔꯥꯡ ꯂꯥꯡꯂꯤ꯫ ꯊꯪꯅꯕꯒꯤ ꯌꯨꯝꯗꯨ ꯐꯥꯎ ꯇꯥꯏ ꯉꯁꯥꯏꯗꯒꯤ ꯃꯈꯣꯏ ꯏꯃꯨꯡꯗ ꯇꯧꯔꯤꯕꯁꯤꯡꯗꯨ꯫ ꯑꯗꯨꯕꯨ ꯃꯈꯣꯏ ꯀꯅꯥꯅꯁꯨ ꯍꯩꯇꯣꯟꯕꯨ ꯅꯨꯡꯁꯤꯗꯕꯅ ꯌꯨꯝꯗꯨꯗ ꯆꯪꯂꯛꯇꯦ꯫ ꯍꯥꯏꯅꯕ ꯂꯩ, "ꯅꯈꯨꯠ ꯂꯥꯟꯊꯣꯛꯎ, ꯃꯤꯈꯨꯠꯁꯨ ꯂꯥꯟꯊꯣꯛꯂꯛꯀꯅꯤ꯫ ꯅꯪꯅ ꯑꯐꯕ ꯇꯧꯔꯕ, ꯃꯗꯨꯒꯤ ꯃꯍꯩ ꯐꯪꯒꯅꯤ꯫ ꯅꯪꯅ ꯐꯠꯇꯕ ꯇꯧꯔꯕ, ꯐꯠꯇꯕ ꯐꯜ ꯐꯪꯒꯅꯤ"꯫ ꯃꯗꯨꯃꯛꯅꯤ ꯍꯩꯇꯣꯜ ꯃꯥꯒꯤ ꯃꯐꯝꯗ ꯊꯣꯛꯂꯤꯕ꯫ ꯉꯁꯥꯏꯗꯒꯤ ꯃꯤꯡꯁꯦꯜꯒꯤ ꯀꯥꯡꯂꯣꯟ ꯌꯦꯡꯗꯨꯅ ꯂꯩꯔꯝꯕ ꯆꯤꯡꯂꯥꯏ ꯐꯥꯕꯗꯨ ꯑꯔꯨꯕꯤꯒꯤ ꯐꯥꯅ ꯄꯨꯅꯕ ꯉꯝꯗ꯭ꯔꯕ ꯃꯇꯧꯗꯨꯗ ꯑꯄꯦꯟꯕ ꯄꯣꯛꯂꯗꯨꯅ ꯃꯥꯏꯊꯣꯡꯗ ꯃꯃꯣꯟ ꯃꯤꯅꯣꯛꯅꯔꯒ ꯇꯨꯃꯤꯟ ꯌꯦꯡꯗꯨꯅ ꯂꯩꯔꯝꯕꯅꯤ꯫ ꯅꯣꯡꯈꯥꯏꯕ ꯃꯍꯥꯛ ꯆꯩꯅꯥꯗꯨ ꯈꯥꯡꯕ ꯉꯝꯂꯛꯇꯕꯗꯒꯤ ꯃꯁꯥꯗꯨ ꯉꯥꯛꯊꯣꯛꯆꯅꯕ ꯑꯔꯨꯕꯤ ꯃꯍꯥꯛꯄꯨ ꯍꯥꯠꯂꯒꯦ ꯍꯥꯏꯕꯒꯤ ꯃꯇꯧꯒꯨꯝ ꯃꯁꯥꯗꯨ ꯄꯥꯝꯕ ꯀꯩꯔꯦꯜ ꯀꯩꯖꯥꯎ ꯑꯃ ꯑꯣꯟꯊꯣꯔꯛꯇꯨꯅ ꯑꯔꯨꯕꯤꯒꯤ ꯃꯅꯥꯛꯇ ꯉꯪꯂꯒ ꯆꯦꯟꯁꯤꯜꯂꯛꯏ꯫ ꯑꯗꯨꯒ ꯑꯔꯨꯕꯤꯒꯤ ꯃꯈꯨꯠ ꯑꯣꯏ ꯊꯪꯕꯗꯨꯗ ꯃꯌꯥꯗꯨꯅ ꯂꯥꯎꯅ ꯀꯥꯗꯨꯅ ꯁꯤꯛꯂꯛꯄꯗ ꯑꯔꯨꯕꯤ ꯈꯔꯗꯤ ꯆꯦꯟꯊꯣꯛꯍꯧꯔꯒ ꯄꯨꯔꯥ ꯑꯣꯏꯅꯗꯤ ꯆꯦꯟꯊꯣꯛꯍꯧꯕ ꯅꯪꯍꯧꯗꯕꯅ ꯃꯈꯨꯠꯇꯨ ꯅꯣꯡꯈꯥꯏꯕꯅ ꯑꯣꯜꯂꯕ ꯀꯩ ꯑꯗꯨꯅ ꯈꯔꯗꯤ ꯆꯤꯛꯈ꯭ꯔꯦ꯫ ꯑꯔꯨꯕꯤ ꯆꯩꯅꯥꯗꯨ ꯈꯥꯡꯕ ꯉꯝꯗ ꯂꯥꯎ ꯈꯣꯡꯅ ꯈꯥꯡꯂꯤ꯫ ꯅꯣꯡꯈꯥꯏꯕ ꯃꯍꯥꯛꯁꯨ ꯑꯔꯨꯕꯤꯕꯨ ꯍꯥꯠꯂꯒꯦ ꯃꯇꯥꯒꯨꯝ ꯑꯔꯨꯕꯤ ꯇꯝꯅ ꯆꯦꯟꯁꯤꯜꯂꯛꯄꯗ ꯑꯔꯨꯕꯤ ꯎꯖꯥꯎ ꯑꯃꯗꯒꯤ ꯎꯖꯥꯎ ꯑꯃꯗ ꯐꯟ ꯐꯟ ꯆꯣꯡꯅ ꯆꯦꯜꯂꯤ꯫ ꯅꯣꯡꯈꯥꯏꯕꯁꯨ ꯑꯗꯨ ꯃꯉꯥꯏ ꯑꯔꯨꯕꯤꯕꯨ ꯇꯥꯟꯅꯗꯨꯅ ꯐꯟ ꯐꯟ ꯆꯣꯡꯂꯛꯄꯗ ꯀꯣꯟꯅꯊꯪꯗ ꯎꯗꯨꯒꯤ ꯃꯅꯨꯡꯗ ꯈꯨꯖꯤꯟꯗꯨꯅ ꯈꯪꯊꯤꯟ ꯊꯤꯟꯖꯤꯟꯈꯤꯕꯗꯒꯤ ꯅꯣꯡꯈꯥꯏꯕ ꯂꯩꯃꯥꯏ ꯇꯝꯅ ꯃꯁꯥꯗꯨ ꯉꯥꯛꯄ ꯉꯝꯗ ꯎꯗꯨꯗꯒꯤ ꯁꯤꯠꯂ ꯁꯤꯠꯂꯒ ꯅꯥꯟꯊꯔꯛꯄꯗ ꯙꯨꯞ ꯂꯥꯎꯅ ꯂꯩꯃꯥꯏꯗ ꯇꯥꯈꯤ꯫ ꯆꯩꯅꯥ ꯑꯗꯨꯗ ꯅꯣꯡꯈꯥꯏꯕ ꯉꯥꯏꯍꯥꯛꯇꯤ ꯍꯧꯅ ꯂꯥꯎꯗꯨꯅ ꯈꯥꯡꯂꯤꯉꯩ ꯑꯔꯨꯕꯤ ꯃꯍꯥꯛꯁꯨ ꯑꯉꯝꯕ ꯊꯧꯅꯥ ꯄꯥꯡꯒꯜ ꯐꯨꯗꯣꯛꯂꯛꯇꯨꯅ ꯅꯣꯡꯈꯥꯏꯕ ꯇꯝꯅ ꯄꯥꯏꯁꯤꯜꯂꯛꯇꯨꯅ ꯅꯣꯡꯈꯥꯏꯕꯒꯤ ꯄꯥꯝꯕ ꯀꯩꯔꯦꯜ ꯑꯣꯜꯂꯕ ꯍꯛꯆꯥꯡꯗꯨꯗ ꯐꯟ ꯆꯣꯡꯁꯤꯟꯗꯨꯅ ꯃꯈꯨꯠꯅ ꯄꯥꯏꯔꯤꯕ ꯃꯆꯤꯜ ꯇꯨꯝꯂꯕ ꯎ ꯃꯀꯛ ꯑꯗꯨꯅ ꯀꯩꯔꯦꯜꯗꯨꯒꯤ ꯃꯃꯤꯠꯇ ꯈꯪꯊꯤꯟ ꯊꯤꯟꯖꯤꯟꯕꯗ ꯅꯣꯡꯈꯥꯏꯕ ꯆꯩꯅꯥꯗꯨ ꯈꯥꯡꯕ ꯉꯝꯂꯛꯇ꯭ꯔꯗꯨꯅ ꯇꯥꯏꯕꯪ ꯍꯛꯆꯥꯡꯗ ꯑꯣꯜꯂꯛꯂꯤ꯫ ꯍꯧꯖꯤꯛꯇꯤ ꯅꯣꯡꯈꯥꯏꯕꯒꯤ ꯌꯦꯠ ꯊꯪꯕ ꯃꯃꯤꯠꯇꯨ ꯄꯨꯡꯇꯥꯡ ꯇꯥꯡꯕ ꯍꯥꯏꯕꯗꯨ ꯑꯣꯏꯔꯦ꯫ ꯀꯔꯤꯒꯨꯝꯕ ꯑꯃꯠꯇ ꯎꯔꯛꯈꯤꯗ꯭ꯔꯦ꯫ ꯅꯣꯡꯈꯥꯏꯕ ꯑꯔꯨꯕꯤꯅ ꯍꯦꯟꯅ ꯍꯦꯟꯅ ꯂꯥꯛꯆꯔꯛꯄ ꯃꯇꯧꯗꯨꯗ ꯑꯁꯥꯎꯕꯅ ꯈꯥꯡꯕ ꯉꯝꯗ ꯑꯔꯨꯕꯤꯅ ꯃꯥꯒꯤ ꯃꯃꯤꯠꯇ ꯊꯤꯟꯈꯤꯕ ꯎꯀꯛꯇꯨ ꯃꯃꯤꯠꯇꯒꯤ ꯁꯠꯇꯣꯔꯛꯂꯒ ꯑꯔꯨꯕꯤꯅ ꯃꯉꯣꯟꯗ ꯃꯈꯨꯠꯇꯨ ꯈꯨꯇꯨꯝ ꯇꯥꯁꯤꯟꯗꯨꯅ ꯊꯤꯟꯒꯦꯗꯅ ꯑꯔꯨꯕꯤꯒꯤ ꯍꯥꯏꯒꯠꯂꯛꯂꯤꯕ ꯌꯦꯠ ꯊꯪꯕ ꯃꯈꯨꯠꯇꯨꯗ ꯈꯪꯌꯨꯡ ꯌꯨꯡꯁꯜꯂꯤ꯫ ꯑꯔꯨꯕꯤ ꯃꯥꯁꯨ ꯆꯩꯅꯥꯗꯨꯅ ꯑꯣꯟꯅ ꯊꯣꯏꯅ ꯈꯥꯡꯂꯤ꯫ ꯃꯇꯝꯗꯨꯗ ꯅꯣꯡꯈꯥꯏꯕ ꯄꯥꯝꯕ ꯀꯩꯔꯦꯜ ꯑꯃꯒꯤ ꯁꯛꯇꯝꯗ ꯑꯃꯨꯛ ꯂꯧ, ꯑꯔꯨꯕꯤꯕꯨ ꯃꯆꯦꯠ ꯃꯆꯦꯠ ꯆꯤꯛꯂꯒ ꯆꯥꯔꯒꯦ ꯍꯥꯏꯕꯒꯤ ꯃꯇꯥꯒꯨꯝ ꯉꯛꯁꯝ ꯃꯄꯥꯗꯨꯗ ꯃꯨꯟꯅ ꯌꯦꯡꯂꯗꯨꯅ ꯃꯌꯥꯗꯨ ꯍꯤꯒꯠꯂꯒ ꯑꯔꯨꯕꯤ ꯇꯝꯅ ꯄꯥꯏꯁꯤꯟ ꯆꯦꯟꯁꯤꯜꯂꯛꯄꯅꯤ꯫ ꯑꯔꯨꯕꯤ ꯃꯍꯥꯛꯁꯨ ꯃꯈꯨꯠ ꯑꯅꯤꯃꯛ ꯅꯣꯡꯈꯥꯏꯕ ꯃꯍꯥꯛꯅ ꯁꯣꯛꯍꯟꯈꯤꯕꯗꯨꯗꯒꯤ ꯆꯩꯅꯥ ꯈꯥꯡꯂꯤꯉꯩ ꯅꯣꯡꯈꯥꯏꯕꯅ ꯆꯦꯟꯁꯤꯜꯂꯛꯂꯤꯕꯗꯨ ꯁꯥꯃ ꯃꯥꯌꯣꯛꯅꯕ ꯉꯝꯂꯔꯣꯏ ꯈꯟꯗꯨꯅ ꯁꯤꯠꯂ ꯁꯤꯠꯂꯒ ꯑꯔꯨꯕꯤ ꯃꯅꯤꯡ ꯇꯝꯅ ꯁꯨꯝ ꯁꯨꯝ ꯍꯜꯂꯤ꯫ ꯅꯣꯡꯈꯥꯏꯕ ꯃꯍꯥꯛꯁꯨ ꯉꯪꯂ ꯉꯪꯂꯒ ꯑꯔꯨꯕꯤꯕꯨ ꯃꯈꯧꯔꯤ ꯎꯇꯣꯡ ꯑꯗꯨꯗ ꯃꯨꯟꯅ ꯃꯨꯟꯅ ꯌꯦꯡꯂꯒ ꯆꯪꯂꯛꯂꯤ꯫ ꯉꯁꯥꯏꯗꯒꯤ ꯃꯇꯧꯗꯨ ꯃꯤꯡꯁꯦꯜ ꯀꯥꯡꯂꯣꯟ ꯌꯦꯡꯂꯝꯕ ꯆꯤꯡꯂꯥꯏ ꯐꯥꯕꯗꯨ ꯃꯁꯤꯗꯤ ꯌꯥꯔꯔꯣꯏ, ꯅꯣꯡꯈꯥꯏꯕꯅ ꯑꯔꯨꯕꯤꯕꯨ ꯃꯥꯏꯊꯤꯕ ꯄꯤꯈ꯭ꯔꯒꯅꯤ ꯈꯜꯂꯔꯗꯨꯅ ꯃꯥꯡꯗ ꯊꯝꯂꯤꯕ ꯈꯣꯏꯔꯨꯅ ꯅꯣꯡꯈꯥꯏꯕꯒꯤ ꯁꯛꯇꯝ ꯁꯥꯗꯨꯅ ꯃꯀꯣꯛꯅ ꯃꯤ ꯑꯣꯏꯍꯜꯂꯒ ꯃꯁꯥꯅ ꯄꯥꯝꯕ ꯀꯩꯔꯦꯜ ꯑꯣꯜꯍꯜꯂꯤꯕ ꯃꯤꯇꯝꯗꯨ ꯉꯔꯪ ꯉꯔꯪ ꯆꯥꯛꯂꯤꯕ ꯃꯩꯗꯨꯗ ꯃꯤꯇꯝ ꯑꯗꯨꯕꯨ ꯄꯥꯏꯈꯠꯂꯒ ꯂꯥꯏꯔꯣꯜ ꯑꯃ ꯁꯣꯜꯂꯒ ꯃꯩꯅꯨꯡꯗꯨꯗ ꯈꯪꯂꯪ ꯂꯪꯁꯤꯟꯈꯤ꯫ ꯑꯗꯨꯝꯅ ꯇꯧꯔꯛꯄꯗꯒꯤ ꯅꯣꯡꯈꯥꯏꯕ ꯃꯍꯥꯛ ꯃꯩꯅ ꯆꯥꯛꯂꯛꯄꯒꯨꯝ ꯑꯔꯨꯕꯤꯒꯤ ꯃꯅꯥꯛꯇꯗꯤ ꯌꯧꯁꯟꯗ ꯊꯔꯣ ꯊꯔꯣ ꯑꯣꯜꯂꯒ ꯍꯧꯅ ꯍꯧꯅ ꯂꯥꯎꯔꯒ ꯈꯥꯡꯂꯤ꯫ ꯇꯥꯟꯖꯥꯗꯨꯗ ꯆꯤꯡꯂꯥꯏ ꯐꯥꯕ ꯑꯔꯨꯕꯤꯒꯤ ꯄꯥꯡꯒꯜ ꯍꯥꯞꯂꯒꯦ ꯈꯟꯅ ꯑꯀꯟꯕ ꯂꯥꯏꯔꯣꯜ ꯀꯌꯥ ꯁꯣꯜꯂꯛꯄꯗꯒꯤ ꯑꯔꯨꯕꯤ ꯂꯩꯃꯥꯏꯗ ꯍꯤꯞꯇꯨꯅ ꯂꯩꯔꯝꯕꯗꯨ ꯃꯁꯥꯗ ꯉꯁꯥꯏ ꯃꯈꯩ ꯐꯥꯎꯔꯝꯕ ꯆꯩꯅꯥꯗꯨ ꯀꯥꯎꯈ꯭ꯔꯕꯣꯏ ꯀꯩꯁꯨꯝꯇ ꯇꯧꯔꯛꯇꯕꯗꯒꯤ ꯑꯔꯨꯕꯤ ꯃꯅꯥꯛ ꯑꯗꯨꯋꯥꯏꯗ ꯍꯧꯔꯝꯕ ꯎꯁꯥ ꯑꯆꯧꯕ ꯑꯃ ꯄꯦꯛ ꯊꯨꯗꯦꯛꯂꯒ ꯂꯩꯃꯥꯏꯗ ꯊꯔꯣ ꯊꯔꯣ ꯑꯣꯟꯗꯨꯅ ꯈꯥꯡꯂꯤꯕ ꯅꯣꯡꯈꯥꯏꯕꯒꯤ ꯃꯈꯧꯔꯤꯗꯨꯗ ꯍꯟꯖꯤꯟ ꯍꯟꯖꯤꯟ ꯊꯤꯟꯖꯜꯂꯤ꯫ ꯑꯗꯨꯝꯅ ꯇꯧꯕꯗꯒꯤ ꯅꯣꯡꯈꯥꯏꯕ ꯂꯦꯡ ꯑꯣꯠꯂꯝꯕꯗꯨ ꯆꯞ ꯂꯦꯞꯈ꯭ꯔꯦ꯫ ꯑꯔꯨꯕꯤ ꯅꯣꯡꯈꯥꯏꯕꯒꯤ ꯃꯈꯣꯡ ꯃꯈꯨꯠꯇꯨ ꯃꯆꯦꯠ ꯃꯆꯦꯠ ꯃꯁꯨꯡ ꯃꯔꯤ ꯊꯣꯛꯅ ꯁꯦꯒꯥꯏꯔꯕ ꯃꯇꯨꯡ, ꯅꯣꯡꯈꯥꯏꯕꯒꯤ ꯃꯉꯛꯇꯨ ꯃꯈꯨꯠꯇꯨꯅ ꯀꯟꯅ ꯃꯨꯛꯂꯒ ꯄꯠ ꯊꯥꯗꯠꯂꯒ, ꯑꯀꯛꯄ ꯅꯣꯡꯈꯥꯏꯕꯒꯤ ꯃꯀꯣꯛꯇꯨ ꯄꯨꯔꯛꯇꯨꯅ ꯁꯤꯡꯂꯥꯏ ꯐꯥꯕꯒꯤ ꯃꯅꯥꯛ ꯇꯝꯅ ꯂꯥꯛꯂꯤ꯫ ꯁꯤꯡꯂꯥꯏ ꯐꯥꯕ ꯍꯔꯥꯎꯅ ꯑꯔꯨꯕꯤꯅ ꯄꯨꯔꯛꯂꯤꯕ ꯅꯣꯡꯈꯥꯏꯕꯒꯤ ꯃꯀꯣꯛꯇꯨ ꯆꯥꯛꯂꯤꯕ ꯃꯩꯗꯨꯗ ꯂꯥꯏꯔꯣꯜ ꯀꯌꯥ ꯁꯣꯟꯗꯨꯅ ꯃꯩꯅꯨꯡꯗꯨꯗ ꯈꯪꯂꯪ ꯂꯪꯁꯤꯟꯈꯤ꯫ ꯃꯇꯥꯡꯗꯨꯗꯅꯤ ꯌꯥꯝꯅ ꯅꯝꯊꯤꯕ ꯃꯅꯝ ꯑꯃꯒ ꯂꯣꯏꯅꯅ ꯉꯥꯡꯁꯪ ꯉꯥꯡꯅ ꯆꯥꯛꯂꯝꯕ ꯃꯩ ꯑꯗꯨ ꯃꯨꯁꯤꯟ ꯃꯨꯁꯤꯜꯂꯛꯇꯨꯅ ꯅꯣꯡꯈꯥꯏꯕꯒꯤ ꯃꯀꯣꯛ ꯑꯗꯨ ꯇꯨꯝꯅ ꯆꯥꯛꯈ꯭ꯔꯒ ꯈꯨꯗꯛꯇ ꯎꯠ ꯑꯣꯏꯅ ꯑꯣꯟꯈ꯭ꯔꯦ꯫ ꯁꯤꯡꯂꯥꯏ ꯐꯥꯕ ꯎꯠꯁꯤꯡꯗꯨ ꯄꯨꯂꯞ ꯈꯣꯝꯖꯤꯜꯂꯒ ꯄꯨꯔꯛꯂꯦ ꯍꯥꯏꯔꯒ ꯇꯨꯔꯦꯜꯒꯤ ꯑꯁꯦꯡꯕ ꯏꯁꯤꯡ ꯑꯗꯨꯗ ꯎꯠꯁꯤꯡꯗꯨ ꯊꯥꯗꯈ꯭ꯔꯦ꯫ ꯏꯔꯨ ꯂꯨꯅ ꯆꯦꯜꯂꯝꯕ ꯏꯁꯤꯡ ꯑꯗꯨ ꯃꯨꯁꯤꯟ ꯃꯨꯁꯤꯜꯂꯛꯏ꯫ ꯑꯗꯨꯒ ꯉꯥꯏꯍꯥꯛ ꯂꯩꯕꯒ ꯑꯃꯨꯛ ꯍꯥꯟꯅꯒꯨꯝ ꯇꯔꯨ ꯇꯔꯨꯕ ꯏꯁꯤꯡ ꯑꯣꯟꯊꯣꯔꯛꯇꯨꯅ ꯆꯦꯟꯊꯈꯤꯕꯗꯨ ꯎꯕꯗ, ꯁꯤꯡꯂꯥꯏ ꯐꯥꯕ ꯃꯥꯏꯊꯣꯡꯗ ꯑꯄꯦꯟꯕ ꯃꯤꯅꯣꯛ ꯑꯃ ꯅꯣꯛꯂꯒ ꯃꯌꯨꯝ ꯇꯝꯅ ꯍꯜꯂꯛꯈꯤ꯫ ꯅꯣꯡꯈꯥꯏꯕ ꯃꯍꯥꯛꯀꯤ ꯊꯋꯥꯏꯁꯨ ꯁꯤꯡꯂꯥꯏ ꯐꯥꯕ ꯃꯍꯥꯛꯅ ꯃꯄꯨꯡ ꯐꯥꯅ ꯂꯣꯏꯁꯤꯟꯈ꯭ꯔꯦ꯫ ꯁꯤꯡꯂꯥꯏ ꯐꯥꯕ ꯋꯥꯈꯜ ꯅꯨꯡꯉꯥꯏꯅ ꯃꯌꯨꯝ ꯇꯝꯅ ꯂꯥꯛꯂꯤ꯫ ꯑꯗꯨꯒ ꯑꯔꯨꯕꯤꯒꯤ ꯑꯁꯣꯛꯄ ꯃꯁꯥꯗꯨ ꯌꯦꯡꯁꯤꯟꯕꯤꯔꯤ꯫ ꯁꯤꯡꯂꯥꯏ ꯐꯥꯕꯅ ꯑꯔꯨꯕꯤꯕꯨ ꯌꯦꯡ ꯑꯁꯨꯝꯅ ꯍꯥꯏꯔꯛꯏ, "ꯑꯔꯨꯕꯤ, ꯅꯪꯕꯨ ꯑꯩꯅ ꯀꯅꯥꯅꯣ ꯀꯔꯤꯅꯣ, ꯅꯪꯒꯤ ꯍꯧꯔꯛꯐꯝꯅ ꯀꯗꯥꯏꯗꯒꯤꯅꯣ ꯍꯥꯏꯕ ꯑꯩ ꯈꯪꯗꯦ꯫ ꯑꯗꯨꯕꯨ ꯅꯪꯅ ꯑꯩꯒꯤ ꯑꯁꯨꯛ ꯆꯥꯎꯅ ꯃꯇꯦꯡ ꯑꯃ ꯄꯥꯡꯕꯤꯕꯁꯤ ꯑꯩꯅ ꯀꯔꯤ ꯍꯥꯏꯔꯒ ꯅꯪꯕꯨ ꯊꯥꯒꯠꯄ ꯐꯣꯡꯗꯣꯛꯀꯗꯕꯅꯣ ꯍꯥꯏꯕ ꯑꯩ ꯈꯪꯗ꯭ꯔꯦ꯫ ꯐꯔꯦ, ꯅꯪꯒꯤ ꯑꯄꯥꯝꯕꯁꯤꯡꯗꯣ ꯑꯩꯒꯤ ꯐꯝꯗ ꯍꯥꯏꯔꯣ꯫ ꯑꯩꯅ ꯑꯉꯝꯕ ꯅꯪꯒꯤ ꯃꯇꯦꯡ ꯄꯥꯡꯂꯒꯦ꯫" ꯑꯔꯨꯕꯤ ꯁꯤꯡꯂꯥꯏ ꯐꯥꯕꯕꯨ ꯌꯦꯡꯅ ꯍꯥꯏꯔꯛꯂꯤ, "ꯇꯥꯏꯕꯪ ꯃꯤꯑꯣꯏꯕ ꯈꯨꯗꯤꯡ ꯃꯁꯥꯒꯤ ꯑꯣꯏꯖꯕꯗ ꯊꯤꯕꯅꯤ꯫ ꯃꯁꯥꯒꯤ ꯑꯄꯥꯝꯕꯗꯨ ꯐꯪꯕꯒ ꯃꯥꯒꯤ ꯍꯧꯔꯛꯐꯝ ꯀꯥꯎꯗꯨꯅ ꯃꯈꯨꯠ ꯄꯥꯏꯗꯨꯅ ꯆꯤꯡꯈꯠꯄꯤꯔꯛꯄ ꯀꯅꯥꯕꯨ ꯌꯦꯡꯗꯕꯅꯤ꯫ ꯑꯗꯨꯕꯨ ꯑꯃꯥꯏꯕ ꯅꯪꯒꯤ ꯋꯥ ꯈꯪꯕ ꯄꯨꯛꯆꯦꯜ ꯆꯥꯎꯕ ꯅꯇꯧ ꯑꯁꯤꯗ ꯑꯩ ꯄꯦꯜꯂꯤ꯫ ꯑꯩꯅ ꯅꯪꯒꯤ ꯅꯅꯥꯛꯇ ꯂꯥꯛꯄꯗꯤ ꯃꯤꯒꯤ ꯊꯋꯥꯏ ꯂꯧꯒꯦ ꯍꯥꯏꯗꯅ ꯂꯥꯛꯈꯤꯕꯗꯤ ꯅꯠꯇꯦꯗꯣ꯫ ꯏꯃꯥ ꯇꯣꯝꯕꯤꯅ ꯏꯁꯤꯡ ꯑꯁꯥꯕ ꯍꯩꯖꯤꯟꯗꯨꯅ ꯑꯩꯕꯨ ꯃꯤꯍꯥꯠ ꯊꯤꯅ ꯍꯥꯠꯇꯣꯛꯄꯤꯔꯛꯈꯤꯕꯗꯒꯤ, ꯃꯗꯨꯒꯤ ꯆꯩꯅꯥ ꯑꯗꯨꯅ ꯉꯁꯤ ꯐꯥꯎ ꯊꯃꯣꯏꯁꯤꯗ ꯆꯥꯛꯇꯨꯅ ꯂꯩꯔꯛꯄꯗꯒꯤ, ꯑꯩꯅ ꯂꯥꯏꯔꯩꯕꯥꯛ ꯌꯧꯕ ꯉꯝꯗ ꯃꯐꯝ ꯈꯨꯗꯤꯡ ꯀꯣꯏꯆꯠ ꯆꯠꯇꯨꯅ ꯂꯥꯏ ꯐꯠꯇꯕ ꯑꯄꯨꯝꯕ ꯊꯋꯥꯏꯁꯤꯡꯒꯤ ꯃꯔꯛꯇ ꯂꯩꯔꯝꯕꯅꯤ꯫ ꯅꯪꯅ ꯑꯩꯒꯤ ꯏꯇꯦꯡ ꯄꯥꯡꯒꯦ ꯈꯜꯂꯕꯗꯤ ꯑꯩꯒꯤ ꯏꯃꯥꯇꯣꯟꯒꯤ ꯃꯐꯝꯗ ꯂꯃꯟ ꯈꯨꯝꯕꯤꯌꯨ꯫ ꯃꯗꯨꯅ ꯑꯩꯒꯤ ꯑꯄꯦꯟꯕ ꯑꯣꯏꯖꯔꯒꯦ꯫" ꯁꯤꯡꯂꯥꯏ ꯐꯥꯕꯅ, "ꯍꯥꯏꯌꯨ, ꯅꯈꯨꯠꯃꯛꯅ ꯂꯃꯟ ꯈꯨꯝꯒꯦ ꯍꯥꯏꯕ꯭ꯔꯥ? ꯑꯩꯅ ꯅꯪꯒꯤ ꯂꯝꯕꯤ ꯇꯥꯛꯀꯅꯤ꯫" ꯑꯔꯨꯕꯤꯅ, "ꯑꯩꯒꯤ ꯏꯈꯨꯠꯃꯛꯅ ꯃꯥꯕꯨ ꯂꯃꯟ ꯈꯨꯝꯕꯗꯤ ꯄꯥꯝꯗꯦ꯫ ꯐꯔꯁꯨ ꯐꯠꯇ꯭ꯔꯁꯨ ꯃꯥꯅ ꯑꯩꯕꯨ ꯌꯣꯛꯄꯤꯔꯛꯄꯅꯤ꯫ ꯑꯗꯨꯅ ꯀꯅꯥꯒꯨꯝꯕ ꯑꯃꯒꯤ ꯃꯐꯝꯗ ꯃꯇꯤꯛ ꯆꯥꯕ ꯂꯃꯟ ꯈꯨꯝꯍꯟꯒꯦ ꯍꯥꯏꯗꯅ ꯑꯩꯅ ꯃꯇꯝ ꯉꯥꯏꯔꯤꯉꯩ ꯅꯪꯅ ꯊꯋꯥꯏ ꯑꯃꯕꯨ ꯀꯧꯔꯛꯄꯗꯒꯤ ꯑꯩꯅ ꯅꯪꯁꯤ ꯀꯅꯥꯅꯣ ꯍꯥꯏꯕ ꯃꯨꯟꯅ ꯈꯪꯂꯕ ꯃꯇꯨꯡ ꯅꯪꯒꯤ ꯅꯅꯥꯛꯇ ꯂꯥꯛꯈꯤꯕꯅꯤ꯫" ꯁꯤꯡꯂꯥꯏ ꯐꯥꯕꯅ, "ꯍꯥꯏꯔꯣ, ꯀꯔꯝꯕ ꯃꯈꯜꯒꯤ ꯂꯃꯜꯅꯣ ꯅꯪꯅ ꯄꯥꯝꯂꯤꯕ?" ꯑꯔꯨꯕꯤꯅ, "ꯏꯆꯤꯜ ꯏꯅꯥꯎꯁꯤꯡꯒꯤ ꯃꯐꯝꯗꯁꯨ ꯑꯩꯅ ꯑꯁꯣꯛ ꯑꯄꯟ ꯅꯪꯍꯟꯅꯤꯡꯗꯦ꯫ ꯁꯨꯞꯅꯇꯪꯒꯤ ꯃꯆꯥꯕꯨ ꯄꯣꯛꯂꯒ ꯃꯆꯥꯕꯨ ꯀꯔꯝ ꯅꯥꯎꯌꯣꯛꯅꯤ ꯈꯪꯗꯕ ꯑꯩꯒꯤ ꯄꯟꯊꯧ ꯑꯃꯗꯤ ꯏꯃꯥꯇꯣꯟꯒꯤ ꯃꯐꯝꯗ ꯀꯥꯎꯉꯝꯂꯔꯣꯏꯗꯕ ꯂꯃꯜ ꯑꯃꯈꯛ ꯈꯨꯝꯕ ꯄꯥꯝꯃꯤ꯫ ꯃꯈꯣꯏ ꯑꯅꯤꯕꯨ ꯄꯨꯟꯁꯤ ꯆꯨꯞꯄ ꯐꯃꯨꯡꯗ ꯌꯥꯇꯥꯗꯨꯅ ꯂꯦꯡꯕ ꯑꯣꯠꯄ ꯉꯝꯗ ꯂꯩꯍꯜꯂꯕ ꯃꯇꯝꯗ ꯇꯞꯅ ꯇꯞꯅ ꯃꯁꯥꯒꯤ ꯃꯔꯥꯜ ꯌꯥꯖꯔꯛꯇꯨꯅ ꯃꯈꯣꯏꯕꯨ ꯋꯥꯈꯜꯅ ꯍꯤꯡꯅ ꯍꯤꯡꯅ ꯍꯥꯠꯄꯗꯨꯅꯤ ꯑꯩꯅ ꯄꯥꯝꯂꯤꯕ꯫ ꯃꯁꯥ ꯃꯊꯟꯇ ꯁꯤꯖꯔꯒꯦ ꯍꯥꯏꯔꯕꯁꯨ ꯍꯧꯒꯠ ꯀꯥꯡꯈꯠꯄ ꯌꯥꯗꯅ ꯑꯩꯅ ꯃꯇꯝ ꯑꯗꯨꯗ ꯋꯥꯅ ꯁꯥꯡꯅ ꯈꯥꯡꯈꯤꯕꯗꯨꯒꯤ ꯃꯤꯑꯣꯠ ꯃꯤꯅꯩꯁꯤꯡ ꯑꯗꯨꯒꯨꯝ ꯃꯈꯣꯏꯁꯨ ꯐꯪꯍꯟꯕꯤꯌꯨ꯫" ꯁꯤꯡꯂꯥꯏ ꯐꯥꯕ ꯈꯪꯂꯤ ꯍꯥꯏꯕꯒꯨꯝ ꯃꯉꯛꯇꯨ ꯅꯣꯝꯃꯤ꯫ ꯑꯗꯨꯒ ꯃꯥꯅ ꯍꯥꯟꯅ ꯁꯥꯟꯅꯔꯝꯕ ꯂꯥꯏ ꯐꯠꯇꯕꯁꯤꯡꯗꯨ ꯀꯧꯔꯒ ꯑꯔꯨꯕꯤꯒꯤ ꯃꯃꯥ ꯃꯄꯥ ꯑꯅꯤꯕꯨ ꯃꯈꯣꯡ ꯃꯈꯨꯠ ꯊꯨꯗꯦꯛꯂꯨꯔꯣ, ꯑꯗꯨꯕꯨ ꯊꯋꯥꯏꯗꯤ ꯂꯧꯔꯝꯕ ꯌꯥꯔꯣꯏ ꯍꯥꯏꯗꯅ ꯊꯧꯗꯥꯗꯨꯅ ꯊꯥꯈ꯭ꯔꯦ꯫ ꯑꯔꯨꯕꯤꯒꯤ ꯃꯃꯥꯇꯣꯟ ꯃꯄꯥ ꯑꯅꯤꯗꯨ ꯂꯥꯏ ꯐꯠꯇꯕꯁꯤꯡꯗꯨꯅ ꯌꯨꯝꯊꯪꯅꯕ ꯃꯤ ꯁꯥꯗꯨꯅ ꯏꯃꯨꯡꯗꯒꯤ ꯀꯧꯊꯣꯛꯂꯒ ꯃꯈꯣꯡ ꯃꯈꯨꯠ ꯑꯅꯤꯃꯛ ꯊꯨꯗꯦꯛꯂꯒ ꯑꯃꯨꯛ ꯍꯟꯅ ꯆꯠꯄ ꯉꯝꯂꯣꯏꯗꯕ ꯃꯑꯣꯡꯗ ꯊꯝꯂꯝꯂꯤ꯫ ꯑꯗꯨ ꯄꯨꯝꯅꯃꯛ ꯁꯤꯡꯂꯥꯏ ꯐꯥꯕꯅ ꯑꯔꯨꯕꯤꯒꯤ ꯃꯐꯝꯗ ꯃꯌꯦꯛ ꯁꯦꯡꯅ ꯎꯍꯜꯂꯤ꯫ ꯇꯧꯔꯤꯕꯁꯤꯡ ꯃꯗꯨ ꯎꯕꯗ ꯑꯔꯨꯕꯤ ꯃꯍꯥꯛꯇꯤ ꯑꯄꯥꯝꯕꯗꯨ ꯐꯪꯂꯕꯗ ꯊꯃꯣꯏ ꯄꯦꯟꯅ ꯅꯣꯛꯂꯤ꯫ ꯑꯔꯨꯕꯤꯅ, "ꯍꯧꯖꯤꯛꯇꯤ ꯑꯩꯒꯤ ꯑꯄꯥꯝꯕ ꯐꯪꯂꯤ꯫ ꯃꯁꯤꯗꯒꯤ ꯍꯦꯟꯅ ꯑꯩꯒꯤ ꯏꯄꯝꯗ ꯑꯄꯦꯟꯕ ꯍꯥꯏꯕꯗꯨ ꯂꯩꯔꯔꯣꯏ꯫ ꯅꯪꯒꯤ ꯇꯧꯒꯗꯕ ꯁꯤꯟꯊꯥꯁꯤꯡꯁꯨ ꯑꯩꯅ ꯄꯥꯡꯕ ꯂꯣꯏꯔꯝꯂꯦ꯫ ꯑꯗꯨꯕꯨ ꯑꯩ ꯂꯥꯏꯔꯩꯕꯥꯛꯇ ꯀꯥꯈ꯭ꯔꯒꯦ꯫ ꯑꯃꯥꯏꯕ, ꯑꯩꯒꯤ ꯊꯋꯥꯏꯅ ꯂꯥꯏꯔꯩꯕꯥꯛ ꯌꯧꯕ ꯉꯝꯅꯕ ꯅꯪꯅ ꯊꯧꯅꯥ ꯍꯥꯞꯄꯤꯌꯨ꯫" ꯁꯤꯡꯂꯥꯏ ꯐꯥꯕꯅ, "ꯁꯣꯏꯗꯅ ꯅꯪꯅ ꯂꯥꯏꯔꯩꯕꯥꯛ ꯌꯧꯕ ꯉꯝꯅꯕ ꯑꯩꯅ ꯃꯄꯨ ꯃꯍꯥꯛꯄꯨ ꯅꯤꯡꯖꯗꯨꯅ ꯅꯪꯕꯨ ꯃꯐꯝꯗꯨ ꯌꯧꯅꯕ ꯆꯠꯍꯟꯒꯅꯤ꯫ ꯑꯔꯨꯕꯤ, ꯉꯁꯤꯗꯤ ꯅꯪꯅ ꯑꯁꯤꯕ ꯊꯋꯥꯏ ꯑꯣꯏꯔꯕꯁꯨ ꯑꯩꯅ ꯅꯪꯒꯤ ꯅꯐꯝꯗꯒꯤ ꯄꯔꯥ ꯀꯌꯥ ꯇꯝꯍꯧꯔꯦ꯫ ꯑꯁꯤꯕ ꯅꯤꯡꯉꯝꯗ꯭ꯔꯕ ꯊꯋꯥꯏ ꯈꯨꯗꯤꯡꯃꯛ ꯐꯠꯇꯕ ꯅꯠꯇꯦ꯫ ꯑꯗꯨꯒ ꯃꯤ ꯑꯃꯒꯤ ꯊꯋꯥꯏꯁꯦ ꯀꯌꯥꯒꯤ ꯃꯇꯤꯛ ꯃꯒꯨꯟ ꯂꯩ ꯍꯥꯏꯕꯁꯨ ꯅꯪꯅ ꯑꯩꯒꯤ ꯏꯐꯝꯗ ꯇꯥꯛꯄꯤꯔꯤ꯫ ꯅꯪꯅ ꯅꯪꯒꯤ ꯏꯃꯥ ꯏꯄꯥꯒꯤ ꯊꯋꯥꯏ ꯂꯧꯗ ꯃꯈꯣꯏꯒꯤ ꯊꯋꯥꯏꯕꯨ ꯀꯟꯗꯨꯅ ꯃꯁꯥꯒꯤ ꯃꯔꯥꯜ ꯃꯁꯥꯅ ꯌꯥꯖꯍꯟꯕ, ꯃꯁꯤꯅ ꯈ꯭ꯋꯥꯏꯗꯒꯤ ꯃꯇꯤꯛ ꯆꯥꯕ ꯆꯩꯔꯥꯛ ꯍꯥꯏꯕꯗꯨ ꯑꯣꯏꯔꯤ꯫ ꯑꯩꯁꯨ ꯑꯃꯥꯏꯕ ꯍꯩꯇꯣꯟꯒꯤ ꯊꯋꯥꯏ ꯂꯧꯒꯦ ꯈꯜꯂꯨꯔꯤ, ꯉꯥꯏꯍꯥꯛꯀꯤ ꯑꯁꯥꯎꯕꯅ꯫ ꯑꯗꯨꯕꯨ ꯑꯩ ꯃꯥꯒꯤ ꯊꯋꯥꯏ ꯂꯧꯔꯔꯣꯏ꯫ ꯉꯁꯤ ꯍꯥꯏꯕ ꯅꯨꯃꯤꯠꯁꯤꯗꯒꯤ ꯃꯥꯒꯤ ꯃꯐꯝꯗ ꯑꯌꯦꯠ ꯑꯄꯜ ꯑꯃꯨꯛ ꯍꯟꯅ ꯄꯤꯔꯔꯣꯏ꯫ ꯑꯩꯅ ꯅꯣꯡꯈꯥꯏꯕꯒꯤ ꯊꯋꯥꯏ ꯂꯧꯈꯤꯕꯗꯨꯅ ꯃꯥꯒꯤ ꯃꯊꯛꯇ ꯂꯃꯜ ꯁꯤꯡꯕ ꯁꯛꯂꯒꯦ꯫ ꯑꯔꯨꯕꯤ ꯃꯥꯏꯊꯣꯡꯗꯣ ꯃꯃꯣꯟ ꯅꯣꯛꯂꯒ, "ꯑꯗꯨꯃꯛꯅꯤ ꯑꯩꯒꯤ ꯑꯄꯥꯝꯕꯁꯨ ꯑꯃꯥꯏꯕ꯫ ꯍꯧꯖꯤꯛꯇꯤ ꯑꯩ ꯆꯠꯂꯒꯦ, ꯅꯣꯡꯁꯤꯅ ꯉꯥꯟꯗ꯭ꯔꯤꯉꯩ꯫" ꯁꯤ ꯍꯥꯏꯔꯝꯂꯒ ꯑꯔꯨꯕꯤꯒꯤ ꯊꯋꯥꯏꯗꯨ ꯃꯐꯝꯗꯨꯗꯒꯤ ꯃꯥꯡꯈ꯭ꯔꯦ꯫ ꯁꯤꯡꯂꯥꯏ ꯐꯥꯕꯅ ꯑꯔꯨꯕꯤꯒꯤ ꯊꯋꯥꯏ ꯑꯗꯨꯅ ꯏꯪꯅ ꯆꯤꯛꯅ ꯂꯩꯖꯅꯕ ꯃꯄꯨ ꯃꯥꯒꯤ ꯃꯐꯝꯗ ꯈꯨꯔꯨꯝꯖꯔꯕ ꯃꯇꯨꯡ, ꯃꯥꯅ ꯍꯥꯟꯅ ꯁꯥꯟꯅꯔꯝꯕ ꯂꯥꯏꯁꯤꯡ ꯑꯗꯨꯁꯨ ꯂꯣꯏꯁꯤꯟꯗꯨꯅ ꯃꯥꯒꯤ ꯃꯥꯒꯤ ꯃꯐꯝꯗ ꯍꯜꯍꯟꯈ꯭ꯔꯦ꯫ ꯁꯣꯝꯗꯅ ꯑꯃꯥꯏꯕ ꯍꯩꯇꯣꯟꯗꯨ ꯃꯥꯅ ꯋꯥꯈꯜ ꯇꯥꯔꯛꯄꯗ ꯅꯣꯡꯈꯥꯏꯕ ꯃꯍꯥꯛꯀꯤ ꯊꯋꯥꯏꯁꯨ ꯃꯄꯨꯡ ꯐꯥꯅ ꯁꯤꯡꯂꯥꯏ ꯐꯥꯕꯅ ꯂꯣꯏꯁꯤꯜꯂꯝꯂꯦ꯫ ꯍꯩꯇꯣꯟꯒꯤ ꯃꯅꯥꯎ ꯅꯤꯄꯥ ꯑꯇꯣꯝꯕꯗꯨꯁꯨ ꯑꯔꯨꯕꯤꯕꯨ ꯎꯔꯨꯕꯗꯒꯤ ꯅꯨꯃꯤꯠꯇꯨꯗ ꯋꯥꯟꯊꯕ ꯍꯧꯈꯤꯕꯗꯒꯤ ꯉꯥꯏꯍꯥꯛ ꯂꯩꯇ ꯃꯈꯣꯜ ꯑꯍꯧꯕ ꯑꯃꯐꯥꯎ ꯇꯥꯕ ꯌꯥꯗ ꯃꯁꯥꯗꯨ ꯑꯉꯥꯎ ꯂꯩꯅꯥ ꯍꯧꯕꯒꯨꯝ ꯆꯞ ꯆꯞ ꯇꯤꯡꯊꯣꯛꯇꯨꯅ ꯂꯥꯛꯅꯕ ꯍꯥꯏꯕꯗꯨ ꯑꯣꯏꯔꯤ꯫ ꯁꯤꯔ ꯐꯥꯎꯕ ꯀꯣꯛꯄ ꯉꯝꯂꯔꯣꯏꯗꯕ ꯂꯩꯅꯥ ꯑꯃ ꯃꯁꯥꯗ ꯌꯥꯎꯈ꯭ꯔꯦ꯫ ꯑꯃꯥꯏꯕ ꯍꯩꯇꯣꯟ ꯃꯍꯥꯛꯁꯨ ꯑꯔꯨꯕꯤꯅ ꯃꯃꯥꯏꯗ ꯈꯣꯠꯂꯝꯕ ꯃꯐꯝꯗꯨ ꯃꯨꯁꯤꯟ ꯃꯨꯗ ꯍꯤꯗꯥꯛ ꯂꯥꯡꯊꯛ ꯐꯅ ꯇꯧꯔꯕꯁꯨ ꯀꯣꯛꯎ ꯌꯥꯗ ꯄꯨꯟꯁꯤ ꯀꯣꯟꯅꯗꯨꯅ ꯑꯗꯨꯃꯛ ꯂꯩꯈ꯭ꯔꯦ꯫ ꯑꯃꯥꯏꯕ ꯍꯩꯇꯣꯟ ꯃꯥꯅ ꯃꯃꯥꯡꯉꯩ ꯇꯧꯈꯤꯕ ꯐꯠꯇꯕꯁꯤꯡꯗꯨ ꯃꯁꯥ ꯃꯊꯟꯇ ꯃꯔꯥꯜ ꯌꯥꯖꯔꯛꯂꯤ꯫ ꯍꯧꯖꯤꯛꯇꯤ ꯃꯥꯅ ꯆꯤꯡꯂꯥꯏ ꯐꯥꯕꯒꯤ ꯃꯐꯝꯗ ꯂꯃꯜ ꯈꯨꯝꯕꯁꯨ ꯉꯝꯂꯔꯣꯏ꯫ ꯃꯥꯅ ꯇꯔꯥꯏꯅ ꯈꯜꯂꯨꯕ ꯆꯤꯡꯂꯥꯏ ꯐꯥꯕ ꯑꯆꯝꯕ ꯃꯤ ꯑꯃ ꯅꯠꯇ꯭ꯔꯦ ꯈꯪꯕꯗꯒꯤ ꯃꯥꯒꯤ ꯈꯣꯡꯐꯝꯁꯨ ꯍꯟꯗꯣꯛꯈ꯭ꯔꯦ꯫ ꯑꯗꯨꯒ ꯃꯍꯥꯛ ꯃꯃꯥꯏꯒꯤ ꯗꯥꯛꯐꯝ ꯑꯗꯨꯅ ꯏꯀꯥꯏꯕꯅ ꯏꯃꯨꯡꯗꯒꯤ ꯃꯄꯥꯜ ꯊꯣꯛꯇ ꯑꯃꯥꯏꯕ ꯍꯥꯏꯕ ꯁꯤꯟꯐꯝ ꯑꯁꯤꯁꯨ ꯊꯥꯗꯣꯛ ꯃꯍꯥꯛꯀꯤ ꯀꯥꯗꯒꯤ ꯍꯦꯟꯈꯤꯗ꯭ꯔꯤ꯫ ꯁꯤꯡꯂꯥꯏ ꯐꯥꯕ ꯃꯍꯥꯛꯇꯤ ꯍꯦꯟꯅ ꯍꯦꯟꯅ ꯃꯃꯤꯡ ꯆꯠꯇꯨꯅ ꯂꯩꯄꯥꯛ ꯃꯤꯌꯥꯝꯒꯤ ꯊꯧꯒꯜ ꯇꯧꯗꯨꯅ ꯃꯥꯒꯤ ꯂꯣꯏꯅꯕꯤ ꯊꯝꯕꯥꯜ ꯑꯃꯗꯤ ꯃꯆꯥꯁꯤꯡꯗꯨꯒ ꯅꯨꯡꯉꯥꯏꯅ ꯄꯨꯟꯁꯤ ꯂꯦꯟꯈ꯭ꯔꯦ꯫ ꯃꯇꯥꯡ ꯑꯁꯤꯗ ꯁꯤꯡꯂꯥꯏ ꯐꯥꯕꯒꯤ ꯂꯥꯏꯔꯤꯛ ꯍꯥꯏꯔꯤꯕ ꯋꯥꯔꯤꯁꯦ ꯃꯄꯨꯡ ꯐꯥꯅ ꯂꯣꯏꯁꯤꯟꯖꯔꯤ꯫ ꯃꯌꯥꯝꯅ ꯋꯥꯔꯤꯁꯦ ꯇꯥꯕꯤꯔꯕ ꯃꯇꯨꯡꯗ ꯑꯗꯣꯝꯒꯤ ꯃꯣꯠ ꯀꯃꯦꯟꯗ ꯐꯣꯡꯗꯣꯛꯄꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯏꯀꯣꯛ ꯅꯣꯟꯅ ꯈꯨꯔꯨꯝꯖꯔꯤ꯫